ꯆꯦꯅꯦꯜ ꯁꯤꯅ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯌꯥꯝꯒꯤ ꯑꯋꯥ ꯄꯣꯊꯥꯕꯗ ꯉꯥꯏꯍꯥꯛꯇ ꯑꯣꯏꯔꯕꯁꯨ ꯃꯇꯦꯡ ꯄꯥꯡꯖꯕ ꯑꯣꯏꯅ ꯀ꯭ꯋꯥꯛꯀꯤ ꯁꯦꯕꯣꯛ ꯍꯥꯏꯕ ꯋꯥꯔꯤꯗꯨꯒꯤ ꯐꯨꯜ ꯁ꯭ꯇꯣꯔꯤ ꯄꯨꯗꯨꯅ ꯂꯥꯛꯆꯔꯤ꯫ ꯋꯥꯔꯤꯁꯤ ꯃꯌꯥꯝ ꯄꯨꯟꯅ ꯑꯃꯨꯛ ꯇꯥꯃꯤꯟꯅꯔꯁꯤ꯫ ꯃꯃꯥꯡꯉꯩꯗ ꯀꯄꯤꯂꯥ ꯀꯧꯕ ꯗꯦꯁ ꯑꯃꯗ ꯅꯤꯡꯊꯧ ꯑꯃ ꯄꯥꯜꯂꯝꯃꯤ꯫ ꯃꯍꯥꯛꯅ ꯅꯤꯡꯊꯧ ꯑꯣꯏꯗꯨꯅ ꯄꯥꯜꯂꯛꯄ ꯃꯇꯝ ꯑꯗꯨꯗ ꯃꯍꯥꯛ ꯔꯥꯅꯤ ꯌꯥꯎꯗꯅ ꯅꯤꯡꯊꯧ ꯑꯣꯏꯈꯤꯕꯅꯤ꯫ ꯅꯤꯡꯊꯧ ꯑꯁꯤꯒꯤ ꯃꯃꯤꯡꯗꯤ ꯁꯔꯕꯟ ꯍꯥꯏꯅ ꯀꯧꯏ꯫ ꯃꯍꯥꯛꯅ ꯃꯥꯒꯤ ꯔꯥꯅꯤ ꯑꯣꯏꯅꯕ ꯔꯥꯅꯤ ꯃꯇꯤꯛ ꯆꯥꯕ ꯑꯃꯇꯪ ꯊꯤꯔꯛꯈꯤ꯫ ꯃꯥꯒꯤ ꯑꯅꯤꯡꯕ ꯅꯨꯡꯁꯤꯖꯕꯤ ꯔꯥꯅꯤ ꯑꯣꯏꯕ ꯌꯥꯕ ꯃꯑꯣꯡ ꯇꯥꯕꯤ ꯔꯥꯖ ꯀꯩꯅꯥ ꯑꯃꯠꯇ ꯊꯦꯡꯅꯗ꯭ꯔꯕꯗ ꯃꯍꯥꯛ ꯃꯊ꯭ꯋꯥꯏ ꯌꯥꯝꯅ ꯋꯥꯖꯔꯝꯃꯤ꯫ ꯃꯍꯥꯛꯅ ꯁꯒꯣꯜ ꯇꯣꯡꯗꯨꯅ ꯂꯩꯕꯥꯛ ꯂꯩꯕꯥꯛꯇ ꯆꯠꯇꯨꯅ ꯄꯥꯝꯖꯕꯤ ꯔꯥꯅꯤ ꯊꯤꯕ ꯍꯧꯔꯛꯈꯤ꯫ ꯑꯗꯨꯕꯨ ꯃꯊꯃꯣꯏꯅ ꯄꯥꯝꯖꯕ ꯑꯃꯠꯇ ꯊꯦꯡꯅꯈꯤꯗꯦ꯫ ꯃꯍꯥꯛꯅ ꯊꯦꯡꯅꯈꯤꯕꯁꯤꯡ ꯑꯗꯨꯗꯤ ꯃꯁꯛ ꯃꯇꯧꯗꯤ ꯌꯥꯝꯅ ꯐꯖꯕ, ꯌꯦꯡꯕꯗ ꯄꯨꯛꯅꯤꯡ ꯍꯨꯅꯕꯒꯤ ꯃꯁꯛ ꯑꯣꯏꯕꯤ ꯉꯥꯛꯇꯅꯤ꯫ ꯑꯗꯨꯕꯨ ꯅꯤꯡꯊꯧ ꯁꯔꯕꯟꯒꯤ ꯄꯨꯛꯅꯤꯡꯗꯗꯤ ꯃꯈꯣꯏ ꯈꯨꯗꯤꯡꯃꯛ ꯀꯩ ꯑꯃꯣꯝꯒꯨꯝ ꯎꯈꯤ꯫ ꯑꯗꯨꯅ ꯃꯍꯥꯛꯅ ꯃꯈꯣꯏ ꯄꯨꯝꯅꯃꯛꯄꯨ ꯃꯥꯒꯤ ꯔꯥꯅꯤ ꯑꯣꯏꯒꯦ ꯍꯥꯏꯈꯤꯗꯦ꯫ ꯔꯥꯖꯀꯨꯃꯥꯔꯤꯁꯤꯡ ꯑꯗꯨꯅꯗꯤ ꯃꯍꯥꯛꯄꯨ ꯌꯥꯝꯅ ꯄꯥꯝꯖꯔꯝꯃꯤ꯫ ꯅꯤꯡꯊꯧ ꯑꯁꯤꯅ ꯃꯈꯣꯏ ꯄꯨꯝꯅꯃꯛꯄꯨ ꯍꯟꯅ ꯌꯦꯡꯕꯤꯗ꯭ꯔꯕꯗ ꯔꯥꯖꯀꯨꯃꯥꯔꯤꯁꯤꯡ ꯑꯗꯨꯒꯤ ꯊꯃꯣꯏꯗ ꯋꯥꯔꯧꯕ ꯁꯥꯎꯅꯤꯡꯕ ꯄꯣꯛꯈꯤ꯫ ꯃꯈꯣꯏꯅ ꯈꯜꯂꯤ, ꯅꯤꯡꯊꯧ ꯑꯁꯤ ꯃꯃꯤꯠ ꯇꯥꯡꯕ ꯃꯤ ꯑꯣꯏꯔ ꯃꯥꯜꯂꯦ, ꯁꯣꯏꯗꯅ ꯃꯍꯥꯛ ꯃꯃꯤꯠ ꯇꯥꯡꯒꯅꯤ꯫ ꯑꯁꯨꯛ ꯌꯥꯝꯈ꯭ꯔꯕ ꯂꯩꯕꯥꯛꯁꯤꯡꯁꯤꯒꯤ ꯔꯥꯖ ꯀꯩꯅꯥꯁꯤꯡ ꯑꯁꯤꯕꯨ ꯃꯥꯅ ꯑꯄꯥꯝꯕ ꯑꯃꯠꯇ ꯌꯥꯎꯗꯦ ꯍꯥꯏꯔꯤꯕꯁꯤ ꯃꯥꯒꯤ ꯑꯁꯣꯏꯕ ꯑꯃ ꯂꯩꯔꯝꯒꯅꯤ, ꯑꯗꯨꯅ ꯇꯧꯔꯤꯕꯅꯤ ꯈꯟꯅꯩ꯫ ꯑꯁꯨꯝꯅ ꯂꯩꯔꯛꯄ ꯃꯇꯝ ꯑꯗꯨꯗ ꯅꯣꯡꯃ ꯃꯣꯟꯄꯨꯔꯤ ꯀꯧꯕ ꯂꯩꯕꯥꯛꯇ ꯊꯨꯡꯂꯨꯔꯦ꯫ ꯂꯩꯕꯥꯛ ꯑꯁꯤꯗ ꯄꯥꯟꯕ ꯅꯤꯡꯊꯧ ꯑꯁꯤꯒꯤ ꯃꯃꯤꯡꯅ ꯙꯔꯃꯗꯥꯁ ꯀꯧꯏ꯫ ꯃꯍꯥꯛꯀꯤ ꯃꯆꯥꯅꯨꯄꯤ ꯔꯥꯖꯀꯨꯃꯥꯔꯤ ꯑꯃ ꯂꯩ꯫ ꯃꯍꯥꯛꯀꯤ ꯃꯃꯤꯡꯅ ꯄꯨꯏꯅꯕꯇꯤ ꯀꯧꯏ꯫ ꯁꯔꯕꯟ ꯀꯧꯕ ꯅꯤꯡꯊꯧꯅ ꯃꯣꯟꯄꯨꯔꯤ ꯂꯩꯕꯥꯛ ꯌꯧꯔꯛꯇꯨꯅ ꯀꯣꯅꯨꯡ ꯆꯪꯂꯛꯂꯦ꯫ ꯃꯍꯥꯛꯅ ꯅꯤꯡꯊꯧ ꯈꯨꯔꯨꯝꯖꯔꯦ꯫ ꯅꯤꯡꯊꯧ ꯑꯗꯨꯅ ꯍꯪꯂꯛꯈꯤ, ꯂꯦꯡꯕꯤꯔꯛꯏꯕ ꯏꯕꯨꯡꯉꯣ, ꯅꯪꯕꯨ ꯀꯔꯝꯕ ꯂꯩꯕꯥꯛꯇꯒꯤꯅꯣ, ꯀꯔꯤ ꯊꯕꯛ ꯂꯩꯕꯒꯦ ꯍꯪꯂꯕꯗ ꯁꯔꯕꯟ ꯀꯧꯕ ꯅꯤꯡꯊꯧꯅ, ꯃꯍꯥꯔꯥꯖ, ꯑꯩꯍꯥꯛ ꯀꯄꯤꯂꯥ ꯗꯦꯁꯇꯒꯤꯅꯤ, ꯂꯩꯕꯥꯛ ꯑꯗꯨꯒꯤ ꯔꯥꯖꯀꯨꯃꯥꯔꯅꯤ꯫ ꯅꯅꯥꯏꯅ ꯏꯄꯥ ꯂꯩꯈꯤꯗꯕꯗꯒꯤ ꯂꯩꯕꯥꯛ ꯑꯗꯨꯒꯤ ꯅꯤꯡꯊꯧ ꯑꯣꯏꯗꯕ ꯌꯥꯗꯗꯨꯅ ꯅꯤꯡꯊꯧ ꯑꯣꯏꯖꯔꯦ꯫ ꯑꯗꯨꯕꯨ ꯉꯁꯤ ꯐꯥꯎꯕ ꯔꯥꯅꯤ ꯂꯩꯖꯗ꯭ꯔꯤ꯫ ꯃꯔꯝ ꯑꯁꯤ ꯂꯩꯕꯅ ꯑꯩꯍꯥꯛꯀꯤ ꯔꯥꯅꯤ ꯑꯣꯏꯕ ꯌꯥꯕ ꯃꯇꯤꯛ ꯆꯥꯕꯤ ꯔꯥꯖꯀꯨꯃꯥꯔꯤ ꯑꯃꯇꯪ ꯌꯦꯡꯖꯒꯦ ꯍꯥꯏꯗꯨꯅ ꯂꯩꯕꯥꯛ ꯂꯩꯕꯥꯛ ꯈꯨꯗꯤꯡꯗ ꯆꯠꯆꯔꯛꯄꯅꯤ꯫ ꯑꯗꯨꯕꯨ ꯉꯁꯤ ꯐꯥꯎꯕ ꯑꯩꯅ ꯄꯥꯝꯖꯕ ꯅꯨꯡꯁꯤꯕ ꯑꯃꯠꯇ ꯊꯦꯡꯅꯖꯗꯕꯗꯒꯤ ꯃꯍꯥꯔꯥꯖꯒꯤ ꯀꯣꯅꯨꯡ ꯑꯁꯤꯗ ꯌꯧꯔꯛꯏꯕꯁꯤꯅꯤ꯫ ꯑꯁꯨꯝ ꯍꯥꯏꯅ ꯃꯄꯨꯛꯅꯤꯡꯒꯤ ꯑꯋꯥꯕ ꯋꯥꯐꯝꯗꯨ ꯑꯊꯨꯞꯄ ꯂꯩꯇꯅ ꯅꯤꯡꯊꯧ ꯑꯗꯨꯒꯤ ꯃꯐꯝꯗ ꯋꯥꯔꯤ ꯁꯥꯔꯕꯗ ꯅꯤꯡꯊꯧ ꯑꯗꯨꯅ ꯍꯥꯏꯔꯛꯈꯤ, ꯏꯕꯨꯡꯉꯣꯗꯤ ꯀꯄꯤꯂꯥ ꯗꯦꯁꯀꯤ ꯅꯤꯡꯊꯧ ꯑꯣꯏꯔꯦ꯫ ꯑꯗꯨ ꯑꯣꯏꯔꯕꯗꯤ ꯉꯁꯤꯗꯤ ꯑꯩꯒꯤ ꯑꯁꯤꯗ ꯆꯥꯛ ꯆꯥꯕꯤꯔꯣ, ꯑꯗꯨꯒ ꯑꯃꯨꯛ ꯆꯠꯄꯤꯅꯤꯡꯕ ꯂꯩꯕꯥꯛꯁꯤꯡꯗ ꯆꯠꯄꯤꯌꯨ ꯍꯥꯏꯔꯗꯨꯅ ꯃꯅꯥꯏꯁꯤꯡꯗ ꯅꯤꯡꯊꯧꯒꯤ ꯆꯥꯛ ꯅꯤꯡꯊꯤꯅ ꯁꯦꯝꯃꯨ ꯍꯥꯏꯔꯛꯈꯤ꯫ ꯅꯤꯡꯊꯧꯒꯤ ꯋꯥꯗꯨ ꯇꯥꯔꯒ ꯃꯅꯥꯏꯁꯤꯡ ꯑꯗꯨꯅ ꯂꯥꯛꯂꯤꯕ ꯅꯤꯄꯥ ꯑꯁꯤ ꯀꯄꯤꯂꯥ ꯗꯦꯁꯀꯤ ꯅꯤꯡꯊꯧꯅꯤ ꯍꯥꯏꯔꯤ꯫ ꯑꯗꯨꯅ ꯃꯥꯒꯤ ꯆꯥꯅꯕ ꯈꯔ ꯅꯤꯡꯊꯤꯅ ꯂꯥꯡꯁꯤ ꯈꯟꯅꯗꯨꯅ ꯃꯗꯨꯒꯤꯗꯃꯛꯇ ꯁꯦꯝ ꯁꯥꯗꯨꯅ ꯍꯣꯠꯅꯔꯤꯕꯗꯨ ꯎꯔꯒ ꯔꯥꯖꯀꯨꯃꯥꯔꯤꯅ ꯃꯅꯥꯏꯁꯤꯡꯗ ꯊꯣꯡ ꯊꯥꯛꯂꯤꯕꯁꯤꯡ ꯑꯗꯨ ꯌꯦꯡꯂꯒ ꯏꯕꯨꯡꯁꯤꯡꯅ ꯌꯥꯝꯅ ꯅꯤꯡꯊꯤꯅ ꯍꯣꯠꯅꯔꯤꯕ ꯑꯁꯤꯕꯨ ꯀꯔꯝꯕ ꯑꯇꯣꯞꯄ ꯃꯤꯑꯣꯏ ꯊꯨꯡꯂꯕꯒꯦ ꯍꯪꯂꯛꯈꯤ꯫ ꯃꯗꯨꯗ ꯄꯨꯖꯥꯔꯤꯁꯤꯡ ꯑꯗꯨꯅ, ꯏꯕꯦꯝꯃ, ꯀꯄꯤꯂꯥ ꯗꯦꯁꯀꯤ ꯅꯤꯡꯊꯧꯅꯤ ꯍꯥꯏꯕ ꯅꯤꯄꯥ ꯑꯃ ꯂꯥꯛꯏ꯫ ꯃꯍꯥꯛ ꯄꯥꯈꯪꯅꯤ꯫ ꯃꯥꯒꯤ ꯔꯥꯅꯤ ꯑꯣꯏꯕ ꯌꯥꯕ ꯑꯐꯕ ꯀꯨꯃꯥꯔꯤ ꯊꯤꯔꯛꯄꯅꯤ ꯍꯥꯏꯅ ꯏꯅꯤꯡꯊꯧꯗ ꯇꯝꯃꯤ꯫ ꯃꯗꯨꯗ ꯏꯅꯤꯡꯊꯧꯅ ꯅꯤꯡꯊꯧꯅꯤ ꯍꯥꯏꯕꯗꯨꯗ ꯃꯥꯒꯤ ꯆꯥꯅ ꯊꯛꯅꯕ ꯅꯤꯡꯊꯤꯅ ꯂꯥꯡꯉꯨ ꯍꯥꯏꯅ ꯅꯅꯥꯏ ꯑꯩꯈꯣꯏꯗ ꯇꯥꯛꯄꯤꯗꯨꯅ ꯂꯥꯡꯖꯔꯤꯕꯅꯤ ꯍꯥꯏꯔꯛꯈꯤ꯫ ꯋꯥꯗꯨ ꯇꯥꯔꯒ ꯄꯨꯏꯅꯕꯇꯤ ꯀꯧꯕꯤ ꯏꯕꯦꯝꯃꯁꯤꯅ ꯈꯜꯂꯤ, ꯑꯩꯅ ꯉꯁꯤ ꯃꯪꯗ ꯇꯥꯛꯄꯤꯔꯝꯕ, ꯍꯦ ꯏꯕꯦꯝꯃ ꯄꯨꯏꯅꯕꯇꯤ, ꯅꯍꯥꯛꯇꯤ ꯅꯍꯥꯟ ꯃꯈꯩ ꯅꯪꯒꯤ ꯅꯈꯣꯡ ꯅꯥꯝꯃ ꯁꯣꯏꯅꯥꯏꯗꯨꯅ ꯂꯩꯕꯗꯒꯤ ꯅꯍꯥꯛꯄꯨ ꯔꯥꯖꯀꯨꯃꯥꯔ ꯀꯅꯥꯒꯨꯝꯕ ꯑꯃꯠꯇꯅ ꯌꯦꯡꯕꯤꯗ꯭ꯔꯕꯗ ꯅꯪꯅ ꯅꯄꯨꯛꯅꯤꯡ ꯅꯨꯡꯁꯤꯔꯗꯨꯅ ꯁꯦꯝꯕꯤꯕ ꯃꯄꯨꯕꯨ ꯋꯥꯔꯧꯔꯗꯨꯅ ꯀꯞꯆꯕ ꯑꯃꯗꯤ ꯂꯝ ꯑꯁꯤꯕꯨ ꯀꯣꯜꯂꯤꯕꯤ ꯄꯨꯛꯁ꯭ꯔꯤ ꯀꯧꯕꯤ ꯂꯩꯔꯦꯝꯕꯤ ꯑꯩꯕꯨ ꯅꯨꯃꯤꯠ ꯈꯨꯗꯤꯡꯒꯤ ꯑꯍꯤꯡ ꯅꯨꯡꯊꯤꯜ ꯅꯥꯏꯗꯅ ꯈꯨꯔꯨꯝꯖꯔꯗꯨꯅ, ꯏꯃꯥ, ꯑꯩꯒꯤ ꯈꯣꯡ ꯅꯥꯝꯃ ꯁꯣꯏꯔꯤꯕꯁꯤ ꯐꯍꯟꯕꯤꯗꯨꯅ ꯅꯅꯥꯏꯒꯤ ꯏꯄꯨꯔꯣꯏꯕ ꯄꯤꯅꯕꯤꯌꯨ ꯍꯥꯏꯅ ꯅꯤꯡꯖꯕꯗꯨ ꯅꯃꯥꯏꯅ ꯌꯦꯡꯕ ꯉꯝꯗꯗꯨꯅ ꯅꯪꯒꯤ ꯅꯄꯨꯔꯣꯏꯕ ꯑꯣꯏꯒꯗꯕ ꯅꯤꯄꯥ ꯑꯗꯨ ꯄꯨꯗꯨꯅ ꯂꯥꯛꯀꯅꯤ꯫ ꯑꯗꯨꯒ ꯅꯍꯥꯛꯅ ꯃꯍꯥꯛꯄꯨ ꯍꯦꯛ ꯎꯖꯕꯒ
nangi soinairaba nakhong adusu pharagani mahak aduni imana nangi na puroiba oina pusilakadoribasi asumna takpirambadu hek ningsinglaktuna mahak imungdagi mapanda thorakli konungda mapa ningthauga phaminaduna leiriba Kapila Deski ningthau macha adugi maithong adu hek ujabaga Rajkumari gi soinairamba pumnamak phakri matau aduda Rajkumari ngakpana thengkri mahakna puksri leirembina mamangda taklambadu soidre asum khanjaduna mahak ikai ki pumnamak thadokduna mapa ningthauga phaminariba Rajkumar ningthau oiraba Sarban gi makhongda turaduna hekre hengna kapladuna haijarakhi ibungo nahak lengbirakduna nanaibu thibirakpada awaba kaya thengnabiramgani nanaisu ibungo bu ngaijabada punsi asi nongmata miludaki pirang kangdana laijaraklabani haiduna kapchakhi magi matawadu uzaraga mapa ningthawadu ngakpana thengki nan makai masana makhong soinaiduna leiramlaga lagliba ningthaw sibu ubadagi mahaki soinaramba pumnamak pharaduna Rajkumar asida nahakpu ngaijarakpada nongmata milu pirang kangkhidi hairibasinadi makhoi ani asi mapok masak khangnaba haibadura khali Sarban kauba ningthaw aduna Rajkumari bu kongkhat piraduna Rajkumari gi matau yengjaraga Rajkumar adusu ningthaw adugi mamangda kapthorakle makhoi ani gi mawong matau yengjaraga ningthaw aduna ibungo ningthaw ngasidi ipa yamna pele nakhoi animak luhongbiduna isagi awongon punamak tambiduna nahaki naraibak tana thinbigani haiduna ningthaw aduna nungaiba henkhiduna kaplai aduga sumna sukhalli aigi sa sina oiramleba phibam asidi makhoi anigi matam wali khanduna oiramba tare asumna sonjaki nomidaduda sai sing saraba matungda laibak pungjau thiladuna Rajkumari puinabadibu Kapila Deski ningthaw Sarbanda luhonglagani lauthokhi laibadudha leiriba praja pumnamakna Rajkumari asibu asuki matik luna sana khanjai makhoi mayamna khanai aikhogi ibema puinabadi kaubi Rajkumari di masak matau haire magumna phajaba leitabani marasi magun haire magumna rashi leibi yaudabini miyok misan punamakta yenglubada magumi Rajkumari yaudri mahaki asoiba haibabu makhong nama soinaiba adutani khara mana mu hairakhi mabu longani hairiba ningthaw adubu angawbo oirabara makhong soinarabi aduna matau karamna rani ohingadoribano magdo soidana angawbo natraga sono subo oirangani hainai khara mana ibem hoi magi bu tamlamlabadi atek boisunu akai boisunu makhogi thamoidadi mahak aduna athoibani khanaribani adunabu nangi namida aduna ingonda palamlabadi hainaribani hairakhi aduga makhoi ngangnariba pumnamaktu walauna nongnakhi laibaga aduda lairiba mioi pumnamak makhogi Rajkumari aduna matau karamna mahakna luhonggadoribano mahaki makhongdi soinaibani yenglusi haiduna ningthaugi chawkhraba mandob adu mina sona tinkhi bor thokpa matam oiraduna Sarban kauba ningthaw aduna borgi phijol seladuna long phanda phangkhre madugi tungda kaina thokpa matam oiraktuna poinabati kaubi Raj kaina aduna makhutta lei pareng pairaduna mabungo da hungna naba chalibadu tilliba miyam aduna ujaraga angakpaga loina ngangngarakhi ngasi ekhoina uriba mawong asibu karino aikhogi bemadi makhong nama soinaiduna leibani aduga ngasidi karisu tawdana lay koiri magi mawong asi angakpani mangu mathabakni ngangnai sonai miyam aduna asomna hainai matik sai bor oiriba ningthaw asina magunna maron ama leiriba masakna maron ama phajariba masak matau magun henaba leitana ningthijai sonaduna leinakhi lohongmadu loirabada mapa ningthawna Sarban yengladuna ibungo nakhoi ani leithoklo hayeng nong hek ngan baga aigi laibaki praja pumna makaloina na ipana nakhoi bu naraibak yauna bathin bigani aduga tilliba praja singadu da ningthaw aduna sumna hairakhi aigi nung sijaraba praja ipa isa pumna mak hayeng si aigi isa nupi Rajkumari si
ꯔꯥꯖꯀꯨꯃꯥꯔꯒꯤ ꯂꯩꯕꯥꯛꯇ ꯊꯤꯟꯕ ꯇꯥꯔꯦ꯫ ꯑꯗꯨꯅ ꯈꯔ ꯀꯟꯕ ꯆꯠꯄꯗ ꯉꯝꯒꯗꯕ ꯄꯨꯝꯅꯃꯛꯅ ꯑꯌꯨꯛ ꯉꯟꯅ ꯆꯥꯛ ꯆꯥꯕꯤꯔꯒ ꯁꯃꯨ ꯁꯒꯣꯜ ꯗꯣꯂꯥꯏ ꯇꯣꯡꯗꯨꯅ ꯀꯩꯅꯥ ꯊꯤꯟꯕ ꯆꯠꯀꯗꯕꯅꯤ ꯍꯥꯏꯔꯛꯈꯤ꯫ ꯅꯤꯡꯊꯧꯒꯤ ꯋꯥꯗꯨ ꯇꯥꯔꯒ ꯄ꯭ꯔꯖꯥꯁꯤꯡꯗꯨ ꯌꯥꯝꯅ ꯍꯔꯥꯎꯅ ꯆꯠꯀꯅꯤ ꯍꯥꯏꯅꯩ꯫ ꯅꯤꯡꯊꯧ ꯑꯁꯤꯅ ꯄ꯭ꯔꯖꯥꯁꯤꯡꯗ ꯍꯥꯏꯔꯛꯈꯤ, ꯄ꯭ꯔꯖꯥꯁꯤꯡꯒꯤ ꯃꯅꯨꯡꯗ ꯁꯒꯣꯜꯒꯤ ꯗꯣꯂꯥꯏ ꯂꯩꯕ ꯌꯥꯎꯔꯕꯗꯤ ꯅꯤꯡꯊꯤꯅ ꯁꯦꯝꯖꯤꯟꯕꯤꯗꯨꯅ ꯄꯨꯔꯛꯀꯗꯧꯕꯅꯤ꯫ ꯀꯣꯅꯨꯡꯒꯤ ꯂꯩꯔꯤꯕ ꯗꯣꯂꯥꯏꯁꯤꯡ ꯑꯁꯤ ꯆꯠꯀꯗꯕ ꯃꯤ ꯌꯥꯝꯂꯕꯗꯤ ꯗꯣꯂꯥꯏ ꯀꯣꯟꯅꯗꯕꯁꯨ ꯌꯥꯏ꯫ ꯑꯗꯨꯒ ꯆꯠꯀꯗꯧꯔꯤꯕ ꯂꯩꯕꯥꯛ ꯑꯁꯤ ꯅꯣꯡꯃ ꯆꯠꯄꯗ ꯌꯧꯒꯗꯕꯁꯨ ꯃꯥꯟꯗꯦ꯫ ꯃꯔꯝ ꯑꯗꯨꯅ ꯄ꯭ꯔꯖꯥꯁꯤꯡꯒꯤ ꯑꯍꯤꯡ ꯆꯥꯅꯕ ꯆꯦꯡ ꯍꯋꯥꯏ ꯃꯔꯥꯡ ꯀꯥꯏꯅ ꯗꯣꯂꯥꯏꯁꯤꯡꯗ ꯄꯨꯒꯗꯕꯅꯤ꯫ ꯑꯗꯨꯒ ꯑꯍꯤꯡ ꯂꯩꯕꯗ ꯏꯪꯗꯅꯕ ꯐꯤꯁꯨ ꯃꯔꯥꯡ ꯀꯥꯏꯅ ꯄꯨꯒꯗꯧꯕꯅꯤ꯫ ꯑꯍꯤꯡꯗ ꯀꯔꯤꯒꯨꯝꯕ ꯏꯪꯂꯛꯄ ꯊꯣꯛꯂꯕꯗꯤ ꯃꯩ ꯍꯧꯒꯠꯇꯨꯅ ꯇꯦꯛꯀꯗꯧꯕꯅꯤ ꯍꯥꯏꯗꯨꯅ ꯃꯅꯥꯏꯁꯤꯡꯅ ꯍꯥꯏꯔꯤꯕ ꯄꯨꯝꯅꯃꯛ ꯂꯥꯡꯗꯨꯅ ꯅꯤꯡꯊꯤꯅ ꯁꯦꯝ ꯁꯥꯗꯨꯅ ꯊꯝꯈꯤ꯫ ꯅꯣꯡꯍꯦꯛ ꯉꯥꯟꯕꯒ ꯔꯥꯖꯀꯨꯃꯥꯔꯤꯅ ꯄꯨꯛꯁ꯭ꯔꯤ ꯂꯩꯔꯦꯝꯕꯤ ꯂꯝꯗꯝꯗꯨꯕꯨ ꯀꯣꯜꯂꯤꯕꯤ ꯑꯗꯨꯕꯨ ꯆꯦꯡ ꯊꯣꯏꯗꯤꯡ ꯂꯩ ꯑꯊꯨꯝ ꯑꯍꯥꯎ ꯌꯥꯎꯅ ꯀꯠꯆꯔꯗꯨꯅ ꯈꯨꯔꯨꯝꯖꯔꯛꯈꯤ꯫ ꯍꯦ ꯏꯃꯥ ꯏꯕꯦꯝꯃ, ꯅꯅꯥꯏ ꯅꯆꯥ ꯑꯩꯕꯨ ꯃꯇꯝ ꯄꯨꯝꯅꯃꯛꯇ ꯊꯥꯗꯣꯛꯄꯤꯒꯅꯨ꯫ ꯅꯆꯥꯒꯤ ꯑꯁꯣꯏ ꯑꯉꯥꯝ ꯄꯨꯝꯅꯃꯛꯄꯨ ꯏꯃꯥꯅ ꯍꯥꯟꯅ ꯉꯥꯛꯊꯣꯛꯄꯤꯌꯨ ꯍꯥꯏꯔꯗꯨꯅ ꯂꯩꯔꯦꯝꯕꯤꯕꯨ ꯈꯨꯔꯨꯝꯖꯔꯛꯈꯤ꯫ ꯄ꯭ꯔꯖꯥ ꯄꯨꯝꯅꯃꯛ ꯃꯈꯣꯏꯅ ꯅꯨꯡꯁꯤꯖꯔꯕꯤ ꯔꯥꯖ ꯀꯩꯅꯥꯅ ꯅꯤꯄꯥ ꯃꯌꯨꯝꯗ ꯊꯤꯟꯕ ꯆꯠꯄ ꯌꯥꯎꯅꯤꯡꯗꯨꯅ ꯉꯟꯅ ꯆꯥꯛ ꯆꯥꯅꯔꯗꯨꯅ ꯀꯣꯅꯨꯡꯗ ꯂꯥꯛꯅꯔꯦ꯫ ꯃꯈꯣꯏꯅ ꯃꯈꯣꯏꯒꯤ ꯔꯥꯖꯀꯨꯃꯥꯔꯤꯕꯨ ꯃꯤꯒꯤ ꯂꯩꯕꯥꯛꯇ ꯆꯠꯈ꯭ꯔꯒꯅꯤ ꯈꯟꯖꯕꯗ ꯃꯄꯨꯛꯅꯤꯡ ꯅꯨꯡꯁꯤꯔꯛꯇꯨꯅ ꯃꯃꯤꯠꯇꯒꯤ ꯃꯄꯤ ꯇꯥꯔꯛꯈꯤ꯫ ꯄ꯭ꯔꯖꯥ ꯄꯨꯝꯅꯃꯛ ꯇꯤꯜꯂꯕꯗ ꯔꯥꯖꯀꯨꯃꯥꯔꯤ ꯁꯥꯃꯨꯒꯤ ꯃꯊꯛꯇ ꯇꯣꯡꯂꯗꯨꯅ ꯔꯥꯖꯀꯨꯃꯥꯔꯅ ꯃꯥꯒꯤ ꯁꯒꯣꯜ ꯑꯗꯨꯗ ꯇꯣꯡꯂꯗꯨꯅ ꯀꯄꯤꯂꯥ ꯀꯧꯕ ꯗꯦꯁ ꯇꯝꯅ ꯂꯥꯛꯂꯤ꯫ ꯀꯌꯥꯒꯤ ꯃꯇꯤꯛ ꯅꯤꯡꯊꯤꯖꯈ꯭ꯔꯦ꯫ ꯁꯥꯃꯨ ꯇꯣꯡꯕ ꯄꯔꯦꯡ ꯄꯔꯦꯡ, ꯁꯒꯣꯜ ꯇꯣꯡꯕ ꯄꯔꯦꯡ ꯄꯔꯦꯡ, ꯗꯣꯂꯥꯏ ꯇꯣꯡꯕ ꯄꯔꯦꯡ ꯄꯔꯦꯡ, ꯃꯗꯨꯒꯤ ꯃꯇꯨꯡꯗ ꯁꯒꯣꯜ ꯒꯥꯔꯤꯗ ꯆꯥꯅ ꯊꯛꯅꯕ ꯏꯁꯤꯡ ꯑꯃꯗꯤ ꯁꯤꯡꯅꯆꯤꯡꯕ ꯄꯨꯕ ꯒꯥꯔꯤ ꯀꯌꯥꯅ ꯄꯔꯦꯡ ꯄꯔꯦꯡ ꯆꯠꯄꯗꯨ ꯎꯔꯒ ꯑꯎꯕ ꯃꯤꯄꯨꯝ ꯈꯨꯗꯤꯡꯃꯛꯅ ꯑꯉꯛꯄꯒꯤ ꯃꯑꯣꯡꯗ ꯌꯦꯡꯅꯗꯨꯅ ꯂꯩꯅꯈꯤ꯫ ꯑꯁꯨꯝꯅ ꯂꯥꯛꯄꯅ ꯀꯥꯜꯄꯨꯔ ꯀꯧꯕ ꯂꯩꯕꯥꯛ ꯂꯥꯟꯊꯣꯛꯇꯨꯅ ꯂꯥꯛꯄꯅ ꯄꯗꯃꯥ ꯀꯧꯕ ꯕꯣꯟ ꯌꯧꯔꯛꯂꯕꯗ ꯅꯨꯃꯤꯠ ꯇꯥꯈ꯭ꯔꯦ꯫ ꯅꯤꯡꯊꯧ ꯑꯁꯤꯅ ꯕꯣꯟ ꯑꯁꯤꯒꯤ ꯃꯔꯝꯗ ꯀꯔꯤꯃꯠꯇ ꯈꯪꯗꯕꯅ ꯑꯍꯤꯡ ꯑꯗꯨ ꯆꯠꯄꯗ ꯈꯨꯗꯣꯡ ꯆꯥꯔꯔꯣꯏ ꯈꯟꯗꯨꯅ ꯕꯣꯟ ꯑꯗꯨꯗ ꯄꯣꯊꯥꯔꯁꯤ ꯈꯟꯅꯗꯨꯅ ꯃꯈꯣꯏꯒꯤ ꯈꯟꯅꯕ ꯄꯨꯔꯛꯏꯕ ꯗꯝꯕꯨꯔꯁꯤꯡ ꯑꯗꯨꯅ ꯈꯜꯂꯗꯨꯅ ꯃꯌꯥꯝꯗꯨ ꯁꯒꯣꯜ ꯒꯥꯔꯤꯗ ꯄꯨꯔꯛꯏꯕ ꯆꯦꯡ ꯍꯋꯥꯏꯁꯤꯡ ꯑꯗꯨ ꯊꯣꯡꯂꯗꯨꯅ ꯆꯥꯕ ꯊꯛꯄ ꯂꯣꯏꯔꯕꯗ ꯃꯥꯒꯤ ꯃꯐꯝꯗ ꯆꯪꯗꯨꯅ ꯄꯣꯊꯥꯅꯔꯦ꯫ ꯃꯌꯥꯝꯅ ꯄꯣꯊꯥꯈ꯭ꯔꯕ ꯃꯇꯨꯡꯗ ꯔꯥꯖꯀꯨꯃꯥꯔ ꯁꯔꯕꯟ ꯑꯁꯤꯅ ꯌꯦꯡꯊꯣꯛꯂꯛꯄꯗ ꯔꯥꯖ ꯀꯩꯅꯥ ꯄꯨꯏꯅꯕꯇꯤ ꯑꯅꯤ ꯁꯨꯗꯨꯅ ꯂꯩꯔꯝꯂꯦ꯫ ꯃꯍꯥꯛ ꯉꯛꯄꯅ ꯂꯣꯏꯈ꯭ꯔꯦ꯫ ꯃꯍꯥꯛꯅ ꯃꯅꯥꯏꯁꯤꯡ ꯀꯧꯁꯤꯟꯗꯨꯅ ꯃꯀꯨ ꯅꯤꯡꯊꯧ ꯇꯥꯛꯂꯗꯨꯅ ꯇꯧꯔꯤꯕ ꯃꯑꯣꯡ ꯑꯗꯨ ꯌꯦꯡꯍꯜꯂꯦ꯫ ꯅꯤꯡꯊꯧ ꯑꯁꯤꯁꯨ ꯉꯛꯄꯅ ꯂꯣꯏꯔꯦ꯫ ꯀꯔꯤ ꯃꯇꯧ ꯀꯧꯕꯒꯦ ꯈꯟꯗꯨꯅ ꯂꯩ꯫ ꯔꯥꯖꯀꯨꯃꯥꯔꯤ ꯑꯁꯤꯅ ꯅꯤꯡꯊꯧ ꯑꯗꯨꯗ, ꯄꯥꯕꯨꯡ ꯃꯍꯥꯔꯥꯖ, ꯑꯩꯅ ꯅꯪꯒꯤ ꯅꯆꯥꯅꯤ꯫ ꯑꯃꯅ ꯑꯃꯨꯛ ꯍꯥꯏ, ꯑꯩꯅ ꯑꯁꯦꯡꯕꯅꯤ꯫ ꯃꯄꯥꯕꯨꯡ ꯃꯍꯥꯔꯥꯖꯁꯨ ꯇꯧꯐꯝ ꯈꯪꯗꯗꯨꯅ ꯂꯩꯔꯦ꯫ ꯃꯈꯣꯏ ꯑꯅꯤꯃꯛ ꯃꯁꯛ ꯃꯇꯧ ꯆꯞ ꯃꯥꯟꯅꯩ, ꯀꯔꯤꯁꯨ ꯈꯦꯠꯅꯕ ꯂꯩꯇꯦ꯫ ꯃꯔꯝ ꯑꯗꯨꯗꯒꯤ ꯑꯁꯦꯡꯕ ꯈꯪꯕ ꯉꯝꯗ꯭ꯔꯦ꯫ ꯔꯥꯖꯀꯨꯃꯥꯔ ꯑꯁꯤꯅ ꯃꯈꯣꯏ ꯑꯅꯤ ꯑꯁꯤ ꯄꯨꯟꯅ ꯂꯩꯔꯕꯗꯤ ꯃꯈꯣꯏꯒꯤ ꯑꯁꯦꯡꯕ ꯈꯪꯕ ꯋꯥꯔꯒꯅꯤ ꯈꯟꯗꯨꯅ ꯃꯈꯣꯏ ꯑꯅꯤꯕꯨ ꯃꯅꯥꯏꯁꯤꯡꯗ ꯇꯣꯉꯥꯟ ꯇꯣꯉꯥꯟ ꯊꯝꯍꯜꯂꯦ꯫ ꯑꯗꯨꯒ ꯃꯥꯅ ꯇꯣꯉꯥꯟ ꯇꯣꯉꯥꯟ ꯆꯠꯇꯨꯅ ꯃꯈꯣꯏꯒꯤ ꯃꯑꯣꯡ ꯃꯇꯧ ꯌꯦꯡꯉꯤ꯫ ꯃꯗꯨꯗ ꯑꯁꯦꯡꯕ ꯔꯥꯖꯀꯨꯃꯥꯔꯤ ꯑꯗꯨꯅ ꯍꯥꯏꯔꯛꯈꯤ, ꯏꯕꯨꯡꯉꯣ, ꯃꯍꯥꯛ ꯀꯔꯤꯒꯨꯝꯕ ꯇꯨꯝꯕ ꯊꯣꯛꯂꯕꯗꯤ ꯃꯍꯥꯛꯀꯤ ꯃꯁꯥꯗ ꯑꯍꯣꯡꯕ ꯀꯔꯤ ꯊꯦꯡꯅꯕꯒꯦ ꯌꯦꯡꯕꯤꯌꯨ꯫ ꯑꯍꯣꯡꯕ ꯂꯩꯔꯕꯗꯤ ꯃꯍꯥꯛꯇꯨ ꯍꯤꯡꯆꯥꯕꯤ ꯅꯠꯇ꯭ꯔꯒ ꯃꯌꯥꯒꯤ ꯂꯥꯏ ꯑꯣꯏꯒꯗꯧꯔꯤꯕꯅꯤ꯫ ꯃꯗꯨꯗ ꯔꯥꯖꯀꯨꯃꯥꯔ ꯑꯗꯨꯅ ꯔꯥꯖ ꯀꯩꯅꯥꯒꯤ ꯈꯨꯗꯥꯡ ꯄꯥꯏꯗꯨꯅ ꯃꯥꯅ ꯉꯔꯥꯡ ꯅꯨꯃꯤꯗꯥꯡ ꯁꯤꯕꯤꯈꯤꯕ ꯈꯨꯗꯣꯞ ꯑꯗꯨ ꯌꯦꯡꯂꯛꯈꯤ꯫ ꯔꯥꯖꯀꯨꯃꯥꯔꯤꯒꯤ ꯃꯈꯨꯠꯇ ꯌꯦꯡꯅꯕ ꯍꯤꯡꯆꯥꯕꯤ ꯂꯥꯏ ꯆꯪꯕ ꯉꯝꯗꯕ ꯈꯨꯗꯣꯞ ꯑꯃ ꯃꯥꯅ ꯁꯤꯕꯤꯈꯤꯕꯗꯨ ꯌꯥꯎꯔꯝꯈꯤ꯫ ꯃꯗꯨ ꯍꯦꯛ ꯎꯕꯗ ꯔꯥꯖꯀꯨꯃꯥꯔꯅ ꯑꯁꯦꯡꯕ ꯃꯁꯛ ꯈꯪꯈ꯭ꯔꯦ꯫ ꯏꯕꯦꯝꯃ, ꯆꯦꯛꯁꯤꯟꯅ ꯂꯩꯌꯨ꯫ ꯑꯩꯍꯥꯛ ꯃꯍꯥꯛꯄꯨ ꯄꯨꯖꯥ ꯇꯧꯖꯗꯨꯅ ꯃꯥꯒꯤ ꯃꯌꯥ ꯊꯥꯗꯣꯛꯄꯤꯌꯨ ꯍꯥꯏꯖꯔꯨꯈꯤꯒꯦ꯫ ꯑꯩꯈꯣꯏꯅ ꯌꯥꯎꯖꯔꯛꯄ ꯑꯊꯨꯝ ꯑꯍꯥꯎ ꯆꯦꯡ ꯂꯩ ꯀꯠꯆꯗꯨꯅ ꯃꯥꯕꯨ ꯃꯄꯨꯛ ꯄꯦꯟꯅꯕ ꯍꯥꯏꯖꯔꯁꯤ꯫ ꯑꯁꯨꯝꯅ ꯈꯟꯅꯔꯗꯨꯅ ꯔꯥꯖꯀꯨꯃꯥꯔꯅ ꯃꯥꯅ ꯂꯩꯔꯤꯕ ꯃꯐꯝ ꯑꯗꯨ ꯇꯝꯅ ꯆꯪꯂꯛꯂꯦ꯫ ꯃꯅꯥꯏꯁꯤꯡꯗ ꯃꯍꯥꯛ ꯇꯨꯝꯈ꯭ꯔꯕ꯭ꯔꯥ ꯍꯪꯂꯛꯈꯤ꯫ ꯃꯅꯥꯏꯁꯤꯡ ꯑꯗꯨꯅ, ꯏꯕꯨꯡꯉꯣ, ꯃꯍꯥꯛ ꯇꯨꯝꯃꯤ ꯇꯨꯝꯗꯦ ꯍꯥꯏꯕꯗꯤ ꯈꯪꯖꯗꯦ, ꯍꯤꯞꯇꯨꯅ ꯂꯩ ꯍꯥꯏꯔꯛꯈꯤ꯫ ꯔꯥꯖꯀꯨꯃꯥꯔꯅ ꯍꯥꯏꯔꯛꯈꯤ, ꯅꯈꯣꯏ ꯆꯦꯛꯁꯤꯟꯅ ꯁꯦꯟꯅꯧ꯫ ꯃꯍꯥꯛꯄꯨ ꯑꯃꯨꯛꯇꯪ ꯌꯦꯡꯒꯦ ꯍꯥꯏꯔꯗꯨꯅ ꯆꯪꯂꯛꯇꯨꯅ
हिप्लिबी राजकुमारी अदुगी मसादु हेक पाइगे तौबदा मासादी खुना थेंगनदी मासादी माना हिप्तुना लई राजकुमार हौजिकती भाप तारे नहान माना लेबाक फाउदुना लाकपदा सया बोन चंगलुगनु मफम मदुदा पोथारुगनु हायरकपदु महाना निंगसिंगलखी बोन असि पदमा बोन सु कवि महाना थेंगनबा मीसिंगदा हंगलकपदा मीसिंग अदुना सुमना लिबिरखी ममांग थक्ता निंगथौगी मजाइबेमा पदमा कौबी अमा लेरमी महागासी यामना निंगथीजबी सक्सु संखोनबी राजकुमारी अमनी माबु बोन असिदा लेरंबा हिंसाबा अमना माबु पामे हाइदुना मंगोंदा लयु हाइरबदा पदमा कौबी इबे मादुना साउनिंगबा पुनमक थादोक्तुना हिंसाबा सिदा सुमना हाइजरखी हे अकनबा नहाक्ति पुनमक्तगी सुनहांगना थोइना कनबनी अदुना नुपी मचा पंगल सोलबी एहांगना नफमदा हाइजरी नहाक्ति आइगा पोमिनबा इबुंग मंगनी खंजदुना पोमनमक्की ममांगदा आइना साउथोक्सरीबनी अदुना इबुंग ओइबा नहांगना नचनोइबी आइंगोंदा अदुमना ताकपीबदी पापकी मसकनी अदुना इबुंग नंगना नचनी खनबीदुना नचन अमा ओइबगी ngakpi shenbiu हाइजरखी मागी वादो तारगा हिंसाबना आइदी अदुम खनखिबा लैती अदुना नहाकपु आइना सोइदना आइगी नुपी ओइगनी हाइरखी वादो ताबदा पदमा कौबी राज कैनाना इबुंगना हाइबिरिबा अदु पापकी मसकनी नहाक्ति आइगी इपागे बोन असिदा लैदुना इपाना नहाकपु मसा मंगनी खल्लिबनी अदुना नहाक आइगी इबुंगनी खलहैदबा खनबा यंगहैदबा येंगबदी सोइदना पाप दोष फंगनी अमुक हना वखन अदु खनबीरगनु हाइदुना हिंसाबगी मखोंग कोलदुना खुरुमजरखी हिंसाबा अदुना आफाफत करिमत खंदना पदमा कौबी इबे मबो फादुना पुख्रे लाइबाकी निंगथौ अमदि अंगम मथौसिंगना खोंमी लानमी पुनमक्का लोइनना बोन असि ताना हिंसाबबु थिरकले मखोइना बोन असि क्वेश्चनदुना थमले हिंसाबना पदमाबो लोतुना मसक उहंदना थमखिबना मखोइ कनामतना उद्रे बोन असिदा क्वाक पिदंबरा कौबा मतै मनाउ मकोन सादुना लेरमी मखोइ अनि अदुनादि उरमी मखोइना मतौ करमना निंगथौगी मजाइ बे मबुक कनगदगे खले आसुमना लैरिङाइदा पदमा राज कैना अदु मथंता सिजरे माग सिरबदा हिंसाबा दुसु माना पामजबा पदमा राज कैना अदु सिरबदा मागे हक्सांग अदु मफम असिदा हुंदोकलमदुना थनमलगा मफम अमदा चटख्रे माग अमुक मफम असिदा हलखिद्रे निंगथौगी मनाइसिंगना नुमित कयानिमुक थीबदा फंगद्रबदा मखोइ अमुक हना थीखिद्रे पदमागे हक्सांग अदु पुमथरक्तुना सरुगे पोलांग ओइरे मागे सरुगे पोलांग अदुना लोइसिल हौदबना बोनसी मागे ओइदुना कनामता संगबा ngamdana लेरिबनी कनागुम्बा संगलुबा थोगलबसु मागे थवाइना थोरक्तुना मागे मापुरुबा पियु हाइदुना थेंगनरुबा मिसक अदु हेक्ता सिबा नत्रगा अवाबा मदि थोई हाइना राजकुमार तमलखिबदु निंगसिंगलक्तुना मनाइसिंग येंगलदुना इबुंगो खोय हाउजिकति नोंग ngalabaniना नखोइना बोन असिदा पानबा लाई हई खरा थिर उ हाइरखी अदुगा मखोइना पुरकपा सेंग अदुदगी खरा साना थंगनबा पुनमक्तगी खरा खरा खाइदोक्तुना बोनगी हई लाई खरा सु हेगलुदुना राजकुमार अमदि राजकुमारी अनिना तुम्बगी मोंगदा लैरिबा राजकुमारीगी सया मेरेन मानबदुगी मनाक्ता पोतसिंग अदु थारदुना मखोइ अनिना खुरुमजरखी राजकुमारना असुमना मखुत अनि लोनादुना हाइजरखी हे बेमा नाहाक्ति ओइनिंगबदा ओइबा ngambiनी नाहाक्ना ननिंग थुंखिद्रगा ननाइ ताइबंग मीदा ताइनबदि सुमदि नाहाक्ति ममांग थक्ता पदमा कौबी इबे मादुना मथोट कारक्तुना मागा खंगनबा राजकुमार नंद कौबा दुगा अपाम नुंगसिगी मरी नाखोइ अनिमक खोंग थांजेंदुना नुंगसि सानना तिनदुना लेरकपा मतम मदुदा अमन अमगी नसक उनदबा ngamlaktraba matamni aduga matam maduda nongma bon asida leiba hingsaba balaba kauba aduna ibe man hakpu magi nupi oige hairabada ibe man hana di nahaki apam nungsijaba misak leiba amadi mahana hingsaba oiba aduda yaningdaduna mahakpu khalaidaba wakhal adu thadok piduna ibu pokmindaba nasani khanbiu haijarabada
हिंसाब बलबा कौबदुना मान हाइबे इंदे खंदुना नहाकु फादुना पूरबदा नाहना नाथवाई नुंगाई खिदबदगी नाथवाई अदु हिंसाबना पूना पूना थादोले हिंसाबना बोनसी यौरबदा नहाकु येंगजरकपदा इबेम नहाकति थवाई यौरमद्रे मधु हिंसाबना उरबदा महक यामना कपलदुना नहाकि असीबा हक्सांग अदुबो बोनसिदा हुंदोकलमलगा हिंसाबा माफम असिदगी लामना मफम खंगदना पाइदुना सटख्रे महक सीख्रे नत्रगा लैरी हाइबा ngasi phawba khangkhidre adubo bonasidi hingsaba leitrabashu ibemage asiba hakchang adu konungi miwoi singna thibada phangkhidi hakchang adu loisil haudabana maram oiduna ibema nahangna bonasida nahaki thawai meran lambha oiraba aduna nahaki saya miren puthoktuna arakpa kanagi mafamda akiba piduna nangi kallaba shakti oiraba saya adubu thengnarurabadi मीदु सीब नत्रगा अवाबा अमदि तादुना लैनरई ngasi nanai khoina khangjedabadagi imana leiba bon asida ahing lekchaduna leirure madude imana hangna shauraduna raj kaina asi ani thokna uhanbiduna imagi tawbanga masakti edu nasa oibai khoida khanganbire image ashauba du phajan binaba nasa oirabai hangna raj kumari asiga loina nanahaki nafamda अखोने यावजरक पोट खरादंग कचरी मसी इमा नहांगना लौदुना साबिरे हायरगा पेनबिरो हायरखी माखोइना तौरिबो मतवदु बोनदुदा मकोन सादुना लेरिबा क्वाक मथै मनावदुना उई माखोइना खली राजकुमार असिना तौरिबसि सोइरे महांगना अमुक मयम पानबा फंगौद्रबी नुपी असिदा इमा इमा हायना कौदुना महांगना साउनिंगदना बनी खंदुना तौरिबसिदी महाकिदी अरोइबे साउबिनी महांगना पामलिबसी मंगोंदा सोंगसेंदुना मतिक चाबा सादु लंबोइबसिंगना मागी लानंगमद्रबा आत्मा सिबो लानबिदुना फत्रबा संसार सिदिगी लानथोकसनबा अदुनी क्वाक अनिदु वरी सानै अखोइना संगदुना मियाम मारक असिदा हाइरुरबसु यारोइ मियाम पुमनमंगना मिरोन थोकपा क्वांगनी खनखिगनी करम तौनी खनरिंगाइदा राजकुमार अमदी राजकुमारी अनिना हिप्तुना लैबा मानबा राजकुमारी की सयादुदा खुरुम लगली मधुदा सयादुना हिबलंबदगी हवगलकपगी मौंगदा खरा खरा हवगलखी अदुगा मसा पुनमक तासिंदुना मंगाल अमा ओइना कापथोलखी मागी मंगाल अदुगी मैसाना राजकुमारी ददी मबोना पीबा साधुसिंगना सीबा खुदोब अदुगी शक्तिना संगबा ngamkhidi अदुगा राजकुमार अदुगी ममित्ता माकी मंगाल अदु यैखी अदुदगिदी राजकुमार अदु ममित अदु नुंगाई रखिद्रे आसुमना मियाम दु निंगथौ ओइरबा राजकुमार गी कोनुंग यौनबा चटखी लंबीदा लैरंबा लैबाक सिंगी निंगथौ सिंगना लाकलिबा तेंगोल अदुबु उरगा लाल लाकला माले खनै मखोइना नुपी सिंगना काइनागा लोइना दोलाई तोंगदुना चलिबदु उरगा मसिदी लोहंबा थिलकपा ओइगनी अवनपोट मयाम अमसु यावरी खनै मियाम अदुना अहिंग नुंगथिल नाइदना लाकपना राजकुमार की कोनुंग कपिलादेश यौरदुना मखोई पुमनमक हराउना सामिन थंगमिनरदुना लेरगा नोंगानबगा मखोई थिलकपा मयामदुना राजकुमारी बु नुंगाइना अना एक याउदना पालो हाइना बोर्ड पिरमलगा निंगथौगा लोइना मखोई के देश तमना सटखी राजकुमार हौजिकति नहान मागी ममित्ता सयागे शक्ति मंगालदुना यैखिबदुना मागी ममित असि नोमा नोमगी नुंगाइरक्त्रे ममिद अदु करिगुम्बा पोषक अमदि मिसक खंगबा ngamlaktri mahak mathwa yamna nungairaktri mahakna khali aina imida si uraktrabadi laiba asigi ningthawoi yararoi aduna di mahakna lanmi gi senapati mana luna tawjaba adubu kausiladuna lona watana rami ningthaw sarbanna hairakhi senapati aihak mit asi nungairaktri aduna nangna kanaguma miwe amata khangandana arapa bon amada rani galoina lining pham amatang semduna aikhoina lainaba sangning thina semduna sena inaba phiron amadi tumbada sangadaba pumnamak puduna thamo aduga amana paliba mantri asidi nangna khanganganu mabu section senagadabani mana karigumba khangkhiba thoklabadi akaiba oigani mak soidana phambal lan horukani mana ningthau oininglakani
aduna nahangna aina imit asi uraktriba phawba khara wana konunga singao aduga nahangna thamoi masak khangba lanmi kharadang nangna kana khangandana hairaga konungdagi lanmi gi sanaba pirakpa seng hawaidagi khara hena lauduna nanai singadubu aige nakta thilalakadobani mantri aduna ningthau kadaida satkrabano haina hanglakpada nangna matam kharadang mahak bonda uhoi saduna lai ninglugani satki haina khunggadobani mahak khangan bayadi mantri asi nangna hai singna loina gadabani mahaki mapuk asi iseng sengdi pomnamak nangina famda sinariba asini aihak laibak thibadagi bonda devi amagi mangal shaktina med asida yai khiduna med asi sengna uba ngamdre haina yamna mapuning nungsina sinarakhi senapati aduna mabungogi wadu taraga mamitigi mapi taraduna ningthaubu khurumjaraduna hairakhi iningthauna mantri asibu singnabi balairabadi mahapu kari leiba pono phaduna kaisum sangda thamjan khargal were karigidamakta bonda lengbi gadoribano hairakhi ningthauna senapati madu yadi aina mage puksel adubu khangbagi wani haujimakti mana igi thakta nakoi mayam laibadagi landi haubangamdi lan haubanatna mabu ai khoina singnai khanduna phajanduna thamlorabadi laibangna ningthauibu puksel pikpaning thauni ngangna khigani aduna mage marana matanga sengbala khigani matamaduda nahake na thau lakani haujimakti mahakpu ai khoina phajanba sumloi hairakhi senapatina iningthaugi apamba adumak pangthokpa ngamjaba nanai senapatida bor pibiu haina khurumjaraduna senapatina mapuksel chumba mapu ningjaba siphai lanmi khara khangatuna bonadu tamna puraduna ningthau maharani leinaba ningthiba sang lai ningnaba sang tongana saraduna ningthauna haikhiba phiron thong thangnaba kolik pumnamak mafam maduda lona puduna thamki aduga nongma ningthauna sabat tilingaida senapati yengladuna hairakhi aigi nungsiraba lanmigi senapati oiribana hangna ipu mantri galoinana laibak asi kaitanaba ngaklamu matam kharadang sai kharadang bonda laining lukhige aina halaktriba phawba ipu mantri ga lanmigi senapati oibiribana hakatanaduna laibak asi ngaklamu haina miyam sabagi mamangda phongna sinarakhi mantri aduna khali ningthau asina lanmigi senapati asi yauna mana karigi laibak asibu sinaribano mantri oiriba aingonda sinaraga lore ningthau asina lanmi singa sina aibu sittanabani phai mahangna lai ningba chatkringaida aina lanmi sing tanaduna ningthau namduna oigi khankhri nongalabada ningthau maharani anidu senapatina sinduna thamleba lanmi sing aduna dolaida tonghanduna makoina sem saduna thamliba bongi yumaduda puraktuna leikhi poinabati kaubi maharani aduna mabungoba yamna ningthina seba tawjaraduna ningthaudu lai ningduna leikhre maharani asina onthokpa leibag haibaduni aina angang oringaidagi ikhong nama soinaiduna leirakpada ipungningsi nongmata nungaijaba phangdana kaptuna leijaraklabani laigi nongdamna ibungo asi hek ujabada aigi soinairamba khong adu pharaduna ibungoda ipa ningthauna dan tawruduna aibu luhongbire madu phawde aigi thamoi asi nungaiba haibadu masi oiraboi khanjaki adubu ipana borgi yumda thilakpada sayabonda rajkumari ama aiga sakchu sa manana tholaktuna ibungona karambana sengbano khangdrabada aina luhongba hinga duda ibungona khudop ama aigi khuning thauda maya sangba ngamdanabani haiduna ibungogi khuttagi laukthoglaga aigi khutta season biduna nahak matam pumnamakta masibu nakhutigi laukthokanu takpibaduna aina khudop adu munna yengjaraga nungsijakraba ipuroibana nungsina thonbibani khanjatuna khudop adubu season jaraga lakhibagi mapana aibudi sayaduna sokpa ngamdaduna nungsijakraba ipuroiba ningthaugi mitta magi phatraba mangala du yaikhiduna iningthaugi mit animuk uraktri
ꯑꯩꯒꯤ ꯂꯥꯏꯕꯛ ꯑꯁꯤ ꯀꯌꯥꯗ ꯊꯤꯅ ꯇꯝꯕꯤꯔꯝꯈ꯭ꯔꯕꯅꯣ ꯁꯤꯔꯕꯁꯨ ꯏꯄꯨꯔꯣꯏꯕꯒꯤ ꯃꯅꯤꯡ ꯊꯨꯡꯅꯕꯗꯤ ꯍꯣꯠꯅꯖꯕ ꯉꯝꯕꯤ ꯅꯨꯄꯤ ꯍꯥꯏꯕꯗꯨ ꯎꯍꯟꯕꯤꯌꯨ ꯍꯥꯏꯅ ꯃꯃꯥ ꯄꯨꯛꯁꯤ ꯂꯩꯔꯦꯝꯕꯤꯕꯨ ꯂꯥꯞꯅ ꯅꯨꯃꯤꯠ ꯈꯨꯗꯤꯡꯒꯤ ꯈꯨꯔꯨꯝꯖꯔꯛꯈꯤ ꯑꯁꯨꯝꯅ ꯅꯤꯡꯊꯧ ꯃꯍꯥꯔꯥꯅꯤ ꯑꯅꯤꯃꯛ ꯕꯣꯟ ꯑꯗꯨꯗ ꯂꯥꯏ ꯅꯤꯡꯗꯨꯅ ꯂꯩꯔꯕꯗ ꯁꯌꯥꯕꯣꯟꯗ ꯂꯩꯔꯝꯕ ꯀ꯭ꯋꯥꯛ ꯄꯤꯇꯝꯕꯔꯥ ꯀꯧꯕ ꯃꯇꯩ ꯃꯅꯥꯎ ꯑꯅꯤꯗꯨ ꯃꯈꯣꯏ ꯃꯌꯥꯝꯒꯤ ꯃꯇꯨꯡ ꯏꯟꯗꯨꯅ ꯄꯥꯏꯔꯛꯈꯤ ꯃꯈꯣꯏ ꯑꯅꯤꯁꯨ ꯅꯤꯡꯊꯧ ꯃꯍꯥꯔꯥꯅꯤ ꯑꯅꯤꯅ ꯂꯩꯔꯤꯕ ꯕꯣꯟ ꯑꯗꯨꯗ ꯑꯃꯨꯛ ꯂꯥꯛꯇꯨꯅ ꯑꯆꯧꯕ ꯎ ꯄꯥꯝꯕꯤ ꯑꯃꯗ ꯃꯀꯣꯟ ꯁꯥꯔꯗꯨꯅ ꯅꯤꯡꯊꯧ ꯃꯍꯥꯔꯥꯅꯤꯅ ꯇꯧꯔꯤꯕ ꯃꯑꯣꯡ ꯑꯗꯨ ꯌꯦꯡꯗꯨꯅ ꯂꯩꯈꯤ ꯀꯥꯏꯈꯤꯗ꯭ꯔꯕ ꯅꯤꯡꯊꯧ ꯃꯍꯥꯔꯥꯅꯤ ꯑꯅꯤ ꯑꯗꯨꯒꯤ ꯃꯇꯧ ꯎꯔꯒ ꯀ꯭ꯋꯥꯛ ꯑꯅꯤꯗꯨꯅ ꯉꯥꯡꯅꯩ ꯀ꯭ꯋꯥꯛ ꯑꯃꯣꯝꯅ ꯂꯥꯕ ꯑꯗꯨꯕꯨ ꯌꯦꯡꯂꯒ ꯍꯥꯏꯔꯛꯈꯤ ꯏꯕꯨꯡꯉꯣ ꯂꯥꯟꯖꯗ꯭ꯔꯕ ꯅꯤꯡꯊꯧ ꯑꯁꯤ ꯄꯤꯛꯂꯤꯉꯩꯗꯒꯤ ꯍꯧꯅ ꯃꯍꯥꯛꯀꯤ ꯃꯐꯝꯗ ꯅꯨꯡꯉꯥꯏꯕ ꯍꯥꯏꯕꯗꯨ ꯐꯪꯖꯔꯛꯇ꯭ꯔꯤ ꯃꯍꯥꯛꯅ ꯅꯍꯥ ꯑꯣꯏꯔꯤꯉꯩꯗ ꯃꯃꯥ ꯃꯍꯥꯔꯥꯅꯤ ꯑꯃꯨꯛ ꯁꯤꯔꯦ ꯆꯍꯤ ꯈꯔ ꯂꯩꯔꯒ ꯃꯄꯥ ꯅꯤꯡꯊꯧ ꯑꯗꯨꯁꯨ ꯁꯤꯔꯦ ꯃꯗꯨꯒꯤ ꯃꯇꯨꯡꯗ ꯃꯍꯥꯛ ꯍꯧꯖꯤꯛ ꯑꯃꯨꯛ ꯃꯃꯤꯠ ꯎꯗ꯭ꯔꯦ ꯃꯁꯤꯕꯨ ꯀꯔꯝ ꯇꯧꯔꯤꯕꯅꯣ ꯑꯩꯗꯤ ꯅꯤꯡꯊꯧ ꯑꯁꯤꯒꯤ ꯑꯋꯥꯕꯁꯤ ꯎꯖꯔꯒ ꯊꯃꯣꯏ ꯑꯁꯤ ꯄꯨꯕ ꯉꯝꯖꯗꯦ ꯍꯥꯏꯔꯛꯈꯤ ꯀ꯭ꯋꯥꯛ ꯑꯃꯣꯝ ꯑꯗꯨꯒꯤ ꯋꯥꯗꯨ ꯇꯥꯔꯒ ꯀ꯭ꯋꯥꯛ ꯂꯥꯕ ꯑꯗꯨꯅ ꯍꯥꯏꯔꯛꯈꯤ ꯏꯕꯦꯝꯃ ꯅꯍꯥꯛꯁꯨ ꯃꯈꯣꯏꯒꯤ ꯃꯇꯧ ꯑꯁꯤꯗ ꯑꯗꯨꯝꯅ ꯈꯟꯕ꯭ꯔꯥ ꯑꯩꯁꯨ ꯅꯪꯕꯨ ꯃꯐꯝ ꯑꯁꯤꯗ ꯄꯨꯗꯨꯅ ꯂꯥꯛꯂꯤꯕꯁꯤ ꯑꯇꯩ ꯑꯃꯒꯤ ꯅꯠꯇꯦ ꯅꯤꯡꯊꯧ ꯑꯁꯤ ꯑꯩꯈꯣꯏ ꯑꯅꯤꯒꯤ ꯁꯦꯕꯣꯛ ꯑꯣꯏꯌꯨ ꯍꯥꯏꯅ ꯇꯝꯈꯤꯕ ꯃꯍꯥꯛꯀꯤ ꯃꯄꯣꯛꯇ ꯂꯩꯈꯤꯕꯅ ꯑꯩꯅ ꯈꯪꯗꯨꯅ ꯃꯈꯣꯏꯒꯤ ꯂꯩꯐꯝꯗ ꯑꯩꯈꯣꯏꯁꯨ ꯂꯩꯔꯨꯔꯁꯤ ꯍꯥꯏꯗꯨꯅ ꯑꯩꯅ ꯅꯪꯕꯨ ꯄꯨꯗꯨꯅ ꯂꯥꯛꯂꯤꯕꯅꯤ ꯋꯥꯗꯨ ꯇꯥꯔꯒ ꯀ꯭ꯋꯥꯛ ꯑꯃꯣꯝ ꯑꯗꯨꯅ ꯑꯩꯒꯤ ꯏꯄꯨꯔꯣꯏꯕ ꯑꯁꯤꯗꯤ ꯄꯨꯝꯅꯃꯛꯀꯤ ꯋꯥꯔꯤ ꯈꯪꯕ ꯀ꯭ꯋꯥꯛꯅꯤ ꯈꯟꯖꯗꯨꯅ ꯂꯩꯈꯤ ꯃꯍꯥꯛꯅ ꯑꯃꯨꯛ ꯍꯪꯖꯔꯛꯈꯤ ꯏꯕꯨꯡꯉꯣ ꯅꯍꯥꯛꯅ ꯂꯩꯔꯤꯕ ꯃꯃꯤꯠ ꯎꯗ꯭ꯔꯕ ꯅꯤꯡꯊꯧ ꯑꯁꯤꯒꯤ ꯃꯔꯝꯗ ꯈꯟꯗꯨꯅꯇ ꯃꯇꯝ ꯄꯨꯝꯅꯃꯛꯇ ꯂꯩꯔꯤꯕꯁꯤꯕꯨ ꯀꯔꯤ ꯃꯔꯝꯒꯤꯅꯣ ꯄꯥꯟꯗꯤꯠ ꯑꯣꯏꯔꯕ ꯖꯨꯛꯃꯔꯤ ꯄꯨꯟꯁꯤꯔꯕ ꯀ꯭ꯋꯥꯛ ꯑꯗꯨꯅ ꯃꯥꯒꯤ ꯅꯨꯡꯁꯤꯔꯕꯤ ꯀ꯭ꯋꯥꯛ ꯑꯃꯣꯝ ꯑꯗꯨꯕꯨ ꯃꯨꯟꯅ ꯌꯦꯡꯖꯔꯒ ꯍꯥꯏꯔꯛꯈꯤ ꯏꯕꯦꯝꯃ ꯅꯍꯥꯛꯇꯤ ꯀꯥꯎꯊꯣꯛꯂꯕꯣꯏꯔꯦ ꯑꯩꯈꯣꯏ ꯑꯅꯤ ꯂꯩꯔꯛꯂꯤꯕꯁꯤ ꯖꯨꯛ ꯃꯔꯤ ꯁꯨꯔꯕꯅꯤ ꯑꯩꯈꯣꯏꯗꯤ ꯃꯄꯨꯒꯤ ꯊꯧꯖꯥꯜꯗꯒꯤ ꯄꯨꯝꯅꯃꯛꯅ ꯊꯣꯛꯂꯛꯀꯗꯕ ꯄꯨꯝꯅꯃꯛ ꯈꯪꯕ ꯉꯝꯗꯨꯅ ꯂꯩꯔꯕꯗ ꯅꯣꯡꯃ ꯅꯨꯃꯤꯠ ꯑꯃꯗ ꯏꯕꯦꯝꯃ ꯅꯍꯥꯛꯅ ꯑꯩꯕꯨ ꯌꯦꯡꯂꯗꯨꯅ ꯑꯁꯨꯝꯅ ꯍꯥꯏꯈꯤꯕꯗꯥꯏ ꯏꯕꯨꯡꯉꯣ ꯀꯨꯝꯁꯤ ꯑꯁꯤꯗꯤ ꯂꯩꯕꯥꯛ ꯑꯁꯤ ꯏꯁꯤꯡ ꯏꯆꯥꯎ ꯊꯣꯛꯇꯨꯅ ꯑꯋꯥꯕ ꯇꯥꯒꯗꯧꯔꯤ ꯀꯔꯝ ꯇꯧꯒꯅꯤ ꯑꯩꯈꯣꯏꯗꯤ ꯏꯁꯤꯡ ꯏꯆꯥꯎ ꯑꯗꯨ ꯍꯟꯊꯔꯛꯄ ꯃꯇꯝꯗ ꯀꯔꯤ ꯆꯥꯗꯨꯅ ꯍꯤꯡꯒꯗꯧꯔꯤꯕꯅꯣ ꯏꯁꯤꯡ ꯆꯥꯎꯔꯤꯉꯩ ꯃꯇꯝꯗꯗꯤ ꯑꯁꯤ ꯑꯅꯥ ꯄꯨꯝꯅꯃꯛ ꯂꯥꯏꯖ ꯏꯁꯤꯡꯗ ꯇꯥꯎꯗꯨꯅ ꯃꯈꯣꯏ ꯑꯗꯨꯕꯨ ꯑꯩꯈꯣꯏꯅ ꯆꯥꯗꯨꯅ ꯍꯤꯡꯒꯅꯤ ꯑꯗꯨꯒ ꯏꯁꯤꯡꯅ ꯏꯃꯥꯏ ꯂꯩꯊꯈ꯭ꯔꯕ ꯃꯇꯝꯗꯗꯤ ꯃꯤꯑꯣꯏꯕꯁꯤꯡ ꯑꯁꯤꯁꯨ ꯏꯁꯤꯡ ꯆꯥꯎꯈ꯭ꯔꯕꯅꯤꯅ ꯊꯥꯔꯤꯕ ꯃꯍꯩ ꯃꯔꯣꯡ ꯄꯨꯝꯅꯃꯛ ꯂꯥꯏꯖ ꯏꯁꯤꯡꯅ ꯊꯨꯝꯃꯠꯇꯨꯅ ꯂꯣꯏꯅ ꯁꯤꯈꯤꯗꯨꯅ ꯆꯥꯅꯤꯡꯉꯥꯏ ꯊꯛꯅꯤꯡꯉꯥꯏ ꯑꯃꯠꯇ ꯂꯩꯔꯔꯣꯏ ꯃꯗꯨꯒꯤ ꯃꯔꯝꯅ ꯃꯈꯣꯏꯁꯨ ꯅꯍꯥꯟ ꯃꯈꯩ ꯃꯈꯣꯏꯅ ꯂꯦꯝꯕ ꯂꯨꯈꯥꯛ ꯆꯒꯨꯝꯁꯤꯡ ꯑꯗꯨ ꯍꯨꯟꯗꯣꯛꯇꯨꯅ ꯃꯗꯨꯕꯨ ꯑꯩꯈꯣꯏꯅ ꯆꯥꯗꯨꯅ ꯍꯤꯡꯂꯝꯕꯅꯤ ꯑꯗꯨꯕꯨ ꯃꯈꯣꯏꯁꯨ ꯐꯧꯁꯦꯡ ꯃꯅꯥ ꯃꯁꯤꯡ ꯄꯨꯝꯅꯃꯛ ꯁꯤꯈꯤꯕꯅ ꯌꯥꯝꯅ ꯇꯥꯡꯅ ꯆꯥꯅꯔꯛꯈꯤꯒꯅꯤ ꯑꯗꯨꯅ ꯂꯨꯈꯥꯛ ꯆꯒꯨꯝ ꯆꯥꯒꯗꯕꯁꯨ ꯆꯥꯕ ꯐꯪꯂꯔꯣꯏ ꯃꯗꯨꯒꯤ ꯈꯜꯂꯨꯕꯗ ꯑꯩꯗꯤ ꯌꯥꯝꯅ ꯋꯥꯖꯩ ꯍꯥꯏꯅ ꯅꯪꯅ ꯍꯥꯏꯈꯤꯕꯗꯨ ꯀꯥꯎꯔꯕ꯭ꯔꯥ ꯃꯇꯝ ꯈꯔ ꯂꯩꯔꯕ ꯃꯇꯨꯡꯗ ꯅꯣꯡ ꯌꯥꯝꯅ ꯇꯥꯔꯛꯇꯨꯅ ꯂꯩꯕꯥꯛ ꯑꯁꯤ ꯂꯥꯏꯖ ꯏꯁꯤꯡꯅ ꯄꯥꯊꯣꯛꯇꯨꯅ ꯃꯤꯑꯣꯏꯕꯅ ꯊꯥꯔꯤꯕ ꯃꯅꯥ ꯃꯁꯤꯡ ꯆꯥꯕ ꯌꯥꯕ ꯄꯨꯝꯅꯃꯛ ꯂꯣꯏꯅ ꯁꯤꯈ꯭ꯔꯕꯗ ꯑꯩꯈꯣꯏ ꯀ꯭ꯋꯥꯛ ꯍꯥꯏꯕ ꯖꯥꯠ ꯑꯁꯤꯗꯤ ꯊꯣꯏꯅ ꯋꯥꯔꯝꯗꯦ ꯑꯩꯈꯣꯏꯅ ꯁꯥ ꯁꯟ ꯉꯥꯅꯆꯤꯡꯕ ꯑꯁꯤꯕꯁꯤꯡꯅ ꯂꯥꯏꯖꯊꯛꯇ ꯇꯥꯎꯔꯤꯕꯗꯨ ꯆꯥꯗꯨꯅ ꯅꯨꯡꯉꯥꯏꯅ ꯍꯤꯡꯉꯤ ꯂꯩꯔꯤꯕ ꯀ꯭ꯋꯥꯛ ꯃꯌꯥꯝ ꯑꯗꯨꯅꯗꯤ ꯈꯪꯗꯕꯅꯤꯅ ꯃꯇꯝ ꯄꯨꯝꯅꯃꯛꯇ ꯑꯗꯨꯝ ꯇꯧꯗꯨꯅ ꯂꯩꯒꯗꯕ ꯃꯥꯜꯂꯤ ꯑꯗꯨꯅ ꯃꯈꯣꯏꯅ ꯈꯜꯂꯤ ꯑꯩꯈꯣꯏ ꯈꯨꯗꯤꯡꯃꯛ ꯆꯥꯕ ꯊꯛꯄ ꯃꯔꯥꯡ ꯀꯥꯏꯔꯦ ꯈꯟꯗꯨꯅ ꯀ꯭ꯋꯥꯛ ꯄꯨꯝꯅꯃꯛꯅ ꯂꯥꯏꯖꯊꯛꯇ ꯇꯥꯎꯔꯤꯕ ꯑꯄꯨꯝꯕꯁꯤꯡ ꯑꯗꯨ ꯆꯥꯗꯨꯅ ꯅꯨꯡꯉꯥꯏꯅ ꯍꯔꯥꯎꯅꯗꯨꯅ ꯂꯩꯔꯦ ꯑꯩꯈꯣꯏ ꯃꯌꯥꯝꯅ ꯈꯣꯡꯕꯒꯤ ꯈꯣꯟꯖꯦꯜꯅ ꯅꯤꯟꯕ ꯑꯗꯨꯗ ꯇꯥꯏꯕꯪ ꯃꯤꯑꯣꯏꯕꯁꯤꯡ ꯑꯗꯨꯅ ꯌꯥꯝꯅ ꯁꯥꯎꯅꯤꯡꯂꯝꯃꯤ ꯃꯈꯣꯏꯅ ꯈꯟꯅꯩ ꯃꯈꯣꯏ ꯑꯁꯤꯕꯨ ꯀꯔꯝꯕ ꯖꯤꯕꯅꯣ ꯃꯈꯣꯏ ꯃꯌꯥꯝꯒꯤ ꯈꯣꯡꯕꯒꯤ ꯃꯅꯤꯟꯅ ꯂꯩꯐꯝ ꯆꯥꯐꯝ ꯈꯪꯗ꯭ꯔꯦ ꯑꯗꯨꯒ ꯃꯈꯣꯏ ꯃꯌꯥꯝ ꯇꯤꯟꯗꯨꯅ ꯈꯣꯡꯂꯕꯗꯤ ꯑꯀꯤꯕꯁꯨ ꯄꯣꯛꯏ ꯑꯗꯨꯒꯤꯁꯨ ꯃꯊꯛꯇ ꯑꯁꯤ ꯑꯅꯥꯁꯨ ꯇꯣꯏꯅ ꯊꯣꯛꯏ ꯃꯈꯣꯏꯒꯤ ꯖꯥꯠ ꯑꯁꯤ ꯂꯩꯃꯤꯟꯅꯕꯗ ꯅꯨꯡꯉꯥꯏꯇ꯭ꯔꯦ ꯃꯈꯣꯏꯕꯨ ꯃꯇꯧ ꯀꯔꯝ ꯇꯧꯔꯒ ꯂꯩꯕꯥꯛ ꯑꯁꯤꯗꯒꯤ ꯇꯥꯟꯊꯣꯛꯈꯤꯒꯗꯒꯦ ꯈꯟꯅꯔꯛꯂꯤ ꯑꯁꯨꯝꯅ ꯂꯩꯔꯛꯂꯕ ꯃꯇꯨꯡꯗ ꯆꯥꯎꯔꯝꯕ ꯂꯥꯏꯖ ꯏꯁꯤꯡꯗꯨ ꯅꯣꯡꯃ ꯅꯣꯡꯃꯒꯤ ꯂꯥꯏꯖ ꯏꯃꯥꯏ ꯂꯩꯊꯔꯛꯇꯨꯅ
ising mayeng takre. Taibang miyoybasing pumnamak saba thakpa yamna wanaraki. Kwak kauba aikoi su saba phangdabadagi awaba haibadu oire. Aikoi mayamna taibang miyoybagi lukhak sagum sanabagi damak mi singi yum manakta khongduna lumduna leiki. Aikoi na khongba khonjal adu taraga taibang miyoybasingna taningdre. Makoi yamna sauningli. Makoi mayamna khanarakli. Matau karam tauruga kwak sing asi tangadagi. Matam madudadi aikoi ani leibaga aduda pan khiba ningthawadugi konungi manakta hauriba u pambi amada tongduna konungi mi singna sariba thakliba lukhak sagum arema pasing adubu aikoi ani na saduna laikhiba natra. Aikoi ani na sariba du haujik ningthau mamit udraba sina angang oiringagi matamni. Mahakna aikoi na saribadu uraga nungsina hairakhi. Nakoi ani di kari amata saba phangdrabra. Nakoi ani mak numit khudingi mafam masida pairau. Aina nakoi ani gi sanaba aina sagadaba adugi tangkhai ama nakoi gi saruk pigani hairaduna numit khudingi mahakna sagadaba saruk adudagi tangkhai ama khaidoktuna aikoi ani pijakhiba angang aduni. Aikoi na waraba matamda mahakna sagadaba adugi tangkhai ama pijakhiba nipa asibu nangna karigi kauribano hairakhi. Adugi tungda taibang miyoybasing aduna kwak mayam adubu sauraduna makoi mayam wa khanaduna kwak tanaba warep laukhre. Makoi khudingmangna lirung ten saraduna mera thada kwak tanba hauki. Miyamna kwak pumnamakpu ten kaptuna tanaraglabada kwak pumnamak laifam khangdana paiduna sanaraglaba matam aduda ningthau asina aikoi ani bu miyam udana balotuna aikoi ani gi sanaba chinjak tharaduna pijaduna thamkhiba natra. Mahakna angang oina jiba singbu nungsibiba matau adu ujaraga aikoi ani na mitagi pi taraduna laikhibani. Mahakna aikoi ani bu matam sangna lotuna thambiraba matungda nongma mabu pokpa ningthau aduna masana aikoi ani gi sanaba sak tharaduna pijaringaida thengnarabada mapa ningthau aduna mahakpu yengladuna ibungo nahakna laibak miyam sangduna kwak mayam laibasi nungaitre haiduna kwak pumnamakpu ouba makhai makhuta lirung ten paiduna kaptuna hali. Aduga paikibasing adubuna tanaduna ten kapi. Aduga nahakna kari maram laiduna kwak anisibu lotuna machinjak hullibano hanglakhi. Mapa ningthaugi wado taraga mahakna Pabung Maharaj aihakti jiba pumnamaksi loina nungsi. Laibaki miyamna makhoibu phatti khanduna makhoibu thengnakhiba thoklabadi soidana hatpikhiba tare khanjaduna nasana makhoi anisibu machinjak khonbiduna thamjaribani hairakhi. Masagi jibabu nungsibiba wahising adu taraga mapa ningthawaduna masa yengladuna hairakhi. Isana jiba singbu nungsibiba wahai adu taraga ipagi thamoi asi pele. Adu moinamak praja miyamna phatti hairabanina nangna luna taujariba kwak ani asi hayeng nong hek nganbaga taibang miyoiba kana khangdringaida nahakna makhoibu machinjak pijaraga pahenkhro. Miyamna khangkhrabadi ningthawaibu oidaba ngangba miyamda namthak tawba misak amagum khankhigani. Asum hairaga ningthawaduna aikoi anibu yengjaraga nakhoi animak aina hairiba sida nungaitaba leiganu. Isana nakhoi anibu nungsibadagi ngasi phawba lotuna leiramle. Adubu aina nakhoi ahumgi nungsijaba mataw asibudi aina thagali. Adu moinamak nakhoina su khanglibani. Laibaga sige praja sing pumnamakna nakhoi mayam laiduna khongba lawba tawba aduda laibag asi awaba taribani khanaduna laibag asida kwak amata thamlagum si khanaduna kwak tanba haiba thoram ama pangthoktuna nakhoibu ubada tena kaptuna halibani nakhoi su khanglibaduni aduna aina nakhoi anigi awaba tahanengduna hairibani warauba tawraganu hairakhi mapa ningthau adugi wadu taraga kwak oiraba aikhoi anina ningthau mapa masabu yengjaraga imitagi ipi taraduna angang oiriba Jobraj pu mona yengladuna leikhi mahangna aikhoi ani bu nungsine yengjaraga nakhoi ani di hayenge numitta paiduna satkhregani
ꯑꯩꯗꯤ ꯅꯨꯡꯉꯥꯏꯇꯅ ꯂꯩꯍꯧꯔꯒꯅꯤ ꯅꯈꯣꯏ ꯑꯅꯤꯅ ꯑꯩꯕꯨ ꯋꯥꯔꯧꯕ ꯇꯧꯔꯒꯅꯨ ꯃꯁꯤꯗꯤ ꯂꯩꯕꯥꯛꯀꯤ ꯋꯥꯔꯦꯞ ꯑꯣꯏꯕꯅ ꯏꯄꯥ ꯅꯤꯡꯊꯧꯅ ꯃꯤꯌꯥꯝꯒꯤ ꯃꯥꯌꯣꯛꯇ ꯂꯩꯕ ꯌꯥꯗꯕꯅ ꯇꯧꯕꯅꯤ ꯍꯥꯏꯔꯒ ꯃꯍꯥꯛꯅ ꯁꯤꯡꯈꯩ ꯍꯨꯜꯂꯛꯄ ꯃꯇꯝꯗ ꯑꯩꯈꯣꯏ ꯑꯅꯤꯒꯤ ꯆꯥꯅꯕ ꯆꯤꯟꯖꯥꯛ ꯍꯨꯟꯕꯤꯔꯒ ꯃꯗꯨꯕꯨ ꯑꯩꯈꯣꯏ ꯑꯅꯤꯅ ꯆꯥꯔꯕ ꯃꯇꯨꯡꯗ ꯑꯉꯥꯡ ꯑꯣꯏꯔꯤꯕ ꯃꯍꯥꯛꯅ ꯀꯣꯅꯨꯡꯒꯤ ꯊꯣꯡ ꯍꯥꯡꯗꯣꯛꯇꯨꯅ ꯑꯩꯈꯣꯏ ꯑꯅꯤꯕꯨ ꯄꯥꯏꯈ꯭ꯔꯣ ꯍꯥꯏꯅ ꯊꯥꯗꯣꯛꯄꯤꯔꯛꯈꯤꯕ ꯅꯤꯡꯊꯧ ꯃꯆꯥ ꯑꯗꯨꯕꯨ ꯏꯕꯦꯝꯃ ꯅꯍꯥꯛꯅ ꯀꯔꯤꯒꯤ ꯀꯥꯎꯔꯤꯕꯅꯣ ꯇꯥꯏꯕꯪ ꯃꯤꯑꯣꯏꯕꯁꯤꯡꯅ ꯁꯥ ꯎꯆꯦꯛꯀꯤ ꯃꯄꯣꯛꯇꯤ ꯇꯣꯜꯂꯤ ꯍꯥꯏꯔꯤꯕꯁꯤ ꯅꯪꯅ ꯎꯆꯦꯛꯀꯤ ꯃꯄꯣꯛꯇ ꯄꯣꯛꯂꯨꯗꯨꯅ ꯑꯩꯈꯣꯏꯒꯤ ꯃꯔꯨꯞ ꯑꯣꯏꯔꯛꯂꯕ ꯅꯤꯡꯊꯧ ꯑꯁꯤꯕꯨ ꯀꯥꯎꯊꯣꯛꯂꯤꯕꯅꯤ ꯍꯥꯏꯔꯛꯈꯤ ꯀ꯭ꯋꯥꯛ ꯂꯥꯕꯒꯤ ꯋꯥꯗꯨ ꯇꯥꯔꯒ ꯀ꯭ꯋꯥꯛ ꯑꯃꯣꯝ ꯑꯗꯨꯅ ꯀꯞꯂꯛꯂꯤ ꯍꯧꯈꯤꯕ ꯄꯨꯝꯅꯃꯛ ꯅꯤꯡꯁꯤꯡꯂꯛꯇꯨꯅ ꯀ꯭ꯋꯥꯛ ꯑꯗꯨꯅ ꯀꯞꯅ ꯀꯞꯅ ꯀ꯭ꯋꯥꯛ ꯂꯥꯕ ꯌꯦꯡꯂꯗꯨꯅ ꯍꯥꯏꯔꯛꯈꯤ ꯅꯅꯥꯏ ꯅꯨꯄꯤꯗꯤ ꯃꯍꯥꯛ ꯑꯁꯤ ꯃꯇꯝ ꯑꯗꯨꯗ ꯑꯩꯈꯣꯏꯕꯨ ꯂꯨꯅ ꯇꯧꯕꯤꯔꯛꯄ ꯑꯩꯈꯣꯏꯒꯤ ꯊꯋꯥꯏꯕꯨ ꯍꯤꯡꯍꯟꯕꯤꯔꯛꯄ ꯔꯥꯖꯀꯨꯃꯥꯔꯅꯤ ꯍꯥꯏꯕꯗꯤ ꯅꯅꯥꯏ ꯅꯨꯄꯤꯗꯤ ꯈꯪꯖꯔꯨꯗ꯭ꯔꯦ ꯑꯣꯟꯊꯣꯛꯅ ꯅꯨꯡꯁꯤꯈ꯭ꯔꯕꯅꯤꯗ ꯃꯍꯥꯛꯅ ꯑꯩꯈꯣꯏꯕꯨ ꯁꯤꯈ꯭ꯔꯒꯅꯤ ꯈꯟꯕꯤꯗꯨꯅ ꯂꯣꯠꯇꯨꯅ ꯆꯤꯟꯖꯥꯛ ꯄꯤꯖꯕꯤꯗꯨꯅ ꯍꯤꯡꯂꯛꯈꯤꯕ ꯑꯩꯈꯣꯏ ꯑꯅꯤꯅꯤ ꯍꯧꯖꯤꯛꯇꯤ ꯃꯇꯧ ꯀꯔꯝꯅ ꯑꯩꯈꯣꯏꯅ ꯃꯥꯒꯤ ꯃꯇꯦꯡ ꯄꯥꯡꯗꯨꯅ ꯃꯍꯥꯛꯀꯤ ꯃꯃꯤꯠꯇ ꯃꯉꯥꯜ ꯑꯗꯨꯅ ꯌꯩꯗꯨꯅ ꯃꯃꯤꯠ ꯎꯗ꯭ꯔꯤꯕ ꯑꯁꯤ ꯐꯍꯟꯒꯗꯒꯦ ꯏꯕꯨꯡꯉꯣꯅ ꯋꯥꯈꯜ ꯇꯧꯕꯤꯌꯨ ꯃꯍꯥꯛ ꯍꯧꯖꯤꯛ ꯃꯃꯤꯠ ꯎꯗꯕ ꯑꯁꯤꯅ ꯅꯤꯡꯊꯧ ꯑꯣꯏꯅꯤꯡꯇꯗꯨꯅ ꯃꯤꯁꯦꯟ ꯑꯃꯒꯨꯝ ꯕꯣꯟ ꯑꯁꯤꯗ ꯂꯥꯏꯅꯤꯡꯗꯨꯅ ꯂꯩꯔꯤꯕꯅꯤ ꯃꯍꯥꯔꯥꯅꯤ ꯑꯁꯤꯅ ꯅꯣꯡꯃꯇ ꯃꯃꯤꯠꯇꯒꯤ ꯃꯄꯤ ꯀꯪꯗꯅ ꯂꯩꯔꯤꯕ ꯄꯨꯝꯅꯃꯛꯁꯤ ꯎꯔꯨꯔꯒ ꯅꯅꯥꯏ ꯅꯨꯄꯤꯒꯤ ꯊꯃꯣꯏ ꯑꯁꯤ ꯀꯥꯏꯔꯦ ꯏꯕꯨꯡꯉꯣꯅ ꯀꯔꯤ ꯎꯄꯥꯏ ꯇꯧꯗꯨꯅ ꯅꯤꯡꯊꯧ ꯑꯁꯤꯒꯤ ꯎꯄꯥꯏ ꯇꯧꯒꯗꯒꯦ ꯍꯥꯏꯕꯗꯨ ꯈꯟꯕꯤꯌꯨ ꯍꯥꯏꯖꯔꯛꯈꯤ ꯖꯨꯛ ꯃꯔꯤ ꯄꯨꯟꯁꯤꯔꯕ ꯀ꯭ꯋꯥꯛ ꯂꯥꯕ ꯑꯗꯨꯅ ꯀ꯭ꯋꯥꯛ ꯑꯃꯣꯝ ꯌꯦꯡꯂꯗꯨꯅ ꯏꯕꯦꯝꯃ ꯑꯩꯁꯨ ꯃꯗꯨꯒꯤ ꯋꯥꯈꯜꯅ ꯑꯍꯤꯡ ꯅꯨꯡꯊꯤꯜ ꯑꯅꯤꯃꯛꯇ ꯇꯨꯝꯕ ꯆꯥꯕ ꯆꯪꯗ꯭ꯔꯤꯕꯅꯤ ꯍꯧꯖꯤꯛ ꯅꯤꯡꯊꯧ ꯑꯁꯤꯒꯤ ꯗꯁꯥ ꯀꯣꯛꯀꯗꯕꯁꯤ ꯆꯍꯤ ꯈꯔ ꯋꯥꯠꯂꯤ ꯍꯧꯖꯤꯛ ꯃꯥꯒꯤ ꯂꯩꯕꯥꯛ ꯑꯗꯨꯗ ꯄꯥꯜꯂꯤꯕ ꯃꯟꯇ꯭ꯔꯤ ꯑꯗꯨꯅ ꯂꯩꯕꯥꯛ ꯑꯗꯨꯒꯤ ꯅꯤꯡꯊꯧ ꯑꯣꯏꯅꯕ ꯇꯧꯔꯛꯈꯤꯒꯅꯤ ꯃꯗꯨꯗ ꯅꯤꯡꯊꯧ ꯑꯁꯤꯕꯨ ꯅꯨꯡꯁꯤꯕ ꯂꯥꯟꯃꯤꯁꯤꯡ ꯑꯃꯗꯤ प्रजा ꯇꯪꯈꯥꯏ ꯑꯃꯒ ꯂꯣꯏꯅꯅ ꯃꯟꯇ꯭ꯔꯤ ꯑꯗꯨꯒꯤ ꯃꯥꯌꯣꯛꯇ ꯂꯥꯟ ꯊꯦꯡꯅꯒꯅꯤ ꯑꯀꯟꯕ ꯂꯥꯟꯐꯝ ꯑꯃ ꯑꯣꯏꯒꯗꯧꯔꯤꯕꯅꯤ ꯂꯩꯕꯥꯛ ꯑꯗꯨꯒꯤ ꯁꯦꯅꯥꯄꯇꯤꯅ ꯅꯤꯡꯊꯧ ꯑꯁꯤꯒꯤꯗꯃꯛꯇ ꯑꯀꯟꯕ ꯂꯥꯟ ꯊꯦꯡꯅꯔꯛꯈꯤꯒꯅꯤ ꯂꯥꯟꯐꯝ ꯑꯗꯨꯗ ꯂꯥꯟꯃꯤꯁꯤꯡꯅ ꯃꯟꯇ꯭ꯔꯤ ꯑꯗꯨꯕꯨ ꯐꯥꯔꯒ ꯅꯤꯡꯊꯧꯒꯤ ꯃꯐꯝꯗ ꯄꯨꯔꯛꯅꯕ ꯍꯣꯠꯅꯔꯛꯈꯤꯒꯅꯤ ꯃꯇꯝ ꯑꯗꯨꯗ ꯅꯤꯡꯊꯧꯒꯤ ꯗꯁꯥ ꯀꯣꯛꯅꯕꯒꯤ ꯃꯇꯝ ꯑꯣꯏꯔꯛꯂꯒꯅꯤ ꯑꯩꯅ ꯍꯥꯏꯔꯤꯕ ꯋꯥꯐꯝ ꯑꯁꯤ ꯀꯨꯏꯗꯅ ꯆꯍꯤ ꯑꯃ ꯑꯅꯤꯒꯤ ꯃꯅꯨꯡꯗ ꯊꯣꯛꯂꯒꯗꯕ ꯋꯥꯐꯝꯅꯤ ꯍꯧꯖꯤꯛ ꯃꯍꯥꯔꯥꯅꯤ ꯑꯁꯤ ꯒꯔꯚꯗ ꯑꯉꯥꯡ ꯌꯥꯎꯈ꯭ꯔꯦ ꯑꯉꯥꯡ ꯑꯁꯤ ꯍꯦꯛ ꯄꯣꯛꯄꯒ ꯑꯉꯥꯡꯒꯤ ꯏꯄꯥꯟ ꯅꯨꯃꯤꯠꯇ ꯅꯤꯡꯊꯧꯗ ꯑꯩꯅ ꯋꯥꯔꯝ ꯄꯨꯝꯅꯃꯛ ꯇꯥꯛꯇꯨꯅ ꯊꯕꯛ ꯑꯗꯨ ꯄꯥꯡꯊꯣꯛꯍꯟꯒꯗꯧꯔꯤꯕꯅꯤ ꯍꯥꯏꯔꯛꯈꯤ ꯀ꯭ꯋꯥꯛ ꯑꯃꯣꯝ ꯑꯗꯨꯅ ꯈꯜꯂꯤ ꯏꯕꯨꯡꯉꯣꯒꯤ ꯋꯥꯐꯝ ꯑꯁꯤꯗꯤ ꯌꯥꯝꯅ ꯂꯨꯕ ꯋꯥꯐꯝꯅꯤ ꯗꯣꯁ ꯑꯁꯤ ꯀꯣꯛꯆꯅꯕ ꯍꯧꯖꯤꯛꯃꯛ ꯍꯣꯠꯅꯔꯕꯁꯨ ꯀꯣꯛꯄ ꯉꯝꯂꯣꯏꯗꯕ ꯃꯥꯒꯤ ꯃꯇꯝ ꯑꯗꯨ ꯉꯥꯏꯒꯗꯧꯔꯤꯕ ꯍꯥꯏꯔꯤꯕ ꯋꯥꯐꯝ ꯑꯁꯤꯅꯗꯤ ꯁꯪꯁꯥꯔꯗ ꯂꯩꯔꯤꯕ ꯑꯩꯈꯣꯏ ꯄꯨꯝꯅꯃꯛꯁꯤ ꯒ꯭ꯔꯍꯒꯤ ꯈꯣꯡꯆꯠ ꯃꯇꯨꯡ ꯏꯟꯅ ꯆꯠꯄ ꯇꯥꯔꯦ ꯂꯨꯈ꯭ꯔꯦꯗ ꯃꯄꯨ ꯃꯥꯒꯤ ꯂꯤꯂꯥꯁꯤ ꯃꯄꯨ ꯃꯥꯅ ꯍꯥꯟꯅ ꯁꯦꯝꯗꯣꯛꯇꯨꯅ ꯊꯝꯈꯤꯕ ꯑꯣꯏꯕ ꯇꯥꯔꯦ ꯈꯟꯈꯤ ꯃꯕꯨꯡꯉꯣꯕꯨ ꯃꯨꯟꯅ ꯌꯦꯡꯖꯔꯒ ꯀ꯭ꯋꯥꯛ ꯑꯃꯣꯝ ꯑꯗꯨꯅ ꯈꯜꯂꯤ ꯑꯩꯒꯤ ꯏꯄꯨꯔꯣꯏꯕ ꯑꯁꯤ ꯑꯩꯅꯗꯤ ꯀ꯭ꯋꯥꯛꯅꯤ ꯑꯩꯒꯨꯝꯅ ꯀꯔꯤꯁꯨ ꯈꯪꯂꯝꯂꯣꯏ ꯍꯥꯏꯅ ꯂꯩꯊꯣꯛꯂꯨꯕꯅꯤ ꯑꯗꯨꯕꯨ ꯃꯍꯥꯛꯇꯤ ꯑꯊꯣꯏꯕ ꯏꯁꯣꯔꯒꯤ ꯈꯣꯡꯆꯠ ꯈꯪꯕ ꯉꯝꯕ ꯚꯛꯇ ꯑꯃ ꯑꯣꯏꯔꯝꯂꯦ ꯄꯪꯂꯕꯤ ꯀ꯭ꯋꯥꯛ ꯑꯃꯣꯝ ꯑꯩꯁꯦ ꯃꯍꯥꯛꯄꯨ ꯏꯄꯨꯔꯣꯏꯕ ꯑꯣꯏꯅ ꯐꯪꯖꯗꯨꯅ ꯃꯥꯒꯤ ꯁꯦꯕꯥ ꯇꯧꯖꯔꯤꯕꯁꯤ ꯀꯌꯥꯒꯤ ꯃꯇꯤꯛ ꯂꯥꯏꯕꯛ ꯐꯔꯤꯕꯅꯣ ꯑꯁꯨꯝ ꯍꯥꯏꯅ ꯈꯟꯖꯔꯒ ꯃꯃꯤꯠꯇꯒꯤ ꯃꯄꯤ ꯇꯥꯔꯛꯈꯤ ꯑꯁꯨꯝꯅ ꯂꯩꯔꯛꯄ ꯃꯇꯝ ꯑꯁꯤꯗ ꯅꯤꯡꯊꯧ ꯁꯔꯕꯟ ꯀꯧꯕ ꯑꯁꯤꯒꯤ ꯋꯥꯈꯜ ꯑꯁꯤ ꯅꯣꯡꯃꯇ ꯅꯨꯡꯉꯥꯏꯐꯝ ꯈꯪꯗꯅ ꯂꯩꯈꯤ ꯃꯍꯥꯛꯅ ꯈꯜꯂꯤ ꯑꯩꯍꯥꯛ ꯑꯁꯤꯕꯨ ꯅꯍꯥꯟꯃꯨꯛꯀꯤ ꯃꯄꯣꯛꯇ ꯀꯌꯥꯃꯨꯛ ꯐꯠꯇꯕ ꯗꯣꯁ ꯑꯣꯏꯕ ꯊꯕꯛ ꯇꯧꯔꯨꯗꯨꯅ ꯍꯟꯗꯛꯀꯤ ꯃꯄꯣꯛ ꯑꯁꯤꯗ ꯑꯋꯥꯕ ꯄꯨꯝꯅꯃꯛ ꯊꯦꯡꯅꯍꯜꯂꯤꯕꯅꯣ ꯈꯟꯗꯨꯅ ꯁꯦꯝꯕꯤꯕ ꯃꯄꯨꯕꯨ ꯅꯤꯡꯖꯔꯒ ꯅꯨꯃꯤꯠ ꯈꯨꯗꯤꯡꯒꯤ ꯀꯞꯆꯔꯤ ꯃꯥꯒꯤ ꯂꯩꯕꯥꯛꯇꯅ ꯃꯟꯇ꯭ꯔꯤ ꯑꯗꯨꯅ ꯅꯤꯡꯊꯧ ꯑꯁꯤꯅ ꯕꯣꯟꯗ ꯂꯥꯏꯅꯤꯡꯂꯤꯕ ꯃꯐꯝ ꯑꯗꯨ ꯀꯔꯝꯕ ꯕꯣꯟꯗ ꯅꯤꯡꯂꯤꯕꯅꯣ ꯊꯤꯒꯠꯄ ꯍꯧꯔꯛꯂꯦ ꯃꯍꯥꯛꯅ ꯂꯩꯕꯥꯛꯀꯤ ꯊꯕꯛ ꯄꯨꯝꯅꯃꯛ ꯄꯥꯏꯁꯤꯟꯈꯤꯕꯅ ꯀꯅꯥ ꯑꯃꯠꯇꯅ ꯍꯥꯏꯖꯕ ꯉꯝꯗꯅ ꯂꯩꯈꯤ ꯃꯇꯝ ꯑꯁꯤꯗ ꯅꯣꯡꯃꯗꯤ ꯃꯟꯇ꯭ꯔꯤ ꯑꯗꯨꯅ ꯂꯥꯟꯃꯤꯒꯤ ꯁꯦꯅꯥꯄꯇꯤꯗꯨꯕꯨ ꯌꯦꯡꯂꯗꯨꯅ ꯍꯥꯏꯔꯛꯈꯤ ꯁꯦꯅꯥꯄꯇꯤ ꯅꯍꯥꯛ ꯏꯅꯤꯡꯊꯧꯅ ꯂꯥꯏ ꯅꯤꯡꯂꯤꯕ ꯃꯐꯝ ꯑꯁꯤ ꯈꯪꯕ꯭ꯔꯥ
Nangna khanglabadi aingona sengna tau. Aihak ining thaubu unaningi. Mantri gi wadu taraga senapati na ipu mantri. Aidi ining thauna lai ningba chatkibada thengna jahodre. Aduga ningthau aduna hana haibiramba wafam amadi lei. Asumna nongma aingona takpirami. Senapati aihak matam kharadang bonda lai ningluragi. Na koi khwai pumna mangna laibaga sibu section na ngaklamu. Aini sorgit thaujal phanglaba matungda aihak amu hana laktuna na koi puna makaloinena laibak asi ngakmina si takpiramba. Madunatana kari amata aidi khangba leiti. Ningthau adu kana khangandana konung thadoktuna lai ningbani haiduna satkhibani. Mana satpada Maharani Ibemasu yaukhiba mali hairakhi. Senapati gi wafamdu mantri gi puningda apianbo oidi. Mahangna khalli. Senapati asi ningthau gi asanba manaini. Mahangna asengba amata haidoloi. Phare mana ngamlaga lol asinu. Aina lairiba lanmi sing asi sana lupa pamba singda sana lupa pigani. Pham pamba singda pham achoba pigani haiduna themlaga aigi misang yamlaba matamda Senapati bu namduna pharaga dandi tauba. Natraga aina sengwat kadoriba lanmi sing aduga loinana konung sangduna aina ningthau oire haina laukthokpana phagadra haina wakhal ani thokna khaduna leikhi. Mantri asina Senapati na chaliba thabak khudingmakta yamna chekshina thijanba horagle. Masi pumnamaksi Senapati aduna loinamak khangi. Mahana ningthau Maharani ani gi chanabadu lanmi gi chanaba pirakpa adudagi khaidoktuna piri. Ningthau gi laifam asengba khangba ngamdraba mantri aduna khali. Aina sumna laithokpasi sumloi. Aduna aina aronbada semgaliba lanmi sing asiga ningthau gi lairamliba lanmi singi manungdagi aina sana lupa pigani haibada yariba amadi achoba pham pigani haibada yariba lanmi sing asiga punsinduna aihak konung hekta changduna ningthau oire haina laukthokpana pharagani khanduna mana magi lanmi sing pumnamakta punna konung changlasi haiduna lanmi singa loinana konung changduna bahana ningthau oire haina laukthokle. Maduda Senapati aduna mana hana lanmi singda mantri aduna torokadaba thabak sing adu haiduna khangan khibana lanmi pumnamak Senapati gi misangda leikhi. Senapati na khangan ba yadaba mantri adu gi mi oiba khara adudi mantri gi yathangeduna konung sangba yaukre. Madu ubada Senapati yamna saukhiduna lanmi pumnamakta sumna yathang pirakhi. Aikoi pumnamak laibag asida palamba Maharaj adugi maseng saduna leibani. Mahangna bonda matam kharadang lai ningba chatkringaida phatraba mantri asina lanmi semduna mahangna ningthau oire haina laukthokduna konung changkhre. Aikoi pumnamakna iningthauna senaramba laibag asi nakhoina ngaklamu. Aihak matam kharadang lai ninglukhige hairambadu aikhoina mantri asina ngamhanduna ningthau ohenkhiba thoklabadi laibak manghauba tare. Mahangna mantri ni haiduna ningthauda karakpa lan pumnamaksu mana loina mangonda kahanduna konungda kahan khidre. Aikhoigi sana thangnabasu ningthina pirakpa leikhidre. Pumnamak mana loina paishinkhre. Masibu asum yengduna leithokpa tarabadi iningthau aduna aikhoibu thajana thambiramba adugi mahi mangba tare. Aduna nakoi khudingmak siba kidana mantri asibu phadriba phauba lana si sonagadabani. Natrabadi aikoi pumnamak konungdagi chanaba kari amata phanglaroi hairakhi. Lanmigi Senapati aduna hairakliba wadu taraga lanmi punamangna mantridu yamna saunakhi. Makhoina hainarakhi. Kayada phatkidraba mantrino mabu sembirakpa mapu masak khangdaba mini. Aduna aikoi siba sangba kidana mahaku phaba ngamnaba lana si soknasi. Lan sognabana aikhoigi asengba dharmani. Aikoi ningthaugi amadi laibag asigidamak thawai kathokjaba ngamlabadi aikhoigi laibak phaba haibadu oigadoribani hainarakhi. Makhoina haijarakhi. Lanjing poren Senapati ibungo panthaba tawdana haujimak lan changlasi. Senapati na hairakhi. Adu oirabadi nakhoi lanmi khara laibag asi sinba thungna chatuna lanmi aikhoigi chanaba punnamak khaina duna
ꯑꯩꯈꯣꯏꯒꯤ ꯂꯩꯐꯝ ꯑꯁꯤꯗ ꯄꯨꯔꯛꯀꯗꯕꯅꯤ ꯍꯥꯏꯅ ꯄꯥꯎ ꯄꯤꯔꯨꯁꯣ ꯑꯗꯨꯒ ꯑꯀꯟꯕ ꯅꯤꯄꯥꯁꯤꯡꯗ ꯅꯤꯡꯊꯧꯒꯤ ꯃꯤꯆꯪꯗ ꯂꯦꯞꯇꯨꯅ ꯑꯩꯈꯣꯏꯒꯤ ꯏꯔꯛꯇ ꯌꯥꯎꯗꯨꯅ ꯃꯟꯇ꯭ꯔꯤ ꯑꯁꯤꯕꯨ ꯐꯥꯅꯕ ꯍꯣꯠꯅꯁꯤ ꯇꯝꯂꯝꯃꯨ ꯍꯥꯏꯗꯨꯅ ꯂꯥꯟꯃꯤ ꯈꯔ ꯂꯥꯟꯄꯥꯎ ꯆꯠꯍꯟꯈꯤ ꯂꯩꯍꯧꯔꯤꯕ ꯂꯥꯟꯃꯤꯁꯤꯡꯒ ꯂꯣꯏꯅꯅ ꯁꯦꯅꯥꯄꯇꯤ ꯃꯟꯇ꯭ꯔꯤꯒꯤ ꯃꯊꯛꯇ ꯂꯥꯟ ꯆꯪꯂꯛꯂꯤ ꯃꯗꯨꯗ ꯃꯟꯇ꯭ꯔꯤꯒꯤ ꯁꯦꯝ ꯁꯥꯗꯨꯅ ꯂꯩꯔꯤꯕ ꯂꯥꯟꯃꯤꯁꯤꯡ ꯑꯗꯨꯒ ꯑꯀꯟꯕ ꯂꯥꯟ ꯁꯣꯛꯅꯈ꯭ꯔꯦ ꯑꯉꯝ ꯑꯉꯝꯕ ꯌꯥꯅꯈ꯭ꯔꯦ ꯁꯦꯅꯥꯄꯇꯤꯒꯤ ꯍꯩꯁꯤꯡꯕꯅ ꯃꯟꯇ꯭ꯔꯤꯒꯤ ꯂꯥꯟꯃꯤꯁꯤꯡ ꯑꯗꯨ ꯍꯦꯟꯖꯟꯕ ꯉꯝꯗ꯭ꯔꯦ ꯅꯥꯀꯟ ꯑꯅꯤꯃꯛꯀꯤ ꯂꯥꯟꯃꯤꯁꯤꯡꯅ ꯂꯥꯟ ꯑꯗꯨ ꯍꯦꯟꯖꯟꯅꯕ ꯉꯝꯅꯗꯗꯨꯅ ꯂꯩꯔꯤꯉꯩꯗ ꯂꯩꯕꯥꯛ ꯑꯗꯨꯒꯤ ꯄ꯭ꯔꯖꯥꯁꯤꯡꯅ ꯃꯟꯇ꯭ꯔꯤ ꯑꯗꯨꯕꯨ ꯌꯥꯝꯅ ꯁꯥꯎꯅꯤꯡꯂꯝꯃꯤ ꯑꯀꯟꯕ ꯃꯁꯥ ꯐꯕ ꯅꯤꯄꯥ ꯈꯨꯗꯤꯡꯃꯛ ꯃꯈꯨꯠꯇ ꯈꯨꯠꯂꯥꯏ ꯄꯥꯏꯅꯔꯗꯨꯅ ꯐꯠꯇ꯭ꯔꯕ ꯃꯟꯇ꯭ꯔꯤ ꯑꯗꯨꯕꯨ ꯍꯥꯠꯀꯗꯕꯅꯤ ꯍꯥꯏꯅꯗꯨꯅ ꯁꯦꯅꯥꯄꯇꯤꯒꯤ ꯇꯦꯡꯒꯣꯜꯗ ꯊꯣꯝꯖꯤꯜꯂꯛꯇꯨꯅ ꯁꯦꯅꯥꯄꯇꯤꯒꯤ ꯂꯥꯟꯃꯤ ꯃꯁꯤꯡ ꯍꯦꯟꯒꯠꯂꯦ ꯁꯦꯅꯥꯄꯇꯤꯅ ꯃꯟꯇ꯭ꯔꯤ ꯑꯁꯤ ꯀꯣꯅꯨꯡꯗꯒꯤ ꯍꯦꯟꯗꯣꯛꯍꯟꯕ ꯌꯥꯗꯦ ꯃꯍꯥꯛ ꯆꯦꯟꯈꯤꯕꯁꯨ ꯌꯥꯏ ꯑꯗꯨꯅ ꯂꯥꯟꯃꯤ ꯄꯨꯝꯅꯃꯛꯅ ꯑꯩꯈꯣꯏꯒꯤ ꯃꯤ ꯆꯠꯄ ꯂꯝꯕꯤ ꯄꯨꯝꯅꯃꯛ ꯊꯤꯡꯗꯨꯅ ꯊꯠꯇꯨꯅ ꯊꯝꯒꯗꯕꯅꯤ ꯍꯥꯏꯔꯛꯈꯤ ꯃꯥꯒꯤ ꯋꯥꯗꯨ ꯇꯥꯔꯒ ꯂꯥꯟꯃꯤꯁꯤꯡꯅ ꯂꯩꯕꯥꯛ ꯑꯗꯨꯒꯤ ꯀꯣꯅꯨꯡꯒꯤ ꯑꯀꯣꯏꯕꯗ ꯂꯥꯟꯃꯤ ꯆꯥꯏꯊꯣꯛꯇꯨꯅ ꯊꯠꯇꯨꯅ ꯂꯩꯈꯤ ꯑꯗꯨꯒ ꯁꯦꯅꯥꯄꯇꯤꯒꯤ ꯂꯥꯟꯃꯤꯁꯤꯡꯅ ꯂꯥꯟ ꯑꯗꯨ ꯇꯧꯗꯨꯅ ꯈꯔ ꯈꯔ ꯇꯛꯁꯤꯟꯕ ꯍꯧꯔꯛꯂꯤ ꯃꯗꯨ ꯎꯕꯗ ꯃꯟꯇ꯭ꯔꯤ ꯑꯗꯨꯅ ꯑꯇꯣꯞꯄ ꯂꯥꯟꯃꯤ ꯊꯤꯒꯗꯕꯁꯨ ꯁꯦꯅꯥꯄꯇꯤꯒꯤ ꯂꯥꯟꯃꯤꯅ ꯀꯣꯏꯁꯤꯟꯗꯨꯅ ꯂꯩꯈ꯭ꯔꯦ ꯀꯔꯝ ꯇꯧꯒꯅꯤ ꯈꯟꯗꯨꯅ ꯂꯩꯈꯤ ꯃꯍꯥꯛꯅ ꯈꯜꯂꯤ ꯑꯩꯒꯤꯁꯨ ꯂꯥꯟꯃꯤꯁꯤ ꯐꯅ ꯌꯥꯝꯕꯅꯤ ꯑꯗꯨꯕꯨ ꯁꯦꯅꯥꯄꯇꯤꯒꯤ ꯃꯈꯥꯗ ꯂꯩꯕ ꯂꯥꯟꯃꯤꯒꯤ ꯃꯁꯤꯡꯁꯨ ꯑꯩꯅ ꯈꯪꯗꯨꯅ ꯃꯥꯒꯤ ꯂꯥꯟꯃꯤꯗꯒꯤ ꯁꯔꯨꯛ ꯑꯅꯤ ꯊꯣꯛꯅ ꯍꯦꯜꯍꯟꯗꯨꯅ ꯑꯩꯅ ꯀꯣꯅꯨꯡ ꯆꯪꯂꯛꯄꯅꯤ ꯑꯗꯨꯕꯨ ꯍꯧꯖꯤꯛꯇꯤ ꯃꯥꯒꯤ ꯂꯥꯟꯃꯤ ꯑꯋꯥꯠꯄ ꯂꯩꯇ꯭ꯔꯤꯕ ꯑꯁꯤꯕꯨ ꯃꯍꯥꯛꯇꯤ ꯀꯗꯥꯏꯗꯒꯤꯕꯨ ꯅꯦꯛꯂꯨꯔꯤꯕꯅꯣ ꯑꯩꯗꯤ ꯀꯤꯕꯨ ꯀꯤꯁꯤꯜꯂꯛꯂꯦ ꯈꯟꯈꯤ ꯃꯥꯅ ꯃꯆꯥ ꯃꯅꯥꯏ ꯂꯥꯟꯃꯤꯁꯤꯡ ꯑꯗꯨꯗ ꯁꯨꯝꯅ ꯍꯥꯏꯔꯛꯈꯤ ꯅꯈꯣꯏ ꯄꯨꯝꯅꯃꯛ ꯑꯀꯤꯕ ꯂꯩꯇꯅ ꯂꯥꯟ ꯁꯣꯛꯅꯗꯨꯅ ꯑꯩꯈꯣꯏꯅ ꯉꯝꯗꯕ ꯌꯥꯗꯕꯅꯤ ꯑꯩꯈꯣꯏꯅ ꯉꯝꯂꯕꯗꯤ ꯅꯈꯣꯏ ꯈꯨꯗꯤꯡꯃꯛ ꯁꯅꯥ ꯂꯨꯄꯥ ꯌꯥꯝꯅ ꯐꯪꯒꯗꯧꯔꯤꯕꯅꯤ ꯃꯗꯨꯒꯤ ꯃꯊꯛꯇ ꯂꯥꯟ ꯑꯁꯤꯗ ꯅꯊꯧꯅꯥ ꯂꯩꯅ ꯁꯣꯛꯅꯈꯤꯕ ꯈꯨꯗꯤꯡꯃꯛ ꯑꯩꯅ ꯅꯐꯝ ꯆꯥꯎꯅ ꯄꯤꯗꯨꯅ ꯑꯆꯧꯕ ꯑꯣꯏꯍꯟꯒꯗꯧꯔꯤꯕꯅꯤ ꯍꯥꯏꯔꯛꯈꯤ ꯃꯟꯇ꯭ꯔꯤ ꯑꯗꯨꯒꯤ ꯋꯥꯗꯣ ꯇꯥꯔꯒ ꯑꯄꯪꯕ ꯂꯥꯟꯃꯤꯁꯤꯡ ꯑꯗꯨꯅ ꯁꯤꯕ ꯀꯤꯗꯅ ꯂꯥꯟ ꯁꯣꯛꯅꯔꯤ ꯁꯦꯅꯥꯄꯇꯤꯒꯤ ꯂꯥꯟꯃꯤꯅ ꯑꯔꯠꯄ ꯂꯩꯇꯅ ꯄ꯭ꯔꯖꯥꯁꯤꯡ ꯊꯣꯝꯖꯤꯜꯂꯛꯇꯨꯅ ꯃꯟꯇ꯭ꯔꯤꯒꯤ ꯂꯥꯟꯃꯤ ꯄꯨꯝꯅꯃꯛ ꯍꯥꯠꯂꯛꯂꯕꯗ ꯃꯟꯇ꯭ꯔꯤ ꯑꯁꯤ ꯀꯤꯔꯗꯨꯅ ꯃꯍꯥꯛꯅ ꯅꯨꯄꯤ ꯍꯅꯨꯕꯤ ꯑꯃꯒꯤ ꯐꯤꯖꯦꯠ ꯁꯦꯠꯆꯤꯜꯂꯦ ꯃꯈꯨꯠꯇ ꯆꯩꯁꯨ ꯑꯃ ꯄꯥꯏꯔꯒ ꯃꯍꯥꯛ ꯀꯣꯅꯨꯡꯗꯒꯤ ꯆꯠꯄ ꯍꯧꯔꯛꯂꯦ ꯃꯗꯨꯗ ꯂꯥꯟꯃꯤꯁꯤꯡ ꯑꯗꯨꯅ ꯃꯍꯥꯛꯄꯨ ꯅꯨꯄꯤ ꯑꯍꯟ ꯑꯣꯏꯔꯕꯣꯏ ꯅꯤꯡꯗꯨꯅ ꯀꯔꯤꯁꯨ ꯍꯥꯏꯗꯅ ꯆꯠꯍꯟꯈꯤ ꯃꯍꯥꯛ ꯃꯥꯒꯤ ꯃꯌꯨꯝꯗ ꯑꯃꯨꯛ ꯆꯪꯗꯨꯅ ꯂꯩꯕ ꯌꯥꯗꯕꯗꯒꯤ ꯃꯔꯩꯕꯥꯛ ꯊꯥꯗꯣꯛꯇꯨꯅ ꯕꯣꯟꯗ ꯆꯠꯈꯤ ꯁꯦꯅꯥꯄꯇꯤꯒꯤ ꯂꯥꯟꯃꯤꯁꯤꯡꯅ ꯃꯟꯇ꯭ꯔꯤꯒꯤ ꯂꯥꯟꯃꯤꯁꯤꯡꯕꯨ ꯀꯣꯏꯁꯤꯟꯗꯨꯅ ꯍꯥꯠꯂꯕꯗ ꯃꯈꯣꯏꯅ ꯀꯣꯅꯨꯡ ꯆꯪꯗꯨꯅ ꯃꯟꯇ꯭ꯔꯤ ꯊꯤꯔꯛꯄꯗ ꯊꯦꯡꯅꯗ꯭ꯔꯦ ꯃꯗꯨꯗ ꯂꯥꯟꯃꯤ ꯄꯨꯝꯅꯃꯛꯅ ꯌꯥꯝꯅ ꯉꯛꯅꯈꯤ ꯂꯥꯟꯃꯤꯁꯤꯡ ꯑꯗꯨꯅ ꯁꯦꯅꯥꯄꯇꯤꯒꯤ ꯃꯐꯝꯗ ꯃꯟꯇ꯭ꯔꯤ ꯂꯩꯔꯝꯗꯕꯒꯤ ꯄꯥꯎ ꯇꯝꯖꯈꯤ ꯁꯦꯅꯥꯄꯇꯤꯅ ꯍꯥꯏꯔꯛꯈꯤ ꯃꯍꯥꯛ ꯃꯔꯧ ꯆꯥꯎꯕ ꯃꯤꯅꯤ ꯃꯇꯧ ꯀꯔꯝꯅ ꯃꯍꯥꯛ ꯅꯥꯟꯊꯣꯛꯈ꯭ꯔꯤꯕꯅꯣ ꯈꯟꯗꯨꯅ ꯂꯥꯟꯃꯤꯁꯤꯡꯗ ꯍꯪꯂꯛꯈꯤ ꯅꯈꯣꯏꯅ ꯀꯅꯥ ꯀꯅꯥ ꯀꯣꯅꯨꯡꯗꯒꯤ ꯆꯠꯈꯤꯕ ꯊꯦꯡꯅꯕ ꯌꯥꯎꯕ꯭ꯔꯥ ꯍꯪꯂꯕꯗ ꯂꯥꯟꯃꯤꯁꯤꯡ ꯑꯗꯨꯅ ꯁꯦꯅꯥꯄꯇꯤꯒꯤ ꯃꯐꯝꯗ ꯍꯪꯒꯠꯆꯔꯛꯈꯤ ꯍꯅꯨꯕꯤ ꯑꯁꯣꯟꯕꯤ ꯃꯈꯨꯠꯇ ꯆꯩꯁꯨ ꯄꯥꯏꯕꯤ ꯑꯃꯗꯤ ꯆꯠꯈꯤ ꯃꯍꯥꯛꯄꯨ ꯑꯩꯈꯣꯏꯅ ꯀꯣꯅꯨꯡ ꯑꯁꯤꯗ ꯍꯥꯟꯅ ꯂꯩꯔꯝꯕ ꯃꯤ ꯑꯣꯏꯕ ꯇꯥꯏ ꯈꯟꯗꯨꯅ ꯀꯔꯤꯁꯨ ꯍꯥꯏꯍꯧꯗꯅ ꯆꯠꯍꯟꯈꯤ ꯃꯥꯒꯤ ꯋꯥꯗꯨ ꯇꯥꯔꯒ ꯁꯦꯅꯥꯄꯇꯤꯅ ꯍꯥꯏꯔꯛꯈꯤ ꯀꯌꯥꯗ ꯍꯩꯅ ꯅꯥꯟꯊꯣꯛꯈ꯭ꯔꯤꯕꯅꯣ ꯍꯧꯖꯤꯛ ꯃꯥꯕꯨ ꯑꯩꯅ ꯁꯒꯣꯜ ꯇꯣꯡꯗꯨꯅ ꯇꯥꯟꯅꯔꯨꯒꯅꯤ ꯍꯥꯏꯗꯨꯅ ꯁꯦꯅꯥꯄꯇꯤ ꯁꯒꯣꯜ ꯇꯣꯡꯗꯨꯅ ꯐꯠꯇ꯭ꯔꯕ ꯅꯤꯡꯊꯧ ꯑꯣꯏꯅꯤꯡꯕ ꯃꯟꯇ꯭ꯔꯤ ꯑꯗꯨ ꯊꯤꯕ ꯂꯥꯛꯂꯤ ꯃꯟꯇ꯭ꯔꯤ ꯑꯗꯨꯅ ꯂꯥꯟꯐꯝ ꯑꯗꯨꯗꯒꯤ ꯍꯦꯟꯗꯣꯛꯂꯕ ꯃꯇꯨꯡꯗ ꯃꯍꯥꯛ ꯁꯒꯣꯜ ꯑꯃ ꯐꯥꯔꯗꯨꯅ ꯇꯣꯡꯈꯠꯇꯨꯅ ꯆꯠꯈꯤꯕ ꯃꯔꯝꯅ ꯃꯍꯥꯛ ꯇꯥꯟꯅꯕ ꯐꯪꯗ꯭ꯔꯤ ꯁꯦꯅꯥꯄꯇꯤꯅ ꯃꯈꯣꯏꯒꯤ ꯅꯤꯡꯊꯧ ꯑꯃꯁꯨꯡ ꯃꯍꯥꯔꯥꯅꯤ ꯑꯅꯤꯅ ꯂꯩꯔꯤꯕ ꯃꯐꯝ ꯑꯗꯨꯗ ꯃꯍꯥꯛ ꯂꯥꯛꯂꯦ ꯃꯍꯥꯛꯅ ꯈꯜꯂꯤ ꯀꯔꯤꯒꯨꯝꯕ ꯃꯟꯇ꯭ꯔꯤ ꯑꯗꯨꯅ ꯅꯤꯡꯊꯧꯕꯨ ꯊꯦꯡꯅꯈꯤꯕ ꯊꯣꯛꯂꯕꯗꯤ ꯏꯅꯤꯡꯊꯧꯗꯤ ꯃꯃꯤꯠ ꯎꯗꯕꯅ ꯃꯟꯇ꯭ꯔꯤ ꯑꯁꯤꯅ ꯈꯨꯗꯣꯡꯆꯥꯕ ꯂꯧꯗꯨꯅ ꯅꯤꯡꯊꯧꯕꯨ ꯍꯥꯠꯈꯤꯒꯗ꯭ꯔꯥ ꯈꯟꯕꯗꯒꯤ ꯃꯍꯥꯛꯅ ꯃꯥꯒꯤ ꯇꯨꯡꯗ ꯏꯟꯅꯔꯤꯕ ꯂꯥꯟꯃꯤ ꯈꯔꯁꯨ ꯅꯤꯡꯊꯧ ꯑꯃꯁꯨꯡ ꯃꯍꯥꯔꯥꯅꯤꯒꯤ ꯅꯥꯛꯇ ꯆꯪꯁꯤꯟꯗꯨꯅ ꯊꯣꯛꯈꯤꯕ ꯊꯧꯗꯣꯛ ꯈꯨꯗꯤꯡꯃꯛ ꯇꯝꯖꯔꯕ ꯃꯇꯨꯡꯗ ꯅꯤꯡꯊꯧꯅ ꯃꯟꯇ꯭ꯔꯤ ꯑꯗꯨꯅ ꯆꯠꯈ꯭ꯔꯤꯕ ꯃꯐꯝ ꯈꯪꯍꯧꯗꯕꯅ ꯃꯍꯥꯛ ꯑꯇꯣꯞꯄ ꯅꯤꯡꯊꯧꯁꯤꯡꯗ ꯆꯪꯖꯗꯨꯅ ꯑꯃꯨꯛ ꯍꯟꯅ ꯂꯥꯟ ꯍꯧꯔꯛꯈꯤꯕ ꯌꯥꯏ ꯑꯗꯨꯅ ꯁꯦꯅꯥꯄꯇꯤ ꯅꯍꯥꯛꯅ ꯀꯣꯅꯨꯡ ꯁꯪꯗꯨꯅ ꯅꯤꯡꯊꯤꯅ ꯂꯩꯌꯨ ꯍꯥꯏꯔꯛꯈꯤ
ꯁꯦꯅꯥꯄꯇꯤꯅ ꯅꯤꯡꯊꯧꯕꯨ ꯈꯨꯔꯨꯝꯖꯔꯗꯨꯅ ꯅꯅꯥꯏ ꯑꯩꯅ ꯂꯣꯏꯅꯖꯔꯛꯏꯕ ꯂꯥꯟꯃꯤ ꯈꯔ ꯑꯁꯤ ꯏꯅꯤꯡꯊꯧ ꯑꯃꯁꯨꯡ ꯃꯍꯥꯔꯥꯅꯤ ꯑꯅꯤꯒꯤ ꯁꯦꯕꯥ ꯑꯣꯏꯅꯕ ꯃꯐꯝ ꯑꯁꯤꯗ ꯊꯝꯖꯔꯝꯂꯒꯦ ꯍꯥꯏꯔꯛꯈꯤ꯫ ꯑꯗꯨꯒ ꯂꯥꯟꯃꯤꯁꯤꯡ ꯑꯗꯨ ꯌꯦꯡꯖꯔꯒ ꯍꯥꯏꯔꯛꯈꯤ, ꯅꯈꯣꯏ ꯏꯅꯤꯡꯊꯧ ꯑꯃꯁꯨꯡ ꯃꯍꯥꯔꯥꯅꯤ ꯑꯅꯤꯕꯨ ꯅꯤꯡꯊꯤꯅ ꯁꯪꯉꯨ, ꯑꯋꯥꯠꯄ ꯆꯥꯅ ꯊꯛꯅꯕ ꯈꯨꯗꯤꯡꯃꯛ ꯀꯣꯅꯨꯡꯗꯒꯤ ꯂꯧꯔꯒꯗꯕꯅꯤ ꯍꯥꯏꯔꯝꯂꯒ ꯁꯦꯅꯥꯄꯇꯤ ꯑꯃꯨꯛ ꯍꯟꯅ ꯆꯠꯈ꯭ꯔꯦ꯫ ꯃꯟꯇ꯭ꯔꯤꯒꯤ ꯂꯥꯟꯃꯤ ꯑꯌꯥꯝꯕ ꯁꯦꯅꯥꯄꯇꯤꯒꯤ ꯂꯥꯟꯃꯤꯁꯤꯡꯅ ꯍꯥꯠꯂꯕꯗ ꯂꯦꯝꯍꯧꯕ ꯈꯔꯗꯤ ꯃꯈꯨꯠꯇ ꯄꯥꯏꯕ ꯈꯨꯠꯂꯥꯏ ꯊꯥꯗꯣꯛꯇꯨꯅ ꯆꯪꯖꯔꯛꯇꯨꯅ ꯁꯦꯅꯥꯄꯇꯤꯒꯤ ꯂꯥꯟꯃꯤꯁꯤꯡꯒ ꯑꯃꯠꯇ ꯑꯣꯏꯅ ꯄꯨꯟꯈꯤ꯫ ꯑꯁꯨꯝꯅ ꯕꯣꯟ ꯑꯗꯨꯗ ꯅꯤꯡꯊꯧ ꯃꯍꯥꯔꯥꯅꯤ ꯑꯅꯤꯅ ꯂꯩꯔꯛꯄꯅ ꯍꯧꯖꯤꯛꯇꯤ ꯃꯍꯥꯔꯥꯅꯤ ꯑꯁꯤ ꯊꯥ ꯀꯨꯝ ꯁꯨꯖꯤꯜꯂꯛꯂꯦ꯫ ꯃꯇꯝ ꯑꯁꯤꯗ ꯀ꯭ꯋꯥꯛ ꯑꯣꯃꯣꯔ ꯃꯇꯩ ꯃꯅꯥꯎꯅ ꯋꯥ ꯈꯟꯅꯕ ꯍꯧꯔꯛꯂꯤ꯫ ꯀ꯭ꯋꯥꯛ ꯑꯃꯣꯝ ꯑꯗꯨꯅ ꯍꯥꯏꯖꯔꯛꯈꯤ, ꯏꯕꯨꯡꯉꯣꯅ ꯅꯤꯡꯊꯧ ꯑꯁꯤꯒꯤ ꯑꯋꯥꯕ ꯀꯣꯛꯀꯗꯕ ꯃꯇꯝ ꯀꯨꯏꯁꯤꯜꯂꯛꯇ꯭ꯔꯦ ꯍꯥꯏꯅꯗꯤ ꯇꯥꯛꯄꯤ, ꯑꯗꯨꯕꯨ ꯃꯇꯝ ꯑꯗꯨꯕꯨ ꯀꯌꯥꯝ ꯋꯥꯠꯂꯤꯕꯒꯦ? ꯅꯅꯥꯏꯕꯨ ꯈꯪꯖꯕ ꯌꯥꯒꯗ꯭ꯔꯥ ꯍꯪꯖꯔꯛꯈꯤ꯫ ꯋꯥꯗꯨ ꯇꯥꯔꯒ ꯀ꯭ꯋꯥꯛꯂꯥꯕꯅ ꯍꯥꯏꯔꯛꯈꯤ, ꯏꯕꯦꯝꯃ, ꯍꯟꯗꯛ ꯅꯤꯡꯊꯧꯒꯤ ꯔꯥꯅꯤꯅ ꯒꯔꯚ ꯑꯣꯏꯔꯤꯕ ꯑꯉꯥꯡ ꯑꯁꯤꯅ ꯇꯥꯏꯕꯪ ꯐꯥꯎꯔꯒ ꯃꯥꯒꯤ ꯃꯊꯧ ꯃꯉꯝ ꯏꯄꯥꯅꯆꯤꯡꯕ ꯄꯥꯡꯊꯣꯛꯄ ꯅꯨꯃꯤꯠ ꯑꯗꯨꯗꯒꯤ ꯅꯤꯡꯊꯧꯒꯤ ꯗꯁꯥ ꯀꯣꯛꯅꯕ ꯂꯝꯕꯤ ꯑꯃꯇꯪ ꯁꯤꯟꯒꯦ ꯍꯥꯏꯅ ꯑꯩꯅ ꯈꯜꯂꯤ ꯍꯥꯏꯔꯛꯈꯤ꯫ ꯃꯗꯨꯗ ꯀ꯭ꯋꯥꯛ ꯑꯃꯣꯝ ꯑꯗꯨꯅ ꯑꯃꯨꯛ ꯍꯥꯏꯔꯛꯈꯤ, ꯏꯕꯨꯡꯉꯣꯅ ꯈꯟꯕꯤꯔꯤꯕꯗꯨ ꯅꯤꯡꯊꯧ ꯑꯁꯤꯗ ꯈꯪꯍꯟꯗꯨꯅ ꯃꯥꯅ ꯇꯧꯒꯗꯕ ꯊꯕꯛꯁꯤꯡ ꯑꯗꯨ ꯍꯩꯍꯟꯗꯨꯅ ꯊꯝꯕꯤꯔꯕꯗꯤ ꯑꯣꯟꯊꯣꯛꯅ ꯐꯒꯅꯤ ꯍꯥꯏꯅ ꯅꯅꯥꯏꯅ ꯈꯟꯖꯩ, ꯃꯗꯨꯕꯨ ꯌꯥꯔꯣꯏꯗ꯭ꯔꯥ ꯍꯪꯖꯔꯛꯈꯤ꯫ ꯀ꯭ꯋꯥꯛꯂꯥꯕ ꯑꯗꯨꯅ ꯆꯨꯝꯃꯤ ꯏꯕꯦꯝꯃ, ꯅꯍꯥꯛꯅ ꯍꯥꯏꯔꯤꯕꯗꯨ ꯍꯥꯟꯅ ꯃꯔꯝꯁꯤꯡ ꯑꯗꯨ ꯇꯥꯛꯇꯨꯅ ꯃꯥꯕꯨ ꯍꯩꯍꯟꯕꯅ ꯐꯔꯒꯅꯤ ꯈꯟꯅꯔꯤꯉꯩꯗ ꯃꯍꯥꯔꯥꯅꯤ ꯑꯗꯨ ꯃꯆꯥꯅꯤꯄꯥ ꯑꯃ ꯄꯣꯛꯂꯗꯨꯅ ꯃꯅꯥꯏꯁꯤꯡꯅ ꯂꯥꯡꯅꯔꯤꯕꯗꯨ ꯍꯦꯛ ꯀ꯭ꯋꯥꯛꯁꯤꯡ ꯑꯗꯨꯅ ꯇꯥꯔꯗꯨꯅ ꯀ꯭ꯋꯥꯛ ꯑꯃꯣꯝꯅ ꯍꯥꯏꯅꯔꯤꯉꯩꯗ ꯊꯧꯗꯤ ꯊꯣꯛꯆꯤꯜꯂꯛꯂꯦ, ꯀꯔꯝ ꯇꯧꯒꯅꯤ ꯍꯥꯏꯔꯛꯈꯤ꯫ ꯀ꯭ꯋꯥꯛꯂꯥꯕꯅ ꯊꯣꯏꯅ ꯋꯥꯔꯨꯈꯤꯒꯅꯨ, ꯑꯩꯅ ꯐꯅꯕ ꯁꯤꯜꯂꯒꯦ ꯍꯥꯏꯗꯨꯅ ꯀ꯭ꯋꯥꯛꯂꯥꯕꯅ ꯅꯤꯡꯊꯧꯒꯤ ꯅꯥꯛꯇ ꯄꯥꯏꯁꯤꯜꯂꯛꯇꯨꯅ ꯍꯥꯏꯔꯛꯈꯤ, ꯏꯅꯤꯡꯊꯧ ꯏꯕꯨꯡꯉꯣ, ꯅꯅꯥꯏ ꯀ꯭ꯋꯥꯛ ꯑꯩꯒꯤ ꯈꯣꯟꯖꯦꯜ ꯑꯁꯤꯕꯨ ꯈꯪꯕꯤꯔꯤꯕ꯭ꯔꯥ? ꯃꯃꯥꯡ ꯊꯛꯇ ꯏꯁꯤꯡ ꯆꯥꯎꯕ ꯆꯍꯤꯗ ꯏꯅꯤꯡꯊꯧꯅ ꯅꯍꯥ ꯑꯣꯏꯔꯤꯉꯩꯗ ꯂꯩꯕꯥꯛ ꯑꯁꯤꯗ ꯆꯥꯅꯤꯡꯉꯥꯏ ꯊꯛꯅꯤꯡꯉꯥꯏ ꯃꯔꯥꯡ ꯀꯥꯏꯗ꯭ꯔꯕꯗ ꯀ꯭ꯋꯥꯛ ꯃꯌꯥꯝ ꯂꯩꯔꯛ ꯀꯣꯟꯁꯥꯡ ꯄꯨꯝꯅꯃꯛ ꯀ꯭ꯋꯥꯛꯀꯤ ꯀ꯭ꯋꯥꯛ ꯉꯥꯛꯇ ꯉꯥꯏꯔꯕꯗ, ꯀ꯭ꯋꯥꯛꯁꯤꯡ ꯈꯣꯡꯕ ꯂꯥꯎꯕ ꯆꯤꯛꯅꯕꯒꯤ ꯈꯣꯟꯖꯦꯜ ꯉꯥꯛꯇ ꯇꯥꯔꯕꯗ ꯂꯩꯕꯥꯛ ꯑꯁꯤꯗ ꯂꯩꯔꯤꯕ ꯄ꯭ꯔꯖꯥꯁꯤꯡꯅ ꯀ꯭ꯋꯥꯛꯁꯤꯡ ꯑꯁꯤ ꯂꯩꯕꯅ ꯇꯥꯏꯕꯪ ꯃꯤꯑꯣꯏꯕ ꯑꯩꯈꯣꯏ ꯑꯋꯥꯕ ꯇꯥꯔꯤꯕꯅꯤ, ꯁꯤꯕ ꯅꯥꯕ ꯆꯥꯛ ꯇꯥꯡꯕ ꯉꯥꯛꯇ ꯊꯣꯛꯂꯦ, ꯑꯗꯨꯅ ꯀ꯭ꯋꯥꯛꯁꯤꯡ ꯑꯁꯤ ꯂꯩꯕꯥꯛ ꯑꯁꯤꯗꯒꯤ ꯇꯥꯟꯊꯣꯛꯂꯁꯤ ꯈꯟꯅꯗꯨꯅ ꯄ꯭ꯔꯖꯥ ꯃꯤꯄꯨꯝ ꯈꯨꯗꯤꯡꯃꯛꯅ ꯃꯈꯨꯠꯇ ꯂꯤꯔꯨꯡ ꯇꯦꯟ ꯄꯥꯏꯗꯨꯅ ꯀ꯭ꯋꯥꯛ ꯄꯨꯝꯅꯃꯛꯀꯤ ꯃꯐꯝꯗ ꯇꯦꯟ ꯀꯥꯞꯂꯕꯗ ꯁꯤꯈꯤꯕꯅ ꯁꯤꯈ꯭ꯔꯦ, ꯍꯤꯡꯍꯧꯕꯅ ꯂꯩꯕꯥꯛ ꯑꯁꯤꯗ ꯂꯩꯕ ꯉꯝꯗꯗꯨꯅ ꯄꯥꯏꯗꯨꯅ ꯆꯠꯅꯈꯤꯕ ꯃꯇꯝ ꯑꯗꯨꯗ ꯏꯅꯤꯡꯊꯧꯅ ꯀ꯭ꯋꯥꯛ ꯑꯅꯤꯈꯛ ꯂꯣꯠꯇꯨꯅ ꯃꯆꯤꯟꯖꯥꯛ ꯄꯤꯖꯗꯨꯅ ꯊꯝꯕꯤꯈꯤꯕꯗꯨ ꯀꯥꯎꯕꯤꯔꯕ꯭ꯔꯥ ꯍꯪꯂꯛꯈꯤ꯫ ꯀ꯭ꯋꯥꯛ ꯑꯗꯨꯒꯤ ꯈꯣꯟꯖꯦꯜꯗꯨ ꯇꯥꯔꯒ ꯅꯤꯡꯊꯧꯗꯨꯅ ꯅꯤꯡꯁꯤꯡꯂꯤ, ꯑꯩꯅ ꯂꯨꯅ ꯇꯧꯖꯕ ꯀ꯭ꯋꯥꯛ ꯑꯅꯤ ꯑꯗꯨ ꯃꯤꯌꯥꯝꯕꯨ ꯀꯤꯕꯗꯒꯤ ꯃꯈꯣꯏ ꯑꯅꯤ ꯑꯩꯅ ꯀꯥꯏꯅꯕ ꯇꯥꯈꯤ, ꯑꯩꯅ ꯃꯈꯣꯏ ꯑꯅꯤꯕꯨ ꯃꯆꯤꯟꯖꯥꯛ ꯐꯖꯅ ꯄꯤꯖꯔꯕ ꯃꯇꯨꯡꯗ ꯀꯥꯏꯅ ꯕꯤꯗꯥꯏ ꯄꯤꯗꯨꯅ ꯊꯥꯗꯣꯛꯇꯨꯅ ꯄꯥꯏꯍꯟꯈꯤ, ꯑꯣꯟꯊꯣꯛꯅ ꯅꯨꯡꯁꯤꯈ꯭ꯔꯕꯅꯤꯗ, ꯍꯧꯖꯤꯛꯄꯨ ꯅꯈꯣꯏ ꯑꯅꯤꯃꯛ ꯁꯨꯅ ꯂꯩꯃꯤꯟꯅꯔꯤꯕ꯭ꯔꯥ? ꯂꯩꯃꯤꯟꯅꯔꯕꯗꯤ ꯑꯩꯒꯤ ꯏꯅꯥꯛꯇ ꯆꯪꯁꯤꯜꯂꯛꯎ ꯍꯥꯏꯔꯛꯈꯤ꯫ ꯅꯤꯡꯊꯧꯒꯤ ꯋꯥꯗꯨ ꯇꯥꯔꯒ ꯀ꯭ꯋꯥꯛ ꯑꯃꯣꯝ ꯑꯗꯨꯁꯨ ꯅꯤꯡꯊꯧꯒꯤ ꯅꯥꯛꯇ ꯄꯥꯏꯁꯤꯜꯂꯛꯇꯨꯅ ꯂꯩꯔꯕꯗ ꯅꯤꯡꯊꯧ ꯑꯗꯨꯅ ꯅꯈꯣꯏ ꯑꯅꯤꯃꯛ ꯑꯩꯒꯤ ꯅꯥꯛꯇ ꯆꯪꯁꯤꯜꯂꯛꯇꯨꯅ ꯑꯩꯒꯤ ꯈꯨꯠ ꯑꯁꯤꯅ ꯅꯨꯡꯁꯤꯅ ꯑꯃꯨꯛꯇ ꯅꯥꯟꯖꯒꯦ ꯍꯥꯏꯔꯛꯈꯤ꯫ ꯋꯥꯗꯨ ꯇꯥꯔꯒ ꯀ꯭ꯋꯥꯛ ꯑꯅꯤꯗꯨ ꯃꯃꯤꯠꯇꯒꯤ ꯃꯄꯤ ꯇꯥꯔꯗꯨꯅ ꯅꯤꯡꯊꯧꯒꯤ ꯅꯥꯛꯇ ꯆꯪꯁꯤꯟꯗꯨꯅ ꯅꯤꯡꯊꯧ ꯑꯗꯨꯅ ꯀꯣꯟꯕꯤꯔꯗꯨꯅ ꯍꯥꯏꯔꯛꯈꯤ, ꯅꯨꯡꯁꯤꯖꯈ꯭ꯔꯕ ꯅꯈꯣꯏ ꯑꯅꯤꯕꯨ ꯑꯩꯒꯤ ꯃꯤꯠ ꯑꯁꯤꯅ ꯎꯖꯕꯗꯤ ꯐꯪꯗ꯭ꯔꯦ, ꯅꯈꯣꯏꯅ ꯑꯩꯕꯨ ꯋꯥꯔꯧꯕ ꯇꯧꯒꯅꯨ, ꯂꯥꯏꯕꯛ ꯊꯤꯕꯗꯒꯤ ꯑꯩꯒꯤ ꯃꯤꯠ ꯑꯅꯤꯃꯛ ꯎꯈꯤꯗ꯭ꯔꯦ ꯍꯥꯏꯔꯒ ꯅꯤꯡꯊꯧ ꯑꯗꯨ ꯀꯞꯆꯔꯛꯈꯤ꯫ ꯅꯤꯡꯊꯧꯅ ꯃꯊꯃꯣꯏ ꯁꯣꯟꯅ ꯀꯞꯆꯔꯤꯕꯗꯨ ꯇꯥꯔꯗꯨꯅ ꯃꯍꯥꯔꯥꯅꯤ ꯑꯗꯨꯅ ꯃꯕꯨꯡꯉꯣ ꯀꯔꯤ ꯅꯨꯡꯉꯥꯏꯇꯕ ꯌꯥꯎꯔꯕꯒꯦ ꯈꯟꯖꯗꯨꯅ ꯅꯤꯡꯊꯧꯒꯤ ꯅꯥꯛꯇ ꯆꯪꯁꯤꯜꯂꯛꯄꯗ ꯀ꯭ꯋꯥꯛ ꯑꯅꯤꯗꯨꯕꯨ ꯀꯣꯟꯕꯤꯔꯗꯨꯅ ꯀꯞꯂꯤꯕꯗꯨ ꯎꯔꯒ ꯃꯍꯥꯔꯥꯅꯤ ꯑꯗꯨ ꯌꯥꯝꯅ ꯉꯛꯈꯤ꯫ ꯏꯕꯦꯝꯃꯅ ꯍꯪꯖꯔꯛꯈꯤ, ꯏꯕꯨꯡꯉꯣꯅ ꯀ꯭ꯋꯥꯛ ꯑꯅꯤꯗꯨꯕꯨ ꯀꯣꯟꯕꯤꯔꯒ ꯊꯃꯣꯏ ꯁꯣꯛꯅ ꯀꯞꯄꯤꯔꯤꯕꯗꯨꯕꯨ ꯀꯔꯝꯕ ꯅꯤꯡꯉꯝꯗꯕ ꯂꯩꯕꯤꯕꯅꯣ? ꯑꯁꯨꯝꯅ ꯍꯪꯖꯔꯕꯗ ꯅꯤꯡꯊꯧ ꯑꯗꯨꯅ ꯍꯥꯏꯔꯛꯈꯤ, ꯏꯕꯦꯝꯃ,
Makhoi ani asi aigidi nungsijakraba marupni. Makhoi ani bu leibaki amadi prajagi warep kibadagi aina makhoi ani ga kainaba taki. Aduna nangna makhoi ani sanaba araibu putoktun pijau. Makhoi ani na ningthina sabadu aigi thamoi asi pengadoribani hairaki. Wadu taraga Maharani ibema aduna aha wathum sakna singba putoktuna makhoi ani da pijare. Ningthau aduna hairaki. Haujikti aisu mit udaduna bona sida lining duna leire. Nakhoi ani su mafam asida leiro. Nakhoi gi sanaba sakti aina piragani. Aduga nakhoi na pamjaba sadong singdi aina mit udabana nakhoi gi tabak piba ngamlaroi hairaki. Ningthau gi wadu taraga kwak anina haijaraki. Iningthau ibungo gi mit udriba adugi maramda wa khara khana janingduna nanai kwak aikhoi ani iningthauna padama bon haina su khangnaba saya bondagi konung tamna miyamga loinena lakpa matam madudagi aikhoi ani iningthaugi tung injaduna laksakhibani konungda iningthauna laiba matam madusu aikhoi mafam maduda lotuna leijabani haujik iningthauna bon asida leirabada aikhoi su laktuna iningthaugi nakta leijari hairaga kwak anina ningthaugi mafamda pau tamjaraduna kaminakhi Masigi matungda kwak labana iningthauda nanaina kariguma kharadang sinajagi haiduna ngashi asi matam sapsare khanjaduna laksaribani hairaki ningthauna karino nangna haining liba adu hayu asumna hairaklabada kwak laba aduna iningthaugi mit udriba adugi maramda nanaina khanjabada handak iningthaugi najai bungo ama phangliba sigi matang asida iningthaubu sembirakliba bidhi kauba lai aduna ipa numita lengbirakuna bidhi gi thariba mafam aduda leibiduna mahakna angang asigi punsida oirakadaba punamak tambirakhigani mahakbu iningthauna phaduna isa asibusu afaba nongdambiyu aduga aibusu nangna tambiduna punsida awaba ngakta thoalibasi nangani aduna nangna imit udriba amadi irebak thadokliba punamakse hanjalalu natrabadin hak maida lauduna hatkani haina mahakpu laknagadabani mahak siba yadabanina awabadu khangba waraduna iningthauna hairiba adumak tawrage haina soidana hairakani pomnamaktu iningthauna phangbiraba matungda mahakpu ningthina puja tawduna khurumjaraga thadokhigadabani hairakhi wadu ningthauna taraga ningthawaduna bidhi kaubalai mahakpu karam tawraga phagadoribno hanglakhi kwak aduna wafam adu khangan janingduna aikhoi ani laksaribani hairakhi ningthauna khali mana hairibasi mangondagi karino kharati tamdaba yaroidori aduna mai tambiba haibasidi tambiriba aduda oja haina kaufam thoi maram asi leibana bhagna wafam asi laina hek haidokpa yadabadagi koina nganglibani khanduna sumna hairakhi phare naha aigi oja guru haibadu oijarage ojana tagliba khudingmak aina ngamnaba bor pinabiyu haiduna kwak pitambaragi mafamta ningthauna khurumjarakhi madudagidi kwak aduna bidhi phanaba mantra amadi niyom pumnamak ningthaugi mafamda tambire ningthaugi puning nungaire kwak matai manaw anidu haujikti ningthaugi nakta leiduna makhoi anisu sa insang saduna machinjak thidana nungaina leire ningthauna kwak adubu magi guru oiduna manai singna wa yalhanduna madubu kakthathalaga khaidoktuna ningthauda pirabada ningthau aduna paya siraduna magi guru kwakna takpa matungina bidhi phanaba polang saduna thamkhre ipanumit thoklabada bidhigi polam punamak ningthina tharaduna thamle aduga ningthauna saduna thamleba polang adu bidhigi phamphamda ningthina kwa guruna pibiba mantragi sidhiga loinana thamle bidhigi sonaba matam oiraktuna ningthau aduna sonba horakle bidhi kauba lai adu laktaba yadabadagi mahak lakle mahak phamdaba yadabadagi khangna khangna ningthauna thaduna thamleba polang adugi manungda changduna phamle mahak changle haibasi ningthauna khangladuna polang adu machin punsile haujikti bidhi kauba lai adu kwakna takpiba mantragi shakti yauraba
ꯅꯤꯡꯊꯧꯒꯤ ꯄꯣꯂꯥꯡ ꯃꯅꯨꯡꯗ ꯂꯩꯔꯦ꯫ ꯅꯤꯡꯊꯧ ꯑꯗꯨꯅ ꯃꯆꯥꯒꯤꯗꯃꯛ ꯁꯣꯟꯐꯝ ꯊꯣꯛꯄ ꯄꯨꯝꯅꯃꯛ ꯁꯣꯟꯖꯕ ꯂꯣꯏꯔꯕꯗ ꯅꯤꯡꯊꯧ ꯑꯗꯨꯅ ꯍꯥꯏꯔꯛꯈꯤ, "ꯍꯧꯖꯤꯛꯇꯤ ꯑꯩꯕꯨ ꯋꯥꯍꯟꯕꯤꯔꯤꯕ ꯍꯦ ꯕꯤꯙꯤ ꯕꯤꯙꯥꯇꯥ ꯀꯧꯕ ꯂꯥꯏ, ꯅꯪꯕꯨ ꯑꯩꯅ ꯐꯥꯗꯨꯅ ꯊꯝꯂꯦ꯫ ꯅꯍꯥꯛꯅ ꯇꯥꯏꯕꯪ ꯃꯤꯑꯣꯏ ꯄꯣꯛꯇ ꯄꯣꯛꯂꯤꯕ ꯃꯤꯑꯣꯏꯕꯁꯤꯡꯒꯤ ꯂꯥꯏꯕꯛꯄꯨ ꯅꯍꯥꯛꯅ ꯇꯝꯕꯤ ꯍꯥꯏ꯫ ꯑꯗꯨꯅ ꯑꯩꯒꯤ ꯏꯆꯥꯒꯤ ꯂꯥꯏꯕꯛꯇ ꯐꯠꯇꯕ ꯑꯃꯠꯇ ꯇꯝꯕꯤꯔꯒꯅꯨ꯫ ꯑꯗꯨꯒ ꯑꯩꯅ ꯑꯉꯥꯡ ꯑꯣꯏꯔꯤꯉꯩꯗꯒꯤ ꯏꯃꯥ ꯀꯥꯏꯅꯕ, ꯃꯅꯨꯡ ꯃꯇꯝ ꯆꯥꯗꯅ ꯏꯄꯥ ꯅꯤꯡꯊꯧ ꯁꯦꯠꯅꯕ, ꯑꯃꯗꯤ ꯃꯐꯝ ꯈꯪꯗꯅ ꯏꯃꯤꯠ ꯑꯅꯤꯃꯛ ꯇꯥꯡꯕ, ꯏꯔꯩꯕꯥꯛꯇ ꯅꯤꯡꯊꯧ ꯑꯣꯏꯅ ꯄꯥꯟꯕ ꯉꯝꯗ꯭ꯔꯤꯕ ꯄꯨꯝꯅꯃꯛꯁꯤ ꯅꯍꯥꯛꯅ ꯇꯝꯕꯤꯈꯤꯕ ꯉꯥꯛꯇꯅꯤ꯫ ꯑꯗꯨꯅ ꯅꯍꯥꯛꯄꯨ ꯑꯩꯅ ꯃꯩꯗ ꯌꯥꯏꯗꯨꯅ ꯅꯍꯥꯛꯀꯤ ꯅꯔꯣꯟ ꯆꯨꯝꯗ꯭ꯔꯤꯕ ꯐꯥꯎꯕ ꯊꯝꯒꯅꯤ" ꯍꯥꯏꯔꯛꯂꯦ꯫ ꯕꯤꯙꯤ ꯀꯧꯕ ꯂꯥꯏ ꯑꯗꯨ ꯅꯤꯡꯊꯧ ꯑꯗꯨꯅ ꯍꯥꯏꯔꯛꯂꯤꯕꯗꯨ ꯇꯥꯔꯒ ꯃꯍꯥꯛ ꯀ꯭ꯋꯥꯛꯅ ꯇꯝꯕꯤꯕ ꯃꯍꯩꯒꯤ ꯁꯛꯇꯤꯅ ꯄꯣꯂꯥꯡ ꯃꯅꯨꯡꯗ ꯂꯩꯔꯦ ꯍꯥꯏꯕꯁꯤ ꯈꯪꯂꯛꯂꯤ꯫ ꯃꯍꯥꯛꯅ ꯍꯥꯏꯔꯛꯈꯤ, "ꯍꯦ ꯅꯤꯡꯊꯧ, ꯅꯍꯥꯛ ꯑꯃꯨꯛ ꯍꯟꯅ ꯁꯥꯎꯗꯨꯅ ꯑꯩꯕꯨ ꯃꯩꯗ ꯌꯥꯏꯕ ꯍꯥꯏꯕꯗꯨ ꯇꯧꯔꯒꯅꯨ꯫ ꯑꯩꯕꯨ ꯅꯪꯅ ꯐꯥꯖꯟꯗꯨꯅ ꯀꯨꯏꯅ ꯊꯝꯂꯕꯗꯤ ꯁꯪꯁꯥꯔ ꯑꯁꯤꯗ ꯄꯣꯛꯂꯤꯕ ꯖꯤꯕꯁꯤꯡꯒꯤ ꯃꯊꯧ, ꯃꯈꯣꯏꯅ ꯇꯧꯒꯗꯕ ꯄꯨꯝꯅꯃꯛꯇꯨ ꯑꯩꯅ ꯇꯝꯕꯤꯗ꯭ꯔꯕꯗꯤ ꯃꯥꯡꯕ ꯇꯥꯔꯦ꯫ ꯑꯩꯈꯣꯏ ꯄꯨꯝꯅꯃꯛꯄꯨ ꯁꯦꯝꯕꯤꯕ ꯃꯄꯨꯅ ꯑꯩꯉꯣꯟꯗ ꯊꯧꯗꯥ ꯑꯁꯤ ꯄꯤꯗꯨꯅ ꯑꯩꯅ ꯖꯤꯕꯁꯤꯡꯒꯤ ꯃꯐꯝꯗ ꯃꯥꯅ ꯇꯧꯖꯔꯛꯄꯒꯤ ꯐꯜ ꯑꯗꯨ ꯄꯤꯗꯨꯅ ꯃꯥꯒꯤ ꯂꯥꯏꯕꯛꯀꯤ ꯃꯍꯩ ꯐꯪꯍꯜꯂꯤꯕꯅꯤ꯫ ꯑꯗꯨꯅ ꯅꯤꯡꯊꯧ, ꯅꯪꯅ ꯋꯥꯔꯤ ꯇꯥꯕ ꯍꯦꯟꯗꯨꯅ ꯉꯁꯤ ꯑꯩꯍꯥꯛ ꯅꯪꯒꯤ ꯅꯐꯝꯗ ꯃꯥꯏꯊꯤꯕ ꯍꯥꯏꯕꯗꯨ ꯑꯣꯏꯔꯦ꯫ ꯑꯗꯨꯅ ꯅꯪꯅ ꯃꯩ ꯑꯃꯨꯛ ꯌꯥꯏꯗꯨꯅ ꯑꯋꯥꯕ ꯄꯤꯗꯨꯅ ꯃꯇꯝ ꯃꯥꯡꯍꯜꯂꯒꯅꯨ꯫ ꯅꯪꯅ ꯄꯥꯝꯕ ꯑꯗꯨ ꯑꯩꯉꯣꯟꯗ ꯍꯥꯏꯔꯣ" ꯍꯥꯏꯔꯛꯈꯤ꯫ ꯋꯥ ꯑꯗꯨ ꯇꯥꯔꯒ ꯅꯤꯡꯊꯧ ꯑꯗꯨꯅ, "ꯑꯩꯗꯤ ꯅꯐꯝꯗ ꯄꯥꯝꯖꯕ ꯄꯨꯝꯅꯃꯛ ꯍꯥꯟꯅ ꯈꯪꯍꯟꯖꯈ꯭ꯔꯦ꯫ ꯃꯗꯨ ꯄꯤꯕꯤꯗ꯭ꯔꯕꯗꯤ ꯅꯅꯥꯏ ꯑꯩꯗꯤ ꯃꯩ ꯌꯥꯏꯕꯗ ꯅꯠꯇꯅ ꯄꯣꯂꯥꯡ ꯑꯁꯤ ꯃꯅꯨꯡꯗ ꯍꯨꯟꯖꯤꯟꯗꯨꯅ ꯃꯩ ꯊꯥꯗꯣꯛꯀꯅꯤ" ꯍꯥꯏꯔꯛꯈꯤ꯫ ꯅꯤꯡꯊꯧ ꯑꯗꯨꯒꯤ ꯑꯔꯦꯞꯄ ꯑꯣꯏꯕ ꯋꯥꯐꯝ ꯑꯗꯨ ꯇꯥꯔꯒ ꯕꯤꯙꯤ ꯀꯧꯕ ꯂꯥꯏ ꯑꯗꯨꯅ, "ꯐꯔꯦ, ꯅꯪꯅ ꯍꯥꯏꯔꯤꯕ ꯄꯨꯝꯅꯃꯛꯇꯨ ꯂꯣꯏꯅ ꯊꯨꯡꯖꯕ ꯑꯣꯏꯖꯔꯣ꯫ ꯑꯗꯨꯒ ꯅꯪꯒꯤ ꯃꯤꯠ ꯎꯍꯟꯗ꯭ꯔꯤꯕ ꯄꯗꯃꯥ ꯀꯧꯕꯤ ꯏꯕꯦꯝꯃ ꯃꯍꯥꯛꯁꯨ ꯉꯁꯤ ꯀꯧꯕ ꯑꯁꯤꯗꯒꯤ ꯃꯥꯒꯤ ꯂꯥꯟꯕ ꯉꯝꯗꯅ ꯂꯩꯔꯝꯕ ꯊꯋꯥꯏ ꯑꯗꯨ ꯂꯥꯟꯖꯗꯨꯅ ꯃꯄꯨꯒꯤ ꯅꯥꯛ ꯌꯧꯖꯕ ꯑꯣꯏꯖꯔꯁꯅꯨ" ꯍꯥꯏꯅ ꯕꯣꯔ ꯄꯤꯔꯕꯗ ꯅꯤꯡꯊꯧ ꯑꯗꯨ ꯃꯃꯤꯠ ꯎꯔꯛꯂꯦ꯫ ꯃꯍꯥꯛꯅ ꯄꯣꯂꯥꯡꯒꯤ ꯃꯆꯤꯟ ꯄꯨꯜꯂꯤꯕ ꯑꯗꯨ ꯂꯧꯊꯣꯛꯂꯒ ꯕꯤꯙꯤ ꯀꯧꯕ ꯂꯥꯏꯕꯨ ꯊꯥꯗꯣꯛꯇꯨꯅ ꯈꯨꯔꯨꯝꯖꯔꯛꯈꯤ꯫ "ꯍꯦ ꯕꯤꯙꯤ ꯕꯤꯙꯥꯇꯥ ꯀꯧꯕ ꯅꯣꯡꯗꯝꯕ, ꯅꯍꯥꯛꯀꯤ ꯅꯐꯝꯗ ꯇꯣꯜꯂꯕ ꯑꯩꯅ ꯂꯪꯖꯈꯤꯕ ꯄꯨꯝꯅꯃꯛ ꯉꯥꯛꯄꯤꯔꯝꯃꯨ." ꯅꯤꯡꯊꯧꯒꯤ ꯋꯥꯗꯨ ꯇꯥꯔꯒ ꯕꯤꯙꯤ ꯀꯧꯕ ꯂꯥꯏꯅ ꯍꯥꯏꯔꯛꯈꯤ, "ꯍꯦ ꯅꯤꯡꯊꯧ, ꯅꯍꯥꯛ ꯊꯣꯏꯅ ꯑꯋꯥꯕ ꯇꯧꯔꯨꯔꯒꯅꯨ꯫ ꯅꯍꯥꯛꯀꯤ ꯊꯣꯛꯈ꯭ꯔꯤꯕ ꯄꯨꯝꯅꯃꯛꯇꯨ ꯕꯤꯙꯤ ꯀꯧꯕ ꯂꯥꯏ ꯑꯩꯅ ꯇꯝꯈꯤꯗꯨꯅ ꯉꯁꯤ ꯅꯪꯅ ꯑꯩꯕꯨ ꯖꯣꯏ ꯇꯧꯕ ꯉꯝꯂꯤꯕꯅꯤ꯫ ꯄꯨꯝꯅꯃꯛꯁꯤ ꯅꯪꯅ ꯇꯧꯔꯤꯕꯅꯤ ꯈꯟꯖꯗꯨꯅ ꯑꯩꯉꯣꯟꯗ ꯋꯥꯔꯧꯕꯤꯒꯅꯨ ꯍꯥꯏꯔꯤꯕꯅꯤ꯫ ꯃꯁꯤꯗꯤ ꯑꯩꯅ ꯇꯝꯈꯤꯕꯅ ꯅꯍꯥꯛꯅ ꯑꯩꯕꯨ ꯉꯝꯂꯤꯕꯅꯤ꯫ ꯑꯩ ꯄꯨꯝꯅꯃꯛ ꯄꯦꯜꯂꯤ꯫ ꯍꯧꯖꯤꯛꯇꯤ ꯅꯍꯥꯛ ꯂꯩꯍꯧꯔꯣ꯫ ꯑꯩꯗꯤ ꯃꯐꯝ ꯑꯃꯗ ꯑꯃꯨꯛ ꯆꯠꯂꯒꯦ" ꯍꯥꯏꯔꯝꯂꯒ ꯕꯤꯙꯤ ꯀꯧꯕ ꯂꯥꯏ ꯑꯗꯨ ꯃꯥꯡꯊꯣꯛꯈ꯭ꯔꯦ꯫ ꯍꯧꯖꯤꯛꯇꯤ ꯅꯤꯡꯊꯧ ꯑꯁꯤ ꯃꯃꯤꯠ ꯎꯔꯛꯂꯕꯗ ꯍꯔꯥꯎꯅ ꯃꯅꯥꯏ ꯃꯥꯕꯨ ꯁꯦꯟꯅꯔꯤꯕꯁꯤꯡ ꯑꯗꯨꯕꯨ ꯀꯧꯁꯤꯜꯂꯗꯨꯅ ꯍꯥꯏꯔꯛꯈꯤ, "ꯅꯈꯣꯏ ꯈꯔ ꯆꯠꯇꯨꯅ ꯁꯦꯅꯥꯄꯇꯤꯗ ꯄꯥꯎ ꯄꯤꯔꯨꯔꯣ꯫ ꯑꯩꯍꯥꯛ ꯍꯧꯖꯤꯛ ꯃꯤꯠ ꯎꯔꯦ꯫ ꯅꯤꯡꯊꯧꯒꯤ ꯂꯥꯟꯃꯤ ꯃꯅꯥꯏ ꯈꯔ ꯁꯒꯣꯜ ꯇꯣꯡꯗꯨꯅ ꯆꯠꯈ꯭ꯔꯒ ꯁꯦꯅꯥꯄꯇꯤꯗ ꯅꯤꯡꯊꯧ ꯃꯃꯤꯠ ꯎꯕ ꯑꯃꯗꯤ ꯃꯖꯥ ꯏꯕꯨꯡꯉꯣ ꯑꯃ ꯐꯪꯕꯒꯤ ꯄꯥꯎ ꯇꯝꯈꯤ꯫ ꯃꯗꯨꯗ ꯁꯦꯅꯥꯄꯇꯤ ꯑꯗꯨꯅ ꯍꯔꯥꯎꯈꯤꯕꯅ ꯀꯣꯅꯨꯡꯒꯤ ꯄꯨꯡꯖꯥꯎ ꯊꯤꯜꯂꯗꯨꯅ ꯄ꯭ꯔꯖꯥ ꯃꯤꯌꯥꯝ ꯄꯨꯝꯅꯃꯛ ꯀꯧꯈꯠꯈꯤ꯫ ꯃꯤꯌꯥꯝ ꯑꯗꯨꯗ ꯁꯦꯅꯥꯄꯇꯤꯅ ꯅꯤꯡꯊꯧꯒꯤ ꯃꯖꯥ ꯏꯕꯨꯡꯉꯣ ꯑꯃ ꯐꯪꯕ ꯑꯃꯗꯤ ꯃꯃꯤꯠ ꯎꯔꯛꯄꯒꯤ ꯄꯥꯎ ꯇꯝꯂꯗꯨꯅ ꯑꯩꯈꯣꯏ ꯄ꯭ꯔꯖꯥ ꯄꯨꯝꯅꯃꯛꯀ ꯂꯣꯏꯅꯅ ꯍꯌꯦꯡ ꯏꯅꯤꯡꯊꯧ ꯑꯃꯗꯤ ꯃꯍꯥꯔꯥꯅꯤ ꯏꯕꯦꯝꯃ ꯃꯖꯥ ꯏꯕꯨꯡꯉꯣꯒ ꯂꯣꯏꯅꯅ ꯕꯣꯟꯗꯒꯤ ꯀꯣꯅꯨꯡꯗ ꯂꯧꯔꯨꯔꯁꯤ ꯍꯥꯏꯔꯗꯨꯅ ꯃꯤꯌꯥꯝ ꯄꯨꯝꯅꯃꯛ ꯅꯨꯡꯉꯥꯏꯅꯈꯤ꯫ ꯅꯣꯡꯉꯥꯜꯂꯕꯗ ꯄ꯭ꯔꯖꯥꯁꯤꯡꯒ ꯂꯣꯏꯅꯅ ꯁꯦꯅꯥꯄꯇꯤꯅ ꯅꯤꯡꯊꯧꯒꯤ ꯅꯥꯛꯇ ꯆꯠꯇꯨꯅ ꯀꯣꯅꯨꯡꯗ ꯆꯠꯂꯁꯤ ꯍꯥꯏꯗꯨꯅ ꯗꯣꯂꯥꯏ ꯇꯨꯡꯗꯨꯅ ꯀꯣꯅꯨꯡꯗ ꯂꯥꯛꯂꯦ꯫ ꯂꯩꯕꯥꯛ ꯄ꯭ꯔꯖꯥ ꯄꯨꯝꯅꯃꯛꯅ ꯃꯍꯥꯔꯥꯖ ꯑꯃꯁꯨꯡ ꯃꯍꯥꯔꯥꯅꯤꯒ ꯂꯣꯏꯅꯅ ꯍꯔꯥꯎꯅ ꯀꯣꯅꯨꯡ ꯇꯝꯅ ꯂꯥꯛꯈꯤꯕꯗꯨꯗ ꯃꯤꯌꯥꯝ ꯑꯗꯨꯅ ꯅꯨꯡꯉꯥꯏꯕꯅ ꯊꯨꯃꯠꯈꯤꯗꯨꯅ ꯂꯥꯡꯕ ꯅꯤꯟꯕ ꯑꯗꯨꯕꯨ ꯃꯕꯨꯛ ꯐꯠꯇ꯭ꯔꯕ ꯃꯟꯇ꯭ꯔꯤ ꯑꯗꯨꯅ ꯕꯣꯟ ꯑꯗꯨꯒꯤ ꯃꯆꯤ ꯑꯃꯗ ꯂꯣꯠꯇꯨꯅ ꯂꯩꯔꯤꯕ ꯃꯍꯥꯛ ꯑꯗꯨꯅ ꯀꯔꯤ ꯙꯅꯤꯅꯣ ꯑꯣꯟꯊꯣꯛꯅ ꯅꯤꯟꯈ꯭ꯔꯦꯗ, ꯃꯍꯥꯛꯄꯨ ꯂꯥꯟꯃꯤꯁꯤꯡꯅ ꯊꯤꯔꯛꯄ ꯑꯣꯏꯕ ꯇꯥꯔꯦ ꯈꯟꯗꯨꯅ ꯃꯍꯥꯛ ꯕꯣꯟ ꯑꯗꯨ ꯊꯥꯗꯣꯛꯇꯨꯅ ꯆꯠꯈ꯭ꯔꯦ꯫ ꯃꯥꯅ ꯁꯨꯝ ꯆꯠꯈꯤꯕꯗ ꯂꯩꯕꯥꯛ ꯑꯃ ꯌꯧꯔꯦ꯫ ꯃꯍꯥꯛꯅ ꯀꯣꯅꯨꯡꯗ ꯆꯪꯂꯗꯨꯅ ꯂꯩꯕꯥꯛ ꯑꯗꯨꯗ ꯄꯥꯟꯕ ꯅꯤꯡꯊꯧ ꯑꯗꯨꯗ ꯍꯥꯏꯔꯛꯈꯤ, "ꯃꯍꯥꯔꯥꯖ, ꯑꯩꯍꯥꯛ ꯀꯄꯤꯂꯥ ꯀꯧꯕ ꯗꯦꯁ ꯑꯃꯗ ꯄꯥꯟꯕ ꯅꯤꯡꯊꯧꯅꯤ꯫
ꯑꯩꯕꯨ ꯐꯠꯇ꯭ꯔꯕ ꯂꯥꯟꯃꯤꯒꯤ ꯁꯦꯅꯥꯄꯇꯤ ꯑꯗꯨꯅ ꯂꯥꯟ ꯍꯧꯔꯛꯇꯨꯅ ꯂꯩꯕꯥꯛ ꯃꯨꯟꯕꯤꯍꯧꯔꯦ꯫ ꯑꯩꯒꯤ ꯏꯃꯨꯡ ꯃꯅꯨꯡꯒꯤ ꯅꯨꯄꯤ ꯑꯉꯥꯡ ꯄꯨꯝꯅꯃꯛ ꯂꯣꯏꯅ ꯍꯥꯠꯄꯤꯈ꯭ꯔꯦ꯫ ꯑꯗꯨꯅ ꯃꯍꯥꯔꯥꯖꯀꯤꯗ ꯑꯩꯍꯥꯛ ꯃꯇꯝ ꯈꯔꯗꯪ ꯁꯩꯗꯥꯡꯖꯒꯦ ꯂꯥꯛꯆꯕꯅꯤ ꯍꯥꯏꯔꯕꯗ ꯅꯤꯡꯊꯧ ꯑꯗꯨꯅ ꯃꯥꯒꯤ ꯋꯥꯗꯨ ꯇꯥꯔꯒ ꯌꯥꯝꯅ ꯅꯨꯡꯉꯥꯏꯔꯝꯗꯦ꯫ ꯑꯗꯨꯅ ꯃꯥꯕꯨ ꯌꯥꯝꯅ ꯂꯨꯅ ꯇꯧꯕꯤꯔꯗꯨꯅ ꯊꯝꯕꯤꯔꯦ꯫ ꯅꯤꯡꯊꯧ ꯑꯗꯨꯅ ꯈꯜꯂꯤ ꯀꯄꯤꯂꯥ ꯗꯦꯁꯀꯤ ꯅꯤꯡꯊꯧ ꯑꯣꯏꯔꯕꯗꯤ ꯃꯥꯒꯤ ꯃꯇꯦꯡ ꯄꯥꯡꯂꯒꯦ ꯈꯜꯂꯗꯨꯅ ꯃꯍꯥꯔꯥꯖ ꯑꯩꯍꯥꯛ ꯃꯍꯥꯔꯥꯖꯒꯤ ꯑꯋꯥꯕꯁꯤ ꯌꯦꯡꯕ ꯉꯝꯗ꯭ꯔꯦ꯫ ꯑꯗꯨꯅ ꯃꯍꯥꯔꯥꯖꯅ ꯑꯩꯒꯤ ꯂꯩꯔꯤꯕ ꯂꯥꯟꯃꯤ ꯇꯦꯡꯒꯣꯜ ꯑꯁꯤ ꯄꯨꯕꯤꯔꯒ ꯁꯦꯅꯥꯄꯇꯤ ꯑꯗꯨꯕꯨ ꯐꯥꯕꯤꯔꯨ꯫ ꯑꯩꯅ ꯃꯇꯦꯡ ꯄꯥꯡꯒꯗꯕ ꯍꯥꯏꯕꯕꯨ ꯑꯩꯒꯤ ꯂꯩꯔꯤꯕ ꯈꯣꯡꯃꯤ ꯂꯥꯟꯃꯤ ꯁꯒꯣꯜ ꯁꯃꯨ ꯄꯨꯝꯅꯃꯛ ꯄꯨꯅꯤꯡꯕ ꯃꯁꯤꯡ ꯄꯨꯕꯤꯗꯨꯅ ꯆꯠꯄꯤꯕꯗ ꯑꯩꯅ ꯑꯌꯥꯕ ꯄꯤꯖꯔꯦ ꯍꯥꯏꯔꯛꯈꯤ꯫ ꯋꯥꯗꯨ ꯇꯥꯔꯒ ꯃꯟꯇ꯭ꯔꯤ ꯑꯗꯨꯅ ꯑꯗꯨ ꯑꯣꯏꯔꯕꯗꯤ ꯃꯍꯥꯔꯥꯖ ꯑꯩꯅ ꯀꯔꯤꯒꯨꯝꯕ ꯉꯝꯗꯨꯅ ꯁꯦꯅꯥꯄꯇꯤ ꯑꯗꯨꯕꯨ ꯐꯥꯕ ꯉꯝꯖꯔꯕꯗꯤ ꯑꯩꯒꯤ ꯀꯣꯅꯨꯡ ꯑꯃꯗꯤ ꯂꯩꯕꯥꯛ ꯄꯨꯝꯅꯃꯛ ꯃꯍꯥꯔꯥꯖꯀꯤ ꯅꯈꯥ ꯄꯣꯟꯖꯗꯨꯅ ꯃꯍꯥꯔꯥꯖꯀꯤ ꯅꯐꯝꯗ ꯆꯍꯤꯒꯤ ꯂꯣꯏꯄꯣꯠ ꯀꯥꯖꯒꯅꯤ ꯍꯥꯏꯔꯛꯈꯤ꯫ ꯃꯗꯨꯗ ꯅꯤꯡꯊꯧ ꯑꯗꯨꯅ ꯍꯔꯥꯎꯔꯗꯨꯅ ꯃꯥꯒꯤ ꯑꯀꯟꯕ ꯁꯦꯅꯥꯄꯇꯤꯁꯤꯡ ꯄꯨꯝꯅꯃꯛ ꯂꯥꯟ ꯆꯠꯅꯕ ꯍꯥꯏꯔꯛꯂꯦ꯫ ꯑꯗꯨꯒ ꯂꯥꯟꯃꯤꯁꯤꯡꯒꯤ ꯆꯥꯅꯕꯒꯤꯗꯃꯛꯇ ꯗꯣꯂꯥꯏ ꯈꯔꯗ ꯆꯦꯡ ꯍꯋꯥꯏ ꯊꯨꯝ ꯊꯥꯎꯅꯆꯤꯡꯕ ꯄꯨꯝꯅꯃꯛ ꯍꯥꯞꯂꯗꯨꯅ ꯅꯤꯡꯊꯧ ꯁꯥꯕ ꯃꯟꯇ꯭ꯔꯤ ꯑꯗꯨꯅ ꯂꯥꯟ ꯂꯥꯛꯂꯦ꯫ ꯃꯁꯤꯗ ꯀ꯭ꯋꯥꯛ ꯃꯇꯩ ꯃꯅꯥꯎ ꯑꯗꯨꯅ ꯎꯔꯗꯨꯅ ꯀꯄꯤꯂꯥ ꯗꯦꯁꯇ ꯄꯥꯏꯔꯛꯇꯨꯅ ꯅꯤꯡꯊꯧ ꯁꯥꯔꯕꯟꯒꯤ ꯃꯐꯝꯗ ꯃꯟꯇ꯭ꯔꯤ ꯑꯗꯨꯅ ꯈꯣꯡꯃꯤ ꯂꯥꯟꯃꯤ ꯄꯨꯔꯒ ꯂꯥꯟ ꯂꯥꯛꯍꯧꯔꯦ ꯇꯝꯈ꯭ꯔꯦ꯫ ꯍꯟꯗꯛꯇꯤ ꯅꯤꯡꯊꯧ ꯌꯥꯝꯅ ꯁꯥꯎꯈ꯭ꯔꯦ꯫ ꯃꯍꯥꯛꯅ ꯂꯥꯟꯃꯤꯒꯤ ꯁꯦꯅꯥꯄꯇꯤ ꯌꯦꯡꯂꯗꯨꯅ ꯍꯥꯏꯔꯛꯈꯤ ꯃꯍꯥꯛꯄꯨ ꯅꯝꯗꯨꯅ ꯐꯥꯔꯒ ꯗꯟꯗꯤ ꯇꯧꯁꯤ꯫ ꯈꯨꯗꯛꯇ ꯃꯈꯣꯏꯅ ꯅꯛꯁꯤꯜꯂꯛꯇ꯭ꯔꯤꯉꯩꯗ ꯀꯣꯅꯨꯡ ꯁꯪꯅꯕ ꯂꯥꯟꯃꯤ ꯈꯔꯗꯪ ꯊꯅꯝꯂꯒ ꯈꯣꯡꯃꯤ ꯂꯥꯟꯃꯤ ꯁꯒꯣꯜ ꯁꯃꯨ ꯄꯨꯝꯅꯃꯛ ꯄꯨꯗꯨꯅ ꯃꯍꯥꯛꯄꯨ ꯐꯥꯗꯕ ꯌꯥꯗꯦ ꯍꯥꯏꯗꯨꯅ ꯃꯈꯣꯏ ꯄꯨꯝꯅꯃꯛ ꯂꯥꯟꯒꯤ ꯖꯇ꯭ꯔꯥ ꯇꯧꯔꯛꯂꯤ꯫ ꯑꯁꯨꯝꯅ ꯂꯥꯟꯃꯤ ꯇꯦꯡꯒꯣꯜ ꯑꯅꯤꯃꯛ ꯂꯝꯈꯥꯡꯗ ꯊꯦꯡꯅꯈ꯭ꯔꯦ꯫ ꯃꯗꯨꯗ ꯃꯟꯇ꯭ꯔꯤ ꯑꯗꯨ ꯌꯥꯝꯅ ꯉꯛꯈ꯭ꯔꯦ꯫ ꯃꯍꯥꯛꯅ ꯈꯜꯂꯤ ꯑꯩꯅ ꯂꯥꯟ ꯂꯥꯛꯂꯦ ꯍꯥꯏꯕꯁꯤ ꯃꯇꯧ ꯀꯔꯝꯅ ꯁꯦꯅꯥꯄꯇꯤ ꯑꯗꯨꯅ ꯈꯪꯗꯨꯅ ꯂꯝꯈꯥꯡꯗ ꯃꯥꯅ ꯉꯥꯏꯔꯝꯂꯤꯕꯅꯣ? ꯐꯔꯦ ꯃꯥꯅ ꯉꯝꯂꯦ ꯑꯩꯕꯨ ꯍꯥꯠꯈ꯭ꯔꯁꯅꯨ ꯑꯩꯅ ꯉꯝꯂꯦ ꯅꯤꯡꯊꯧꯒꯤ ꯁꯦꯅꯥꯄꯇꯤ ꯅꯪꯗꯗꯤ ꯍꯥꯠꯂꯒꯦ ꯈꯟꯗꯨꯅ ꯃꯟꯇ꯭ꯔꯤ ꯅꯤꯡꯊꯧ ꯁꯥꯔꯤꯕ ꯑꯗꯨꯅ ꯂꯥꯟꯃꯤꯁꯤꯡꯗ ꯂꯥꯎꯔꯛꯈꯤ ꯂꯥꯟꯃꯤ ꯄꯨꯝꯅꯃꯛ ꯂꯝꯈꯥꯡꯗ ꯉꯥꯏꯗꯨꯅ ꯂꯩꯔꯤꯕ ꯂꯥꯟꯃꯤ ꯇꯦꯡꯒꯣꯜ ꯑꯁꯤ ꯐꯠꯇ꯭ꯔꯕ ꯑꯩꯕꯨ ꯇꯥꯟꯊꯣꯔꯛꯄ ꯁꯦꯅꯥꯄꯇꯤ ꯑꯗꯨꯒꯤ ꯇꯦꯡꯒꯣꯜꯅꯤ꯫ ꯑꯗꯨꯅ ꯃꯈꯣꯏ ꯄꯨꯝꯅꯃꯛ ꯍꯥꯠꯅꯕ ꯂꯥꯟꯃꯤ ꯇꯦꯡꯒꯣꯜ ꯄꯨꯝꯅꯃꯛ ꯆꯪꯁꯤꯟꯕꯤꯔꯣ꯫ ꯇꯦꯡꯒꯣꯜ ꯑꯅꯤꯃꯛꯀꯤ ꯂꯥꯟꯃꯤꯁꯤꯡ ꯍꯣꯠꯆꯤꯟꯅꯗꯨꯅ ꯃꯄꯥ ꯃꯄꯥ ꯌꯥꯅꯕ ꯍꯧꯔꯛꯂꯤ꯫ ꯃꯗꯨꯗ ꯅꯤꯡꯊꯧ ꯁꯥꯔꯕꯟꯅ ꯆꯥꯎꯔꯕ ꯁꯥꯃꯨ ꯑꯃ ꯇꯣꯡꯂꯗꯨꯅ ꯅꯤꯡꯊꯧ ꯁꯥꯔꯤꯕ ꯃꯥꯒꯤ ꯃꯟꯇ꯭ꯔꯤ ꯑꯣꯏꯔꯝꯕ ꯑꯗꯨ ꯍꯦꯛ ꯎꯕꯗ ꯅꯤꯡꯊꯧ ꯁꯥꯔꯕꯟꯅ ꯂꯥꯎꯔꯛꯈꯤ ꯍꯥꯏ ꯐꯠꯇ꯭ꯔꯕ ꯃꯟꯇ꯭ꯔꯤ ꯅꯍꯥꯛ ꯑꯩꯒꯤ ꯅꯤꯡꯊꯧꯒꯤ ꯀꯣꯅꯨꯡ ꯄꯥꯝꯕꯗꯒꯤ ꯑꯩꯅ ꯅꯉꯣꯟꯗ ꯁꯤꯟꯅꯔꯝꯕ ꯀꯣꯅꯨꯡꯕꯨ ꯅꯍꯥꯛꯀꯤꯅꯤ ꯈꯟꯗꯨꯅ ꯂꯥꯟ ꯍꯧꯔꯛꯄꯗꯒꯤ ꯅꯍꯥꯛꯅ ꯊꯋꯥꯏ ꯁꯤꯕ ꯀꯤꯔꯗꯨꯅ ꯆꯦꯟꯈ꯭ꯔꯒ ꯍꯧꯖꯤꯛꯅ ꯅꯍꯥꯛꯅ ꯀꯗꯥꯏꯗꯒꯤ ꯂꯥꯟꯃꯤ ꯄꯨꯗꯨꯅ ꯑꯃꯨꯛ ꯂꯥꯟ ꯂꯥꯛꯂꯤꯕꯅꯣ? ꯅꯍꯥꯟꯃꯨꯛꯇꯤ ꯅꯤꯡꯊꯧ ꯏꯁꯥ ꯂꯩꯇꯕꯗꯒꯤ ꯅꯍꯥꯛ ꯅꯥꯟꯊꯣꯛꯈꯤꯕꯅꯤ꯫ ꯍꯟꯗꯛꯇꯤ ꯅꯍꯥꯛꯀꯤ ꯑꯔꯣꯏꯕ ꯃꯇꯝ ꯌꯧꯔꯛꯇꯨꯅ ꯑꯃꯨꯛ ꯍꯟꯅ ꯀꯅꯥꯒꯤ ꯃꯐꯝꯗ ꯆꯪꯖꯗꯨꯅ ꯂꯥꯟ ꯂꯥꯛꯂꯤꯕꯅꯣ? ꯅꯪꯒꯤ ꯃꯇꯦꯡ ꯄꯥꯡꯂꯤꯕ ꯅꯤꯡꯊꯧ ꯑꯗꯨꯅ ꯅꯍꯥꯛꯅ ꯃꯤꯅꯝꯗꯨꯅ ꯉꯥꯡꯕ ꯋꯥꯐꯝꯗꯨꯗ ꯊꯥꯖꯔꯗꯨꯅ ꯅꯪꯒꯤ ꯃꯇꯦꯡ ꯄꯥꯡꯂꯤꯕꯅꯤ꯫ ꯅꯪꯒꯤ ꯗꯣꯁꯇꯒꯤ ꯅꯤꯡꯊꯧ ꯑꯗꯨꯒꯁꯨ ꯑꯩꯒ ꯌꯦꯛꯅꯕ ꯇꯥꯔꯦꯗꯣ꯫ ꯐꯔꯦ ꯅꯪꯅ ꯉꯝꯂꯒꯅ ꯑꯩꯕꯨ ꯍꯥꯠꯇꯨꯅ ꯅꯤꯡꯊꯧ ꯑꯣꯏꯌꯨ ꯑꯩꯅ ꯉꯝꯂꯒꯅ ꯅꯪꯕꯨ ꯍꯤꯡꯅ ꯐꯥꯗꯨꯅ ꯅꯧꯟ ꯈꯣꯛꯇꯨꯅ ꯅꯨꯡꯁꯥꯗ ꯌꯥꯏꯒꯗꯧꯔꯤꯕꯅꯤ ꯂꯥꯎꯔꯛꯈꯤ꯫ ꯅꯤꯡꯊꯧ ꯁꯥꯔꯕꯟꯒꯤ ꯋꯥꯗꯨ ꯇꯥꯔꯒ ꯃꯥꯅ ꯄꯨꯔꯛꯂꯤꯕ ꯂꯥꯟꯃꯤ ꯇꯦꯡꯒꯣꯜ ꯑꯗꯨꯒꯤ ꯁꯦꯅꯥꯄꯇꯤ ꯑꯗꯨꯅ ꯈꯨꯠꯂꯥꯏ ꯊꯝꯂꯒ ꯅꯤꯡꯊꯧꯒꯤ ꯅꯥꯛꯇ ꯆꯪꯂꯛꯇꯨꯅ ꯈꯨꯔꯨꯝꯖꯔꯒ ꯍꯥꯏꯔꯛꯈꯤ ꯏꯅꯤꯡꯊꯧ ꯏꯕꯨꯡꯉꯣꯅ ꯍꯥꯏꯕꯤꯈ꯭ꯔꯤꯕ ꯋꯥꯐꯝ ꯑꯗꯨꯕꯨ ꯅꯅꯥꯏ ꯕꯤꯁꯔꯥꯕꯥ ꯂꯩꯕꯥꯛꯀꯤ ꯁꯦꯅꯥꯄꯇꯤ ꯑꯩꯅ ꯑꯁꯦꯡꯕ ꯈꯪꯖꯅꯤꯡꯗꯨꯅ ꯈꯨꯠꯂꯥꯏ ꯊꯥꯗꯣꯛꯆꯔꯒ ꯏꯅꯤꯡꯊꯧꯒꯤ ꯑꯁꯦꯡꯕ ꯑꯃꯇꯪ ꯈꯪꯖꯅꯤꯡꯗꯨꯅ ꯆꯪꯖꯔꯛꯂꯤꯕꯅꯤ ꯍꯥꯏꯔꯛꯈꯤ꯫ ꯃꯗꯨꯗ ꯅꯤꯡꯊꯧ ꯁꯥꯔꯕꯟꯅ ꯁꯦꯅꯥꯄꯇꯤ ꯑꯗꯨꯕꯨ ꯌꯦꯡꯂꯒ ꯍꯥꯏꯔꯛꯈꯤ ꯏꯕꯨꯡꯉꯣ ꯁꯦꯅꯥꯄꯇꯤ ꯑꯩꯍꯥꯛ ꯑꯁꯤ ꯀꯄꯤꯂꯥ ꯗꯦꯁꯀꯤ ꯅꯤꯡꯊꯧ ꯍꯥꯏꯕ ꯑꯗꯨꯅꯤ ꯑꯗꯨꯒ ꯅꯈꯣꯏꯒ ꯂꯥꯛꯃꯤꯟꯅꯔꯤꯕ ꯅꯤꯡꯊꯧ ꯁꯥꯔꯤꯕ ꯑꯗꯨꯅ ꯑꯩꯒꯤ ꯃꯟꯇ꯭ꯔꯤ ꯑꯣꯏꯔꯝꯕ ꯁꯅꯤꯔꯥꯝ ꯀꯧꯕ ꯅꯤꯄꯥ ꯑꯗꯨꯅꯤ꯫ ꯑꯩꯅ ꯆꯍꯤ ꯈꯔꯗꯪ ꯕꯣꯟꯗ ꯂꯥꯏ ꯅꯤꯡꯕ ꯆꯠꯈ꯭ꯔꯤꯉꯩꯗ ꯃꯍꯥꯛꯄꯨ ꯂꯩꯕꯥꯛ ꯐꯖꯅ ꯉꯥꯛꯂꯝꯃꯨ ꯍꯥꯏꯅ ꯁꯤꯟꯅꯔꯝꯂꯒ ꯃꯍꯥꯛꯅ ꯃꯍꯥꯛ ꯅꯤꯡꯊꯧ ꯑꯣꯏꯔꯦ ꯍꯥꯏꯅ ꯂꯥꯎꯊꯣꯛꯄꯗꯒꯤ ꯑꯩꯒꯤ ꯂꯥꯟꯃꯤꯁꯤꯡꯒ ꯃꯥꯒ ꯂꯥꯟ ꯇꯧꯅꯕꯗ ꯃꯍꯥꯛ ꯅꯥꯟꯊꯣꯛꯇꯨꯅ ꯆꯦꯟꯈꯤꯕꯗꯒꯤ ꯉꯁꯤ ꯐꯥꯎꯕ ꯃꯍꯥꯛꯄꯨ ꯊꯤꯕ ꯈꯪꯗꯅ ꯂꯩꯔꯤꯕꯅꯤ꯫ ꯃꯍꯥꯛꯅ ꯂꯧꯅꯝꯗꯨꯅ ꯂꯩꯕꯥꯛ ꯑꯗꯨꯒꯤ ꯅꯤꯡꯊꯧꯗ ꯑꯔꯥꯟꯕ ꯄꯥꯎ ꯇꯝꯁꯤꯟꯗꯨꯅ ꯅꯤꯡꯊꯧ ꯑꯗꯨꯅ ꯑꯆꯨꯝꯕ ꯑꯣꯏꯔꯕꯣꯏ ꯈꯟꯗꯨꯅ ꯃꯥꯒꯤ ꯃꯇꯦꯡ ꯄꯥꯡꯒꯅꯤ ꯍꯥꯏꯗꯨꯅ ꯅꯈꯣꯏ ꯃꯌꯥꯝ ꯊꯥꯔꯛꯂꯤꯕꯁꯤ
ꯑꯃꯔꯣꯝꯗ ꯈꯜꯂꯨꯔꯕꯗꯤ ꯅꯤꯡꯊꯧ ꯑꯗꯨ ꯄꯨꯛꯆꯦꯜ ꯆꯥꯎꯕ ꯅꯤꯡꯊꯧꯅꯤ ꯍꯥꯏꯅ ꯑꯩꯅ ꯊꯥꯒꯠꯂꯤ꯫ ꯑꯃꯔꯣꯝꯗꯅ ꯅꯤꯡꯊꯧ ꯑꯗꯨꯅ ꯋꯥꯈꯜ ꯈꯔꯗꯪ ꯈꯟꯊꯕꯤꯔꯝꯗꯨꯅ ꯃꯅꯥꯏ ꯈꯔꯗꯪ ꯍꯥꯟꯅ ꯊꯥꯕꯤꯔꯛꯇꯨꯅ ꯑꯆꯨꯝ ꯑꯔꯥꯟꯒꯤ ꯋꯥꯐꯝ ꯈꯪꯕꯤꯔꯒ ꯃꯥꯒꯤ ꯃꯇꯦꯡ ꯄꯥꯡꯕꯤꯕ ꯑꯣꯏꯔꯕꯗꯤ ꯐꯔꯝꯒꯗꯕꯅꯤ꯫ ꯅꯠꯇ꯭ꯔꯕꯅꯤꯅ ꯍꯧꯖꯤꯛꯇꯤ ꯃꯥꯅ ꯍꯥꯏꯕ ꯋꯥꯐꯝ ꯑꯗꯨꯅ ꯑꯆꯨꯝꯕꯅꯤ ꯈꯟꯕꯤꯗꯨꯅ ꯃꯇꯦꯡ ꯄꯥꯡꯅꯕ ꯁꯦꯅꯥꯄꯇꯤꯅ ꯂꯨꯆꯤꯡꯗꯨꯅ ꯑꯩꯒꯤ ꯂꯩꯕꯥꯛꯇ ꯂꯥꯟ ꯇꯧꯒꯅꯤ ꯍꯥꯏꯗꯨꯅ ꯂꯥꯛꯂꯦ꯫ ꯑꯩꯈꯣꯏꯁꯨ ꯃꯥꯕꯨ ꯂꯩꯔꯝꯕ ꯃꯐꯝꯗ ꯐꯥꯒꯅꯤ ꯍꯥꯏꯅ ꯈꯣꯡꯃꯤ ꯂꯥꯟꯃꯤ ꯄꯨꯗꯨꯅ ꯂꯥꯛꯂꯤꯕꯁꯤꯅꯤ꯫ ꯁꯦꯅꯥꯄꯇꯤꯅ ꯁꯥꯔꯕꯟꯒꯤ ꯋꯥꯗꯨ ꯇꯥꯔꯒ "ꯏꯅꯤꯡꯊꯧ ꯏꯕꯨꯡꯉꯣ, ꯂꯥꯟꯁꯤ ꯉꯥꯏꯍꯥꯛꯇ ꯂꯦꯞꯈꯤꯁꯤ꯫ ꯅꯅꯥꯏꯍꯥꯛ ꯂꯥꯟꯃꯤ ꯈꯔꯒ ꯑꯩꯈꯣꯏꯒꯤ ꯃꯍꯥꯔꯥꯖꯗ ꯄꯥꯎ ꯇꯝꯖꯔꯨꯈꯤꯒꯦ" ꯍꯥꯏꯔꯛꯈꯤ꯫ ꯑꯁꯤꯡꯕ ꯁꯦꯅꯥꯄꯇꯤꯒꯤ ꯋꯥꯗꯨ ꯇꯥꯔꯒ ꯅꯤꯡꯊꯧꯅ "ꯐꯔꯦ, ꯁꯦꯅꯥꯄꯇꯤꯅ ꯍꯥꯏꯕ ꯑꯗꯨꯃꯛ ꯇꯧꯔꯁꯤ" ꯍꯥꯏꯅꯗꯨꯅ ꯂꯥꯟꯃꯤ ꯇꯦꯡꯒꯣꯜ ꯑꯅꯤꯗꯨ ꯍꯟꯗꯣꯛꯅꯔꯒ ꯂꯩꯅꯈꯤ꯫ ꯁꯦꯅꯥꯄꯇꯤ ꯑꯗꯨꯅ ꯁꯒꯣꯜ ꯇꯣꯡꯕ ꯂꯥꯟꯃꯤ ꯈꯔ ꯊꯥꯔꯗꯨꯅ ꯃꯈꯣꯏꯒꯤ ꯅꯤꯡꯊꯧꯒꯤ ꯃꯐꯝꯗ ꯋꯥꯔꯤ ꯄꯨꯝꯅꯃꯛ ꯇꯝꯂꯕꯗ ꯅꯤꯡꯊꯧ ꯁꯥꯎꯔꯗꯨꯅ ꯁꯒꯣꯜ ꯇꯣꯡꯂꯗꯨꯅ ꯅꯤꯡꯊꯧꯅꯤ ꯍꯥꯏꯖꯤꯜꯂꯝꯕ ꯃꯍꯥꯛꯄꯨ ꯍꯥꯠꯅꯕ ꯂꯥꯛꯂꯦ꯫ ꯃꯗꯨꯗ ꯃꯟꯇ꯭ꯔꯤ ꯁꯅꯤꯔꯥꯝ ꯀꯧꯕ ꯑꯁꯤꯅ ꯂꯥꯟ ꯇꯧꯗꯅ ꯁꯦꯅꯥꯄꯇꯤꯅ ꯁꯥꯔꯕꯟ ꯅꯤꯡꯊꯧꯒꯤ ꯅꯥꯛꯇ ꯆꯪꯁꯤꯟꯗꯨꯅ ꯋꯥꯔꯤ ꯁꯥꯈꯤꯕꯗꯨꯗ ꯆꯤꯡꯅꯔꯗꯨꯅ ꯃꯍꯥꯛ ꯂꯥꯟꯐꯝ ꯑꯗꯨ ꯊꯥꯗꯣꯛꯇꯨꯅ ꯁꯒꯣꯜ ꯇꯣꯡꯗꯨꯅ ꯂꯣꯟꯅ ꯆꯦꯟꯈ꯭ꯔꯦ꯫ ꯃꯍꯥꯛ ꯍꯧꯖꯤꯛꯇꯤ ꯅꯥꯟꯊꯣꯛꯇꯨꯅ ꯆꯦꯟꯈꯤꯕꯅ ꯀꯅꯥ ꯑꯃꯠꯇ ꯊꯦꯡꯅꯈꯤꯗ꯭ꯔꯦ꯫ ꯃꯗꯨꯕꯨ ꯀ꯭ꯋꯥꯛ ꯑꯗꯨꯅ ꯈꯪꯂꯗꯨꯅ ꯅꯤꯡꯊꯧ ꯁꯥꯔꯕꯟꯒꯤ ꯅꯥꯛꯇ ꯄꯥꯏꯁꯤꯜꯂꯛꯇꯨꯅ ꯍꯥꯏꯔꯛꯈꯤ, "ꯅꯤꯡꯊꯧ, ꯅꯪꯅ ꯐꯥꯅꯤꯡꯂꯤꯕ ꯃꯟꯇ꯭ꯔꯤ ꯑꯗꯨꯗꯤ ꯂꯥꯟꯐꯝ ꯑꯁꯤ ꯊꯥꯗꯣꯛꯇꯨꯅ ꯆꯦꯟꯈ꯭ꯔꯦ꯫ ꯑꯗꯨꯅ ꯀꯤꯗꯨꯅ ꯆꯦꯟꯈ꯭ꯔꯕ ꯃꯍꯥꯛꯄꯨ ꯑꯃꯨꯛ ꯍꯟꯅ ꯇꯥꯟꯅꯔꯨꯔꯒꯅꯨ꯫ ꯃꯍꯥꯛꯇꯤ ꯃꯥꯅ ꯇꯧꯖꯕ ꯃꯍꯩꯅ ꯕꯣꯟꯗ ꯁꯣꯏꯗꯅ ꯀꯩꯅ ꯆꯥꯗꯨꯅ ꯁꯤꯒꯗꯧꯔꯤꯕꯅꯤ꯫ ꯑꯗꯨꯅ ꯃꯍꯥꯛꯄꯨ ꯑꯃꯨꯛ ꯍꯟꯅ ꯊꯤꯒꯦ ꯈꯜꯂꯨꯔꯒꯅꯨ" ꯍꯥꯏꯔꯛꯈꯤ꯫ ꯀ꯭ꯋꯥꯛꯀꯤ ꯋꯥꯗꯨ ꯇꯥꯔꯒ ꯅꯤꯡꯊꯧꯅ "ꯒꯨꯔꯨꯗꯦꯕ, ꯅꯅꯥꯏꯍꯥꯛ ꯒꯨꯔꯨꯒꯤ ꯌꯥꯊꯪ ꯏꯟꯖꯗꯨꯅ ꯃꯍꯥꯛꯄꯨ ꯑꯃꯨꯛ ꯍꯟꯅ ꯊꯤꯖꯔꯔꯣꯏ" ꯍꯥꯏꯔꯛꯈꯤ꯫ ꯃꯇꯝ ꯑꯗꯨꯗ ꯕꯤꯁ꯭ꯔꯥꯕꯥ ꯂꯩꯕꯥꯛꯀꯤ ꯅꯤꯡꯊꯧ ꯚꯗ꯭ꯔꯁꯤꯡꯍꯅ ꯊꯨꯡꯂꯔꯕꯗ ꯃꯍꯥꯛꯅ ꯂꯥꯟꯃꯤꯁꯤꯡ ꯌꯦꯡꯂꯗꯨꯅ ꯂꯥꯎꯔꯛꯈꯤ, "ꯂꯥꯟꯃꯤꯁꯥ, ꯅꯈꯣꯏꯅ ꯅꯤꯡꯊꯧ ꯁꯥꯔꯝꯕ ꯃꯍꯥꯛꯄꯨ ꯈꯨꯗꯛ ꯑꯁꯤꯗ ꯐꯥꯗꯨꯅ ꯄꯨꯁꯤꯜꯂꯛꯎ꯫ ꯃꯔꯥꯟꯒꯤ ꯗꯟꯗꯤ ꯇꯧꯐꯝ ꯊꯣꯛꯄ ꯇꯧꯔꯁꯤ" ꯂꯥꯎꯔꯛꯈꯤ꯫ ꯅꯤꯡꯊꯧꯒꯤ ꯋꯥꯗꯨ ꯇꯥꯔꯒ ꯂꯥꯟꯃꯤꯁꯤꯡꯅ ꯃꯍꯥꯛꯄꯨ ꯊꯤꯔꯛꯄꯗ ꯃꯍꯥꯛ ꯂꯩꯔꯝꯗ꯭ꯔꯦ꯫ ꯂꯥꯟꯃꯤꯁꯤꯡꯅ ꯅꯤꯡꯊꯧꯒꯤ ꯃꯐꯝꯗ ꯃꯍꯥꯛ ꯃꯥꯡꯈ꯭ꯔꯦ ꯂꯩꯔꯝꯗ꯭ꯔꯦ ꯇꯝꯂꯕꯗ ꯅꯤꯡꯊꯧ ꯑꯗꯨ ꯌꯥꯝꯅ ꯁꯥꯎꯈ꯭ꯔꯦ꯫ ꯅꯤꯡꯊꯧ ꯚꯗ꯭ꯔꯅ ꯅꯤꯡꯊꯧ ꯁꯥꯔꯕꯟꯒꯤ ꯃꯐꯝꯗ ꯆꯪꯂꯛꯇꯨꯅ ꯋꯥꯔꯤ ꯄꯨꯝꯅꯃꯛ ꯇꯧꯅꯔꯦ꯫ ꯃꯍꯥꯛꯅ ꯍꯥꯏꯔꯛꯈꯤ, ꯃꯍꯥꯛꯅ ꯃꯌꯥ ꯇꯧꯔꯗꯨꯅ ꯃꯍꯥꯛꯀꯤ ꯅꯤꯡꯊꯧꯒꯤ ꯈꯨꯕꯝꯕꯨ ꯁꯦꯅꯥꯄꯇꯤꯅ ꯃꯨꯟꯕꯤꯍꯧꯔꯦ꯫ ꯃꯥꯒꯤ ꯃꯇꯦꯡ ꯄꯥꯡꯕꯤꯗꯨꯅ ꯅꯤꯡꯊꯧ ꯈꯨꯕꯝ ꯍꯟꯖꯤꯜꯍꯟꯕꯤꯌꯨ ꯍꯥꯏꯅ ꯑꯩꯒꯤ ꯏꯇꯦꯡ ꯅꯤꯔꯕ ꯑꯗꯨꯗ ꯑꯩꯅ ꯈꯜꯂꯤ, ꯃꯁꯤꯗꯤ ꯅꯤꯡꯊꯧ ꯑꯃꯅ ꯅꯤꯡꯊꯧ ꯑꯃꯒꯤ ꯃꯇꯦꯡ ꯅꯤꯕ ꯍꯥꯏꯕꯁꯤꯗꯤ ꯑꯩꯈꯣꯏ ꯄꯨꯝꯅꯃꯛꯀꯤ ꯆꯠꯅꯕꯤꯅꯤ ꯈꯟꯖꯗꯨꯅ ꯂꯥꯟꯅ ꯅꯤꯡꯊꯧꯒꯤ ꯅꯐꯝꯗ ꯂꯥꯟ ꯇꯧꯅꯕ ꯂꯥꯟꯃꯤ ꯊꯥꯔꯨꯕ ꯑꯩꯒꯤꯁꯨ ꯏꯔꯥꯟ ꯑꯣꯏꯔꯦ꯫ ꯑꯗꯨꯅ ꯑꯩꯅ ꯍꯥꯏꯔꯤꯕꯁꯤ ꯅꯤꯡꯊꯧꯅ ꯃꯤꯅꯝꯕꯅꯤ ꯈꯟꯕꯤꯗꯅꯕ ꯑꯩꯒꯤ ꯏꯆꯥꯅꯨꯄꯤ ꯅꯤꯔꯨꯄꯇꯤ ꯀꯧꯕꯤ ꯔꯥꯖ ꯀꯩꯅꯥ ꯑꯁꯤꯕꯨ ꯏꯅꯤꯡꯊꯧꯒꯤ ꯅꯅꯥꯏ ꯑꯣꯏꯕꯤꯅꯕ ꯀꯠꯆꯔꯕꯅꯤ꯫ ꯃꯍꯥꯛ ꯅꯅꯥꯏ ꯑꯣꯏꯕꯤꯗꯨꯅ ꯃꯇꯝ ꯄꯨꯝꯅꯃꯛꯀꯤ ꯑꯣꯏꯅ ꯂꯩꯕꯥꯛ ꯑꯅꯤ ꯑꯁꯤ ꯉꯥꯏꯁꯦꯟ ꯑꯣꯏꯅꯗꯨꯅ ꯅꯨꯡꯉꯥꯏꯅ ꯄꯥꯟꯃꯤꯟꯅꯔꯁꯤ ꯍꯥꯏꯔꯛꯈꯤ꯫ ꯋꯥꯗꯨ ꯇꯥꯕꯗ ꯀ꯭ꯋꯥꯛ ꯑꯗꯨꯅ ꯁꯥꯔꯕꯟ ꯅꯤꯡꯊꯧꯅ ꯌꯥꯔꯛꯂꯔꯣꯏꯗ꯭ꯔꯥ ꯈꯟꯗꯨꯅ ꯄꯥꯏꯁꯤꯜꯂꯛꯇꯨꯅ, "ꯅꯤꯡꯊꯧ, ꯅꯪꯅ ꯅꯤꯔꯨꯄꯇꯤ ꯏꯕꯦꯝꯃꯕꯨ ꯍꯔꯥꯎꯅ ꯂꯧꯁꯤꯟꯕꯤꯌꯨ꯫ ꯃꯗꯨ ꯕꯤꯙꯤ ꯂꯥꯏ ꯑꯗꯨꯅ ꯅꯪꯒꯤ ꯂꯥꯏꯕꯛꯇ ꯇꯝꯈꯤꯕꯅꯤ" ꯍꯥꯏꯔꯛꯈꯤ꯫ ꯁꯥꯔꯕꯟ ꯅꯤꯡꯊꯧꯅ "ꯒꯨꯔꯨꯗꯦꯕꯅ ꯇꯥꯛꯄꯤꯔꯕꯗꯤ ꯅꯅꯥꯏꯍꯥꯛ ꯌꯥꯖꯔꯦ" ꯍꯥꯏꯖꯗꯨꯅ ꯃꯐꯝ ꯑꯗꯨꯃꯛꯇꯗ ꯅꯤꯡꯊꯧ ꯚꯗ꯭ꯔꯁꯤꯡꯍꯅ ꯃꯆꯥ ꯏꯕꯦꯝꯃ ꯅꯤꯔꯨꯄꯇꯤꯕꯨ ꯂꯧꯍꯜꯂꯨꯗꯨꯅ ꯃꯇꯤꯛ ꯃꯒꯨꯟ ꯂꯩꯔꯕ ꯀꯄꯤꯂꯥꯗꯦꯁꯀꯤ ꯅꯤꯡꯊꯧ ꯁꯥꯔꯕꯟꯒꯤ ꯃꯐꯝꯗ ꯃꯆꯥ ꯏꯕꯦꯝꯃꯅ ꯂꯩ ꯄꯔꯦꯡ ꯍꯨꯛꯆꯈꯤ꯫ ꯁꯥꯔꯕꯟ ꯅꯤꯡꯊꯧꯅ ꯚꯗ꯭ꯔꯁꯤꯡꯍ ꯅꯤꯡꯊꯧꯕꯨ ꯌꯦꯡꯖꯔꯒ, "ꯏꯀꯨ ꯅꯤꯡꯊꯧꯅ ꯂꯥꯟꯃꯤꯁꯤꯡꯒ ꯂꯣꯏꯅꯅ ꯅꯅꯥꯏ ꯑꯩꯒꯤ ꯀꯣꯅꯨꯡꯗ ꯅꯆꯥ ꯏꯕꯦꯝꯃ ꯊꯤꯟꯕꯤꯔꯝꯗꯨꯅ ꯅꯅꯥꯏ ꯃꯆꯦ ꯏꯕꯦꯝꯃ ꯄꯣꯏꯅꯕꯇꯤ ꯀꯧꯕꯤ ꯃꯍꯥꯔꯥꯅꯤ ꯑꯗꯨꯕꯨꯁꯨ ꯃꯪꯒꯣꯜ ꯄꯤꯕꯤꯔꯝꯃꯨ" ꯍꯥꯏꯅ ꯃꯀꯨ ꯅꯤꯡꯊꯧ ꯚꯗ꯭ꯔꯁꯤꯡꯍꯒꯤ ꯃꯐꯝꯗ ꯈꯨꯔꯨꯝꯖꯈꯤ꯫ ꯀꯣꯅꯨꯡꯗ ꯃꯅꯥꯏꯁꯤꯡ ꯍꯥꯟꯅ ꯊꯥꯈꯤꯗꯨꯅ ꯃꯥꯏꯀꯩ ꯑꯅꯤꯒꯤ ꯂꯥꯟꯃꯤꯁꯤꯡꯒꯤ ꯆꯥꯕ ꯑꯣꯡꯅꯕ ꯑꯍꯥꯎ ꯑꯊꯨꯝ ꯂꯥꯡꯂꯝꯃꯨ ꯍꯥꯏꯅ ꯄꯥꯎ ꯇꯝꯍꯟꯈꯤ꯫ ꯄꯥꯎꯗꯨ ꯇꯥꯕꯗ ꯄꯣꯏꯅꯕꯇꯤ ꯀꯧꯕꯤ ꯏꯕꯦꯝꯃꯅ ꯃꯄꯨꯔꯣꯏꯕꯅ ꯂꯥꯟ ꯉꯝꯗꯨꯅ ꯃꯅꯥꯎ ꯔꯥꯅꯤ ꯑꯣꯏꯅꯕ ꯑꯃꯁꯨ ꯄꯣꯔꯛꯏ ꯇꯥꯖꯕꯗ ꯀꯌꯥꯒꯤ ꯃꯇꯤꯛ ꯍꯔꯥꯎꯖꯈꯤ꯫ ꯃꯥꯅ ꯈꯜꯂꯤ, ꯑꯩꯈꯣꯏ ꯔꯥꯅꯤ ꯑꯅꯤ ꯁꯨꯔꯕꯗꯤ ꯔꯥꯖꯀꯨꯃꯥꯔ ꯃꯌꯥꯝ ꯂꯩꯗꯨꯅ ꯏꯅꯤꯡꯊꯧꯒꯤ ꯄꯥꯡꯒꯜ ꯑꯣꯏꯔꯒꯅꯤ ꯅꯤꯡꯖꯩ꯫ ꯑꯁꯨꯝꯅ ꯇꯦꯡꯒꯣꯜ ꯄꯨꯝꯅꯃꯛ ꯊꯨꯡꯂꯔꯗꯨꯅ ꯔꯥꯖꯀꯨꯃꯥꯔꯤꯕꯨ ꯄꯣꯏꯅꯕꯇꯤ ꯀꯧꯕꯤ ꯏꯕꯦꯝꯃꯅ ꯍꯔꯥꯎꯅ ꯑꯣꯛꯄꯤꯔꯗꯨꯅ ꯀꯣꯅꯨꯡꯗ ꯄꯨꯁꯤꯟꯗꯨꯅ
ꯃꯍꯥꯛꯅ ꯔꯥꯖꯀꯨꯃꯥꯔꯤꯒꯤ ꯃꯄꯥꯕꯨꯡ ꯕꯗ꯭ꯔꯁꯤꯡꯍꯕꯨ "ꯄꯥꯕꯨꯡ ꯃꯍꯥꯔꯥꯖ, ꯅꯅꯥꯏ ꯏꯆꯤꯟ ꯏꯅꯥꯎꯕꯨ ꯑꯐꯕ ꯃꯪꯒꯣꯜ ꯄꯤꯕꯤꯔꯝꯃꯨ" ꯍꯥꯏꯖꯔꯒ ꯈꯨꯔꯨꯝꯖꯈꯤ꯫ ꯄꯨꯏꯅꯕꯗꯤꯒꯤ ꯅꯨꯡꯁꯤꯕ ꯋꯥꯍꯩ ꯇꯥꯔꯒ ꯅꯤꯡꯊꯧ ꯕꯗ꯭ꯔꯁꯤꯡꯍꯅ ꯃꯃꯤꯠꯇꯒꯤ ꯃꯄꯤ ꯇꯥꯅ "ꯏꯆꯥꯁꯥ, ꯅꯈꯣꯏ ꯃꯇꯝ ꯄꯨꯝꯅꯃꯛꯇ ꯅꯨꯡꯉꯥꯏꯕꯗ ꯑꯣꯏꯌꯨ" ꯍꯥꯏꯅ ꯕꯣꯔ ꯄꯤꯈꯤ꯫ ꯑꯁꯨꯝꯅ ꯏꯄꯥꯈꯣꯏ ꯑꯃꯨꯛ ꯍꯜꯂꯒꯦ ꯍꯥꯏꯗꯨꯅ ꯅꯤꯡꯊꯧ ꯃꯅꯥꯏꯁꯤꯡꯒ ꯂꯣꯏꯅꯅ ꯆꯠꯈꯤ꯫ ꯑꯁꯨꯝ ꯇꯧꯅ ꯁꯔꯕꯟ ꯅꯤꯡꯊꯧ ꯔꯥꯅꯤ ꯑꯅꯤꯒ ꯂꯣꯏꯅꯅ ꯅꯨꯡꯉꯥꯏꯅ ꯄꯥꯟꯈꯤ꯫ ꯃꯇꯥꯡ ꯑꯁ꯭ꯋꯥꯏꯗ ꯋꯥꯔꯤꯁꯤ ꯂꯣꯏꯁꯤꯟꯖꯔꯦ꯫ ꯑꯅꯧꯕ ꯋꯥꯔꯤ ꯑꯃꯗ ꯃꯌꯥꯝꯒ ꯄꯨꯟꯅ ꯑꯃꯨꯛ ꯊꯦꯡꯅꯃꯤꯟꯅꯔꯁꯤ꯫